ꯀꯥꯌꯤꯝ ꯇꯧꯔꯤꯕ ꯃꯖꯂꯤꯁ ꯑꯁꯤꯒꯤ ꯍꯖꯔꯠ ꯁꯗꯔ ꯁꯥꯍꯕ, ꯍꯖꯔꯥꯠ ꯎꯂꯃꯥꯏ ꯀꯤꯔꯥꯝ, ꯑꯍꯜ ꯂꯃꯟꯁꯤꯡ, ꯅꯧꯖꯋꯥꯟ ꯁꯥꯊꯤꯁꯤꯡ, ꯄꯔꯗꯥꯒꯤ ꯃꯅꯨꯡꯗ ꯇꯨꯃꯤꯟꯅ ꯑꯜꯂꯥꯍꯁꯨ ꯃꯍꯥꯛꯀꯤ ꯔꯁꯨꯜ ꯁꯜꯂꯜꯂꯥꯍꯨ ꯑꯂꯩꯍꯤ ꯋꯁꯜꯂꯝꯒꯤ ꯁꯅꯥꯁꯟ ꯇꯥꯔꯤꯕ ꯏꯃꯥ ꯏꯕꯦꯟꯁꯤꯡ, ꯑꯜꯂꯥꯍ ꯃꯄꯨ ꯑꯆꯧꯕꯒꯤ ꯂꯥꯈ ꯂꯥꯈ ꯁꯨꯀ꯭ꯔꯅꯤ꯫ ꯑꯩꯈꯣꯏꯕꯨ ꯑꯜꯂꯥꯍ ꯃꯄꯨ ꯑꯆꯧꯕꯅ ꯃꯍꯥꯛꯀꯤ ꯈꯥꯁ ꯐꯖꯂꯨ ꯀꯔꯝꯅ, ꯃꯍꯥꯛꯀꯤ ꯃꯁꯤꯡ ꯅꯥꯏꯗꯕ ꯔꯍꯃꯨ ꯀꯔꯝꯅ ꯉꯁꯤ ꯑꯩꯈꯣꯏꯕꯨ ꯃꯨꯁꯜꯃꯥꯟꯒꯤ ꯌꯨꯝꯗ, ꯗꯤꯅꯦ ꯏꯁꯂꯥꯝꯗ, ꯏꯁꯂꯥꯝ ꯙꯔꯃꯗ ꯑꯩꯈꯣꯏꯒꯤ ꯇꯛꯗꯤꯔꯗ ꯂꯩꯕꯒꯤ ꯃꯔꯝꯅ, ꯑꯜꯂꯥꯍꯅ ꯄꯩꯗꯥ ꯇꯧꯕꯤꯕꯒꯤ ꯃꯔꯝꯅ ꯉꯁꯤ ꯑꯩꯈꯣꯏ ꯑꯃꯠꯇ ꯑꯣꯏꯅ ꯖꯍꯥ ꯀꯍꯤꯗꯩ ꯂꯥꯛꯑꯁꯨ ꯏꯁꯂꯥꯝꯅ, ꯁꯔꯤꯌꯠꯅ, ꯀꯨꯔꯥꯟꯅ ꯇꯥꯛꯏ ꯑꯦꯀꯣꯗꯥ, ꯃꯨꯍꯕꯠ, ꯚꯥꯏꯆꯥꯔꯒꯤ ꯎꯜꯐꯠ ꯃꯨꯍꯕꯠ, ꯑꯗꯨꯒꯤ ꯅꯤꯁꯥꯅꯤ ꯑꯂꯥꯃꯠ ꯑꯣꯏꯅ, ꯄꯥꯟꯗꯝ ꯑꯣꯏꯅ ꯉꯁꯤ ꯑꯩꯈꯣꯏ ꯄꯨꯝꯅꯃꯛ ꯑꯆꯧꯕ ꯑꯄꯤꯛꯄ, ꯑꯍꯟ ꯅꯍꯥ, ꯎꯂꯃꯥ ꯂꯣꯏꯅ ꯃꯥꯏ ꯃꯥꯏꯒꯤ ꯍꯩꯁꯤꯌꯠꯇ ꯐꯝꯂꯒ ꯑꯜꯂꯥꯍꯁꯨ ꯃꯍꯥꯛꯀꯤ ꯔꯁꯨꯜ ꯁꯜꯂꯜꯂꯥꯍꯨ ꯑꯂꯩꯍꯤ ꯋꯁꯜꯂꯝꯒꯤ ꯁꯅꯥ ꯁꯟ ꯇꯥꯅꯤ꯫ ꯑꯩꯈꯣꯏꯁꯤꯡꯁꯦ ꯑꯜꯂꯥꯍꯒꯤ ꯕꯟꯗꯥꯅꯤ꯫ ꯑꯜꯂꯥꯍꯒꯤ ꯕꯟꯗꯥ ꯑꯃꯅ ꯀꯔꯝꯅ ꯑꯜꯂꯥꯍꯒꯤ ꯕꯟꯗꯒꯤ ꯇꯧꯐꯝ ꯊꯣꯛꯏ? ꯑꯩꯈꯣꯏꯁꯦ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯒꯤ ꯎꯝꯃꯇꯤꯅꯤ꯫ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝ ꯎꯝꯃꯇꯤꯁꯤꯅ ꯀꯔꯝꯅ ꯑꯜꯂꯥꯍꯒꯤ ꯔꯁꯨꯜꯒꯤ ꯇꯔꯤꯀꯥ ꯃꯇꯨꯡ ꯆꯠꯐꯝ ꯊꯣꯛꯏ? ꯑꯗꯨꯒꯤ ꯃꯔꯝꯗ ꯈꯟꯅ ꯅꯩꯅꯕꯒꯤ ꯃꯖꯂꯤꯁꯅꯤ ꯆꯤꯔꯥꯛꯁꯦ꯫ ꯍꯧꯖꯤꯛ ꯑꯩꯈꯣꯏꯅ ꯌꯦꯡꯒꯗꯕꯁꯤꯅꯤ, ꯃꯦꯁꯥꯕꯥꯏꯅ ꯍꯥꯏꯔꯝꯃꯤꯕ, ꯃꯦꯁꯥꯕꯥꯏꯅ ꯇꯥꯛꯄꯤꯔꯝꯃꯤꯕ, ꯑꯩꯈꯣꯏꯗ ꯅꯁꯤꯍꯠ ꯇꯧꯕꯤꯔꯝꯃꯤꯕ, ꯕꯌꯥꯟ ꯇꯧꯕꯤꯔꯝꯃꯤꯕ, ꯍꯥꯏꯕꯤꯔꯝꯃꯤꯕ, ꯍꯥꯏꯈꯤꯕ ꯄꯣꯠ ꯄꯨꯝꯅꯃꯛꯁꯦ ꯃꯁꯥꯒꯤ ꯕꯦꯛꯇꯤꯒꯇ, ꯃꯁꯥꯒꯤ ꯑꯄꯥꯝꯕ, ꯃꯁꯥꯒꯤ ꯅꯤꯖꯥ ꯋꯥ ꯅꯠꯇꯦ ꯏꯆꯥꯁꯦ꯫ ꯀꯅꯥꯒꯨꯝꯕ ꯃꯦꯁꯥꯕ ꯑꯃꯅ ꯀꯨꯔꯥꯟ ꯍꯗꯤꯁꯀꯤ ꯃꯔꯝꯗ ꯁꯦꯝꯖꯤꯟ ꯁꯥꯖꯤꯜꯂꯒ ꯀꯨꯔꯥꯟꯗ ꯌꯥꯎꯗꯕ ꯍꯗꯤꯁ, ꯀꯨꯔꯥꯟ ꯀꯨꯔꯥꯟ ꯍꯗꯤꯁꯇ ꯗꯂꯤꯜꯅꯤ꯫ ꯃꯥꯏ ꯊꯤꯀꯥꯅ ꯃꯁꯥꯅ ꯃꯁꯥꯒꯤ ꯖꯍꯟꯅꯝ ꯁꯦꯝꯖꯧ ꯍꯥꯏ꯫ ꯑꯗꯨꯑꯣꯏꯗꯤ ꯑꯗꯨꯒꯨꯝꯕ ꯃꯁꯥ ꯀꯅꯥꯝ ꯂꯩꯔꯝꯃꯣꯏꯕ꯫ ꯃꯥꯏ ꯊꯤꯀꯥꯅ ꯃꯁꯥꯅ ꯃꯁꯥꯒꯤ ꯖꯍꯟꯅꯝ ꯁꯦꯝꯖꯕꯁꯤꯅ꯫ ꯍꯣꯏ, ꯅꯥꯟꯊꯣꯛꯇꯅ ꯈꯪꯍꯧꯗꯅ ꯁꯣꯏꯈꯤꯕꯗꯤ ꯌꯥꯏꯀꯣ꯫ ꯈꯪꯅ ꯈꯪꯅ ꯀꯅꯥꯝꯅ ꯎꯜꯇꯥ ꯍꯥꯏꯔꯣꯏꯕ꯫ ꯍꯥꯏꯔꯕꯗꯤ ꯗꯥꯏꯔꯦꯛ ꯀꯣꯝꯖꯥꯗ ꯀꯨꯝꯃꯛꯇꯕ꯫ ꯀꯅꯥꯝꯁꯨ ꯀꯣꯝꯖꯥꯗ ꯀꯨꯝꯅꯤꯡꯉꯣꯏ ꯍꯥꯏꯕ, ꯏꯆꯤꯟ ꯏꯅꯥꯎꯁꯤꯡ꯫ ꯑꯗꯨꯑꯣꯏꯗꯤ ꯃꯦꯁꯥꯕ ꯑꯩꯅ ꯍꯥꯏꯔꯤꯕ ꯋꯥꯁꯤ, ꯏꯆꯤꯟ ꯏꯅꯥꯎꯁꯤꯡ, ꯑꯜꯂꯥꯍꯁꯨ ꯃꯍꯥꯛꯀꯤ ꯔꯁꯨꯜꯒꯤ ꯁꯅꯥꯌꯊꯟ ꯈꯛꯇꯅꯤ꯫ ꯍꯥꯏꯕꯒꯤ ꯇꯔꯤꯀꯥ, ꯕꯌꯥꯟ ꯇꯧꯕꯒꯤ ꯇꯔꯤꯀꯥ, ꯅꯁꯤꯍꯠꯀꯤ ꯇꯔꯤꯀꯥ, ꯑꯩꯈꯣꯏꯗ ꯁꯝꯖꯥꯏꯕꯤꯕꯒꯤ ꯇꯔꯤꯀꯥ ꯃꯑꯣꯡ ꯃꯑꯣꯡꯒꯤ ꯑꯣꯏ꯫ ꯂꯦꯀꯤꯟ ꯍꯥꯏꯔꯤꯕ ꯈꯨꯂꯥꯁꯥꯏ ꯀꯂꯥꯝ, ꯑꯁꯜ ꯋꯥꯗꯤ, ꯏꯆꯤꯟ ꯏꯅꯥꯎꯁꯤꯡ, ꯑꯜꯂꯥꯍ ꯔꯁꯨꯜꯒꯤ ꯋꯥꯍꯩ ꯈꯛꯇꯅꯤ, ꯏꯆꯤꯟ ꯏꯅꯥꯎꯁꯤꯡ꯫ ꯑꯗꯨꯑꯣꯏꯗꯤ ꯑꯩꯈꯣꯏꯅ ꯌꯦꯡꯅ ꯍꯥꯏꯔꯤꯕ ꯋꯥꯁꯤꯡꯁꯦ ꯃꯥꯒꯤ ꯋꯥ ꯅꯠꯇꯦ, ꯑꯜꯂꯥꯍꯒꯤ ꯍꯨꯀꯨꯝꯅꯤ꯫ ꯃꯥꯒꯤ ꯋꯥ ꯅꯠꯇꯦ, ꯅꯕꯤꯒꯤ ꯍꯗꯤꯁꯅꯤ꯫ ꯑꯗꯨꯑꯣꯏꯗꯤ ꯍꯥꯏꯔꯤꯕ ꯄꯨꯝꯅꯃꯛꯁꯤ ꯑꯩꯈꯣꯏꯒꯤ ꯔꯨꯖꯃꯟꯗꯒꯤꯁꯤꯗ ꯑꯌꯨꯛ ꯍꯧꯒꯠꯂꯛꯄꯗꯩꯅ ꯇꯨꯝꯕ ꯐꯥꯎꯗ, ꯕꯥꯂꯤꯛ ꯐꯥꯕ ꯅꯨꯃꯤꯠꯇꯒꯤꯅ ꯁꯤꯕ ꯐꯥꯎꯗ, ꯄꯣꯛꯂꯛꯄꯗꯒꯤꯅ ꯁꯤꯕ ꯐꯥꯎꯗ ꯍꯥꯏꯔꯤꯕ ꯄꯣꯠ ꯄꯨꯝꯅꯃꯛꯁꯤ ꯑꯜꯂꯥꯍꯒꯤ ꯍꯨꯀꯨꯝ ꯑꯍꯀꯥꯝꯁꯤ ꯑꯩꯈꯣꯏꯒꯤ ꯑꯃꯜꯗ ꯂꯥꯛꯈ꯭ꯔꯕ, ꯑꯩꯈꯣꯏ ꯁꯤꯖꯤꯟꯅꯕ ꯉꯝꯃꯤꯕ꯭ꯔꯥ ꯉꯝꯗꯕ꯭ꯔꯥ, ꯑꯗꯨꯅꯤ ꯑꯩꯈꯣꯏꯅ ꯌꯦꯡꯗꯕ꯫ ꯀꯔꯤꯒꯨꯝꯕ ꯃꯦꯁꯥꯕ ꯑꯩꯅ ꯍꯥꯏꯔꯤꯕꯁꯤ, ꯃꯦꯁꯥꯕ ꯑꯩꯅ ꯑꯩꯈꯣꯏꯗ ꯇꯥꯛꯄꯤꯔꯤꯕꯁꯤ, ꯑꯩꯈꯣꯏꯒꯤ ꯆꯥꯕꯗ ꯑꯣꯏꯁꯅꯨ, ꯊꯛꯄꯗ ꯑꯣꯏꯁꯅꯨ, ꯇꯨꯝꯕꯗ ꯑꯣꯏꯁꯅꯨ, ꯂꯨꯍꯣꯡꯕꯗ ꯑꯣꯏꯁꯅꯨ, ꯃꯤ ꯑꯃ ꯁꯤꯕꯗ ꯑꯣꯏꯁꯅꯨ, ꯃꯤ ꯑꯃ ꯄꯣꯛꯂꯛꯄꯗ ꯑꯣꯏꯁꯅꯨ, ꯍꯔ ꯑꯥꯟꯗ, ꯍꯔ ꯂꯝꯍꯥꯗ, ꯍꯔ ꯅꯤꯡꯁꯥꯗ ꯑꯜꯂꯥꯍꯅ ꯍꯥꯏꯔꯤꯕꯒ ꯑꯩꯈꯣꯏꯅ ꯇꯧꯔꯤꯕꯒ ꯆꯞ ꯆꯞ ꯃꯥꯟꯅꯔꯦ꯫ ꯑꯗꯨꯑꯣꯏꯗꯤ ꯑꯜꯂꯥꯍꯗ ꯁꯨꯀ꯭ꯔꯤꯌꯥ ꯑꯗꯥ ꯇꯧꯅꯤ꯫ ꯌꯥ ꯑꯜꯂꯥꯍ, ꯅꯍꯥꯛꯅ ꯄꯥꯝꯕꯩ ꯃꯇꯨꯡ ꯏꯟꯅ, ꯅꯍꯥꯛꯅ ꯍꯥꯏꯕꯩ ꯃꯇꯨꯡ ꯏꯟꯅ, ꯅꯍꯥꯛꯅ ꯑꯩꯈꯣꯏꯗ ꯍꯨꯀꯨꯝ ꯇꯧꯕꯩ ꯃꯇꯨꯡ ꯏꯟꯅ ꯑꯩꯈꯣꯏ ꯂꯣꯏꯅ ꯇꯧꯕ ꯉꯝꯃꯦ꯫ ꯌꯥ ꯑꯜꯂꯥꯍ, ꯅꯍꯥꯛꯀꯤ ꯂꯥꯈ ꯂꯥꯈ ꯁꯨꯀ꯭ꯔꯤꯅꯤ꯫ ꯅꯍꯥꯛꯅ ꯄꯥꯡꯒꯜ ꯑꯃꯁꯨ ꯇꯧꯐꯤꯛ ꯄꯤꯔꯤꯕꯩ ꯃꯔꯝꯅ ꯑꯩꯈꯣꯏ ꯉꯝꯕꯅꯦꯅ ꯑꯜꯂꯥꯍꯗ ꯁꯨꯀ꯭ꯔꯤꯌꯥ ꯇꯧꯕ, ꯏꯆꯤꯟ ꯏꯅꯥꯎꯁꯤꯡ꯫ ꯃꯔꯝꯗꯤ ꯑꯩꯍꯥꯛꯅ ꯅꯍꯥꯛꯅ ꯇꯧꯒꯦ ꯍꯥꯏꯅ ꯇꯧꯕ ꯌꯥꯕ ꯅꯠꯇꯦ, ꯖꯕ ꯇꯛ ꯑꯜꯂꯥꯍꯅ ꯄꯥꯝꯗ꯭ꯔꯤ ꯐꯥꯎ, ꯏꯆꯤꯟ ꯏꯅꯥꯎꯁꯤꯡ꯫ ꯁꯤꯗ ꯋꯥ ꯑꯃ ꯂꯩ꯫ ꯑꯩꯅ ꯈꯟꯕꯒ ꯑꯜꯂꯥꯍꯅ ꯄꯥꯝꯕꯒ ꯃꯥꯟꯅꯍꯜꯂꯤ꯫ ꯑꯗꯨ ꯄꯣꯠꯇꯣ ꯑꯗꯨꯅꯤ ꯇꯛꯗꯤꯔ ꯑꯃꯁꯨꯡ ꯇꯗꯕꯤꯔ ꯍꯥꯏꯁꯦ ꯏꯁꯂꯥꯝ꯫ ꯍꯔ ꯄꯣꯠ ꯄꯨꯝꯅꯃꯛꯀꯤ ꯂꯣꯏꯅ ꯖꯨꯔꯥ ꯖꯨꯔꯥꯅꯤ, ꯑꯜꯂꯥꯍ ꯈꯛꯇꯅꯤ ꯕꯦꯖꯨꯔꯁꯦ꯫ ꯃꯈꯂꯨꯛ ꯄꯨꯝꯅꯃꯛ ꯂꯣꯏꯅ ꯖꯨꯔꯥ ꯖꯨꯔꯥꯅꯤ, ꯑꯜꯂꯥꯍ ꯈꯛꯇꯅꯤ, ꯈꯥꯂꯤꯛ ꯈꯛꯇꯅꯤ꯫ ꯃꯈꯂꯨꯛ ꯂꯣꯏꯅ ꯖꯨꯔꯥ ꯖꯨꯔꯥ, ꯑꯜꯂꯥꯍꯒꯤ ꯈꯨꯠꯁꯦꯝ ꯄꯨꯝꯅꯃꯛ ꯂꯣꯏꯅ ꯖꯨꯔꯥ ꯖꯨꯔꯥ, ꯑꯜꯂꯥꯍ ꯈꯥꯂꯤꯛ ꯈꯛꯇꯅꯤ ꯕꯦꯖꯨꯔ ꯑꯣꯏꯔꯤꯁꯦ ꯏꯆꯤꯟ ꯏꯅꯥꯎꯁꯦ꯫ ꯍꯔ ꯄꯣꯠ ꯑꯗꯨꯅꯤ ꯇꯛꯗꯤꯔ ꯑꯃꯁꯨꯡ ꯇꯗꯕꯤꯔ ꯍꯥꯏꯔꯤꯁꯦ꯫ ꯑꯅꯤꯁꯤ ꯄꯨꯜꯈ꯭ꯔꯕ ꯑꯗꯨ ꯃꯤꯗꯨ ꯀꯥꯃꯤꯌꯥꯕ ꯑꯣꯏꯔꯗꯕꯅꯤ꯫ ꯑꯗꯨ ꯍꯥꯏꯔꯤꯕ ꯄꯨꯝꯅꯃꯛꯁꯤ, ꯃꯦꯁꯥꯕ ꯑꯩꯅ ꯕꯌꯥꯟ ꯇꯧꯔꯤꯕ ꯄꯨꯝꯅꯃꯛꯁꯤ ꯑꯩꯈꯣꯏꯒꯤ ꯑꯃꯜꯗ ꯂꯥꯛꯈ꯭ꯔꯦ꯫ ꯖꯣꯕꯤ ꯊꯕꯛꯇ, ꯆꯥꯕꯗ, ꯊꯛꯄꯗ, ꯇꯨꯝꯕꯗ, ꯍꯤꯞꯄꯗ, ꯂꯨꯍꯣꯡꯕꯗ, ꯃꯤ ꯑꯃ ꯁꯤꯕꯗ, ꯃꯤ ꯑꯃ ꯄꯨꯔꯛꯄꯗ, ꯑꯗꯨꯑꯣꯏꯗꯤ ꯑꯜꯂꯥꯍꯒꯤ ꯅꯤꯌꯥꯃꯠꯀꯤ ꯁꯨꯀ꯭ꯔꯤꯌꯥ ꯑꯗꯥ ꯇꯧꯕ ꯃꯊꯧ ꯇꯥꯏ꯫ ꯃꯔꯝꯗꯤ ꯑꯜꯂꯥꯍꯅ ꯀꯨꯔꯥꯟꯗ ꯍꯥꯏꯔꯤ, "لئن شكرتم لأزيدنكم وإن كفرتم إن عذابي لشديد" ꯍꯥꯏ ꯑꯜꯂꯥꯍꯅ꯫ ꯑꯩꯒꯤ ꯕꯟꯗꯥꯅ ꯑꯩꯒꯤ ꯅꯤꯌꯥꯃꯠꯀꯤ ꯁꯨꯀ꯭ꯔꯤꯌꯥ ꯑꯗꯥ ꯇꯧꯔꯕ, ꯑꯜꯂꯥꯍꯅ ꯄꯤꯖꯔꯤꯃꯤ, ꯑꯜꯂꯥꯍꯅ ꯄꯤꯊꯛꯏꯃꯤ, ꯑꯜꯂꯥꯍꯅ ꯉꯝꯍꯜꯂꯤꯃꯤ, ꯑꯜꯂꯥꯍꯅ ꯁꯣꯛꯍꯜꯂꯤꯃꯤ, ꯑꯜꯂꯥꯍꯅ ꯂꯩꯍꯜꯂꯤꯃꯤ, ꯑꯜꯂꯥꯍꯅ ꯑꯅꯥ ꯑꯌꯦꯛꯇ ꯇꯥꯏꯊꯣꯛꯄꯤꯔꯤ꯫ ꯄꯨꯝꯅꯃꯛꯁꯦ ꯑꯜꯂꯥꯍꯒꯤ ꯃꯥꯏꯀꯩꯗꯒꯤꯅꯤ ꯍꯥꯏꯔꯗꯤ, ꯑꯜꯂꯥꯍ ꯔꯕꯨꯜ ꯑꯥꯂꯃꯤꯟꯅ ꯑꯗꯨꯒꯨꯝꯕ ꯅꯤꯄꯥꯟꯗꯨꯁꯨ ꯕꯦꯁꯨꯃꯥꯔ ꯃꯁꯤꯡ ꯅꯥꯏꯗꯅ ꯑꯜꯂꯥꯍꯅ ꯑꯃꯨꯛꯀ ꯍꯦꯟꯅ ꯅꯤꯌꯥꯃꯠ ꯄꯤꯔꯝꯃꯤꯅ ꯍꯥꯏ꯫ ꯁꯨꯕꯍꯥꯅꯜꯂꯥꯍ꯫ ꯈꯔ ꯀꯟꯅ ꯍꯥꯏꯁꯦ, ꯁꯨꯕꯍꯥꯅꯜꯂꯥꯍ꯫ ꯑꯩꯈꯣꯏ ꯃꯤꯒꯤ ꯃꯔꯣꯟ ꯂꯣꯟꯕꯩꯗꯤ ꯄꯨꯔꯥ ꯃꯖꯂꯤꯁꯇꯨ ꯅꯤꯜꯂꯤ, ꯑꯩꯈꯣꯏꯗꯤ ꯑꯗꯨꯃꯛ ꯀꯤꯔꯦ꯫ ꯀꯤꯔꯗꯤ ꯌꯥꯝꯅ ꯀꯤꯔ ꯌꯥꯝꯅ ꯀꯟꯅ ꯍꯥꯏꯌꯨ꯫ ꯁꯨꯕꯍꯥꯅꯜꯂꯥꯍ ꯍꯥꯏꯌꯨ ꯀꯟꯅ꯫ ꯑꯣ, ꯑꯩꯈꯣꯏꯁꯨ ꯍꯩꯔꯦ, ꯑꯜꯍꯝꯗꯨꯂꯤꯜꯂꯥꯍ꯫ ꯑꯔꯦ, ꯈꯔ ꯖꯖꯕꯥꯗꯣ ꯍꯥꯞꯂꯒꯅꯤ꯫ ꯑꯗꯨꯝ ꯄꯪꯖꯜꯂꯒ ꯇꯨꯝꯖ ꯑꯗꯨꯒꯤ ꯃꯇꯝ ꯅꯠꯇ꯭ꯔꯦ꯫ ꯀꯔꯤꯒꯨꯝꯕ ꯑꯩꯈꯣꯏꯅ ꯃꯦꯁꯥꯕ ꯑꯩꯅ ꯍꯥꯏꯔꯤꯕꯁꯤꯒ, ꯍꯥꯏꯗꯤ ꯃꯦꯁꯥꯕ ꯍꯥꯏꯗꯤ ꯑꯜꯂꯥꯍꯅ ꯄꯥꯝꯃꯤꯁꯤꯒ, ꯑꯩꯈꯣꯏꯅ ꯇꯧꯔꯤꯕꯁꯤꯒ ꯖꯃꯤꯟꯒ ꯑꯁꯃꯥꯟꯒ ꯐꯔꯛ ꯑꯣꯏꯔꯦ꯫ ꯆꯥꯎ ꯍꯥꯏꯔꯤ ꯑꯩꯈꯣꯏꯒꯤ, ꯑꯩꯈꯣꯏꯅ ꯆꯥꯔꯤ, ꯑꯩꯈꯣꯏꯅ ꯆꯥꯅꯤꯡꯕ ꯃꯇꯨꯡ ꯏꯟꯅ, ꯅꯕꯤꯒꯤ ꯇꯔꯤꯀꯥ ꯃꯇꯨꯡ ꯅꯠꯇꯦ꯫ ꯁꯦꯠꯂꯨ ꯍꯥꯏꯔꯤ, ꯑꯩꯈꯣꯏꯅ ꯁꯦꯠꯅꯤꯡꯕ, ꯑꯩꯈꯣꯏ ꯑꯌꯥꯝꯕ ꯍꯥꯏꯗꯤ ꯁꯦꯠꯂꯤꯗꯅ꯫ ꯍꯣꯏ, ꯑꯜꯂꯥꯍꯒꯤ ꯕꯟꯗꯥ ꯂꯩ, ꯑꯜꯂꯥꯍꯅ ꯍꯥꯏꯕꯗꯨꯃ ꯆꯠꯄ, ꯑꯜꯂꯥꯍꯅ ꯍꯥꯏꯕꯗꯨꯃ ꯁꯦꯠꯄ, ꯑꯜꯂꯥꯍꯅ ꯍꯥꯏꯕꯗꯨꯃ ꯂꯨꯍꯣꯡꯕ, ꯑꯜꯂꯥꯍꯅ ꯍꯥꯏꯕꯗꯨ ꯃꯤ ꯑꯃ ꯁꯤꯗ ꯇꯧꯕ, ꯑꯜꯂꯥꯍꯅ ꯍꯥꯏꯕꯗꯨ ꯃꯤ ꯑꯃ ꯄꯨꯂꯞꯄ ꯇꯧꯕ ꯂꯩ꯫ ꯑꯗꯨꯅꯕꯨ ꯗꯨꯅꯤꯌꯥ ꯀꯥꯏꯕ ꯂꯩꯇꯗꯤ ꯅꯍꯥꯟ ꯑꯩꯈꯣꯏꯒꯨꯝꯕꯗ ꯂꯩꯔꯗꯤ ꯅꯍꯥꯟꯗ ꯊꯨꯞꯆꯜꯂꯒ ꯊꯝꯒꯅꯤ꯫ ꯂꯩ ꯑꯜꯂꯥꯍꯒꯤ ꯕꯟꯗꯥ, ꯑꯗꯨꯅꯕꯨ ꯉꯁꯤꯐꯥꯎ ꯀꯥꯏꯝ ꯑꯣꯏꯕꯅꯤ ꯗꯨꯅꯤꯌꯥ ꯏꯆꯤꯟ ꯏꯅꯥꯎꯁꯦ꯫ ꯑꯗꯨꯒꯤ ꯖꯔꯤꯌꯥꯗꯤ ꯑꯩꯈꯣꯏꯁꯨ ꯄꯜꯂꯤꯗꯤꯃꯤ꯫ ꯑꯗꯨꯒꯨꯝꯕ ꯑꯜꯂꯥꯍꯒꯤ ꯕꯟꯗꯥꯗꯨ ꯂꯩꯇ꯭ꯔꯗꯤ ꯂꯣꯏꯅ ꯍꯥꯟꯅ ꯊꯨꯞꯆꯟ ꯈꯣꯠꯆꯟꯅ ꯇꯥꯛꯇ ꯊꯝꯕ ꯌꯥꯗꯕ ꯑꯜꯂꯥꯍ ꯁꯦꯀꯦꯟ ꯍꯥꯏꯕꯁꯦ꯫ ꯑꯜꯂꯥꯍ, "إن بطش ربك لشديد"꯫ ꯑꯜꯂꯥꯍꯅ ꯑꯩꯒꯤ ꯈꯨꯗꯨꯝꯁꯦ ꯕ꯭ꯔꯨꯁꯂꯤꯅ ꯍꯦꯟꯅ ꯆꯦꯠꯈ꯭ꯔꯕꯅꯤ ꯁꯤꯅꯦꯕ꯫ ꯑꯩꯅ ꯆꯞꯈ꯭ꯔꯗꯤ ꯆꯞꯈ꯭ꯔꯅꯤ ꯁꯤꯅꯤ ꯏꯆꯤꯜ ꯏꯅꯥꯎꯁꯤꯡ꯫ ꯑꯩꯒꯤ ꯏꯅꯥꯛꯇ ꯀꯅꯥꯝ ꯊꯣꯛꯀꯗꯕꯅꯦ꯫ ꯂꯝ ꯍꯦꯟꯕ ꯌꯥꯝꯗ ꯑꯜꯂꯥꯍꯒꯤ ꯃꯥꯡꯗ ꯏꯆꯤꯜ ꯏꯅꯥꯎꯁꯤꯡ꯫ ꯑꯩꯈꯣꯏꯅ ꯍꯤꯡꯉꯤꯁꯤꯗꯤ, ꯑꯩꯈꯣꯏꯅ ꯆꯥꯔꯤꯁꯤꯗꯤ ꯑꯜꯂꯥꯍ ꯋꯥꯂꯥꯁꯤꯡꯒꯤ, ꯑꯜꯂꯥꯍꯒꯤ ꯐꯔꯃꯥꯕꯔꯗꯥꯔꯁꯤꯡꯒꯤ 1 ꯁꯦꯀꯦꯟ ꯑꯜꯂꯥꯍꯒꯤ ꯅꯥꯐꯔꯃꯥꯟ ꯇꯧꯗꯕ ꯂꯩꯔꯤ꯫ ꯃꯈꯣꯏ ꯖꯔꯤꯌꯥꯗꯤ ꯑꯩꯈꯣꯏ ꯍꯤꯡꯉꯤꯕ ꯏꯆꯤꯜ ꯏꯅꯥꯎꯁꯤꯡ꯫ ꯑꯗꯣ ꯃꯤꯒꯤꯗ ꯀꯌꯥꯝ ꯍꯤꯡꯒꯅꯤ? ꯑꯗꯨꯅ ꯑꯩꯈꯣꯏꯁꯨ ꯃꯇꯝꯗꯗꯤ ꯈꯤꯇꯪ ꯇꯧꯍꯧꯔꯁꯤ ꯏꯟꯁꯥ ꯑꯜꯂꯥꯍ꯫ ꯍꯥꯏꯔꯣ, ꯏꯟꯁꯥ ꯑꯜꯂꯥꯍ ꯍꯥꯏꯔꯣ꯫ ꯃꯤꯒꯤ ꯃꯊꯛꯇꯗ ꯀꯌꯥꯝ ꯂꯩꯅꯤ? ꯑꯩꯈꯣꯏꯁꯨ ꯃꯦꯍꯅꯠ ꯇꯧꯔꯁꯦ ꯍꯥꯏꯕ꯫ ꯀꯔꯤꯒꯤ ꯑꯜꯂꯥꯍ ꯋꯥꯂꯥꯗꯨꯁꯨ ꯃꯃꯤꯠ ꯑꯅꯤ ꯄꯥꯜꯂꯤ, ꯑꯩꯈꯣꯏꯁꯨ ꯃꯃꯤꯠ ꯑꯅꯤ ꯄꯥꯜꯂꯤ, ꯁꯍꯥꯕꯥꯁꯨ ꯃꯃꯤꯠ ꯑꯅꯤ ꯄꯥꯜꯂꯤ, ꯑꯩꯈꯣꯏꯁꯨ ꯄꯥꯜꯂꯤ꯫ ꯁꯍꯥꯕꯥ ꯃꯄꯨꯟꯁꯤ ꯃꯕꯨꯛ ꯊꯟ ꯆꯥꯔꯝꯗꯦ, ꯑꯩꯈꯣꯏ ꯀꯨꯔꯃꯥ ꯄꯨꯂꯥꯎ ꯆꯥꯔꯤ꯫ ꯑꯗꯨꯗꯤ ꯀꯔꯤꯅꯣ ꯁꯣꯏꯔꯤꯁꯦ? ꯌꯥꯝ ꯈꯦꯠꯅꯩ꯫ ꯀꯔꯤꯗꯅꯣ ꯁꯣꯏꯔꯤꯁꯦ? ꯃꯃꯥ, ꯑꯣꯏ, ꯃꯃꯥ, ꯅꯪ ꯂꯧꯒꯅꯨ꯫ ꯏꯆꯤꯜ ꯏꯅꯥꯎꯁꯤꯡ, ꯁꯣꯏꯅ ꯁꯤ ꯃꯍꯥꯛ ꯑꯩꯈꯣꯏꯒꯤ ꯏꯃꯥꯟꯗꯅꯤ, ꯏꯆꯤꯜ ꯏꯅꯥꯎꯁꯤꯡ꯫ ꯑꯗꯨ ꯏꯃꯥꯟꯁꯤ ꯀꯔꯝꯅ ꯃꯖꯕꯨꯠ ꯇꯧꯗꯣꯏ? ꯃꯦꯍꯅꯠ ꯇꯧꯁꯦꯕ꯫ ꯑꯗꯨ ꯄꯪꯖꯜꯂꯒ ꯌꯥꯔꯣꯏ꯫ ꯏꯃꯥꯟ ꯀꯔꯝꯅ ꯃꯖꯕꯨꯠ ꯇꯧꯅꯤ? ꯀꯔꯝꯅ ꯏꯜꯒꯅꯤ? ꯑꯗꯨꯏ ꯇꯔꯤꯀꯥ ꯀꯔꯤꯅꯣ? ꯋꯥꯁꯇꯤ ꯇꯧꯔꯝꯅ ꯆꯠꯈꯤꯅꯤ꯫ ꯅꯨꯡꯉꯥꯏꯔꯦ, ꯋꯥ ꯋꯥ, ꯅꯨꯡꯉꯥꯏꯇ꯭ꯔꯦ, ꯃꯥꯏꯗꯨ ꯅꯨꯡꯉꯥꯏꯇꯦ ꯍꯥꯏꯅ ꯆꯠꯀꯅꯤ꯫ ꯑꯗꯨ ꯃꯛꯁꯗ ꯅꯠꯇꯦ, ꯏꯆꯤꯜ ꯏꯅꯥꯎꯁꯤꯡ꯫ ꯑꯗꯨꯅꯤ ꯀꯔꯤꯒꯨꯝꯕ ꯋꯥꯁ ꯇꯧꯕ ꯃꯤ ꯑꯗꯨꯁꯨ ꯃꯥꯒꯤ ꯅꯤꯌꯠ ꯑꯩꯁꯤ ꯅꯨꯡꯉꯥꯏ ꯍꯥꯏꯍꯟꯕ ꯇꯧꯔꯗꯤ ꯍꯌꯦꯡ ꯀꯌꯥꯝꯇ ꯃꯔꯩ ꯇꯣꯟꯁꯤ ꯂꯩꯕꯥꯛꯇ ꯁꯣꯔ ꯆꯤꯡꯅ ꯆꯠꯀꯅꯤ, ꯏꯆꯤꯜ ꯏꯅꯥꯎꯁꯤꯡ꯫ ꯇꯥꯔꯤꯕ ꯃꯤꯁꯨ ꯆꯥ ꯊꯛꯄꯗ ꯑꯣꯏꯔꯗꯤ, ꯑꯣ, ꯇꯠꯈ꯭ꯔꯦ꯫ ꯇꯧꯍꯜꯂꯤꯕ ꯃꯤꯁꯨ ꯆꯍꯤꯒꯤ ꯂꯥꯛꯅꯤꯡ ꯑꯃꯨꯛꯀ ꯇꯧ ꯁꯤꯗ ꯃꯤ ꯅꯣꯛꯅꯤ ꯍꯥꯏꯗꯤ, ꯑꯣ, ꯑꯗꯨ ꯆꯠꯈ꯭ꯔꯦ꯫ ꯑꯜꯂꯥꯍꯅ ꯌꯦꯡꯉꯤꯁꯤ ꯏꯅꯥꯎꯁꯤꯡ, ꯇꯧꯕ ꯃꯤ, ꯇꯧꯍꯜꯂꯤꯕ ꯃꯤ, ꯇꯥꯕ ꯃꯤꯒꯤ ꯈꯥꯂꯤ ꯑꯜꯂꯥꯍꯒꯤ ꯑꯣꯏ ꯃꯊꯧ ꯇꯥꯏ꯫ ꯑꯗꯨ ꯏꯆꯤꯜ ꯏꯅꯥꯎꯁꯤꯡ, ꯂꯥꯂꯦ ꯂꯥꯜ, ꯅꯨꯔꯨꯟ ꯑꯂꯥ ꯅꯨꯔ ꯏꯆꯤꯜ ꯏꯅꯥꯎꯁꯤꯡ, ꯁꯤꯒꯤ ꯃꯖꯂꯤꯁꯇ ꯍꯧꯒꯠꯄ ꯃꯇꯝꯗ ꯍꯥꯏꯔꯤꯅꯤ, ꯍꯦꯛꯇ ꯄꯣꯛꯂꯛꯄ ꯅꯍꯥꯟꯅ ꯒꯨꯅꯥ ꯂꯩꯇꯕ ꯍꯧꯒꯠꯀꯅꯤ ꯍꯥꯏ꯫ ꯁꯨꯕꯍꯥꯅꯜꯂꯥꯍ꯫ ꯏꯟꯁꯥ ꯑꯜꯂꯥꯍ ꯑꯗꯨꯝ ꯑꯣꯏꯍꯜꯂꯁꯤ ꯍꯥꯏꯕ, ꯏꯟꯁꯥ ꯑꯜꯂꯥꯍ꯫ ꯑꯩꯈꯣꯏꯅ ꯏꯔꯥꯗꯥ ꯇꯧꯔꯗꯤ ꯄꯛꯀꯥ ꯑꯜꯂꯥꯍꯗꯤ ꯍꯥꯏꯔꯦ, "ꯅꯤꯔꯛꯑꯣ, ꯍꯥꯏꯖꯔꯛꯑꯣ, ꯀꯧꯔꯛꯂꯣ, ꯑꯩ ꯈꯨꯝꯂꯒꯦ" ꯍꯥꯏꯅ ꯍꯥꯏꯔꯦ꯫ ꯑꯜꯂꯥꯍꯅ ꯀꯧꯔꯛꯂꯣ ꯍꯥꯏ ꯀꯧꯍꯧꯗ꯭ꯔꯕꯗꯤ, ꯅꯤꯔꯛꯂꯣ ꯍꯥꯏꯕ ꯅꯤꯍꯧꯗ꯭ꯔꯕꯗꯤ, ꯁꯣꯜꯂꯛꯂꯣ ꯍꯥꯏꯕ ꯁꯣꯜꯍꯧꯗ꯭ꯔꯕꯗꯤ, ꯍꯥꯏꯔꯛꯂꯣ ꯍꯥꯏꯕ ꯍꯥꯏꯍꯧꯗ꯭ꯔꯕꯗꯤ, ꯀꯞꯍꯧꯔꯣ ꯍꯥꯏꯕ ꯀꯞꯍꯧꯗ꯭ꯔꯕꯗꯤ, ꯑꯩꯁꯦ ꯃꯇꯝ ꯑꯃ ꯂꯥꯛꯀꯅꯤ, ꯅꯍꯥꯛ ꯀꯞꯅꯤꯡꯒꯅꯤ, ꯑꯜꯂꯥꯍꯅ ꯀꯞꯍꯜꯂꯣꯏ꯫ ꯅꯍꯥꯛ ꯅꯤꯅꯤꯡꯒꯅꯤ, ꯑꯜꯂꯥꯍꯅ ꯅꯤꯍꯜꯂꯣꯏ꯫ ꯅꯍꯥꯛ ꯁꯣꯟꯅꯤꯡꯒꯅꯤ, ꯑꯜꯂꯥꯍꯅ ꯁꯣꯜꯍꯜꯂꯣꯏ꯫ ꯑꯗꯨꯏ ꯃꯥꯟꯅꯩꯗꯅ, ꯐꯤꯔꯥꯎꯟꯗꯨ ꯇꯧꯁꯤꯔꯩꯗꯅ, ꯁꯤꯔꯝꯗꯥꯏ ꯌꯧꯔꯒ, ꯉꯛꯇ ꯏꯁꯤꯡ ꯌꯧꯔꯒ ꯍꯥꯏꯗꯣ, "ꯑꯣ ꯃꯨꯁꯥ, ꯑꯣ ꯍꯥꯔꯨꯟ, ꯅꯪꯒꯤ ꯑꯜꯂꯥꯍꯗ ꯑꯩꯁꯦ ꯏꯃꯥꯟ ꯄꯨꯔꯛꯂꯒꯦ" ꯍꯥꯏꯅ ꯀꯟꯅ ꯇꯧꯔꯛꯄ ꯃꯇꯝꯗ, ꯑꯜꯂꯥꯍ ꯔꯕꯨꯜ ꯑꯥꯂꯃꯤꯟꯅ, "ꯑꯦ ꯐꯔꯤꯁꯇꯥ, ꯑꯩꯒꯤ ꯁꯩꯇꯥꯟꯁꯦ ꯇꯧꯈꯠꯂꯛꯑꯦ, ꯃꯥꯒꯤ ꯁꯤꯔꯝꯗꯥꯏꯗ ꯃꯥꯒꯤ ꯅꯤꯡ ꯃꯥꯡ ꯍꯤꯡꯐꯝ ꯂꯩꯇ꯭ꯔꯕꯅꯤꯅ ꯇꯧꯈꯠꯂꯛꯑꯦ" ꯍꯥꯏꯅ ꯃꯌꯥ ꯂꯩꯕꯥꯛ ꯂꯩꯇꯨꯝ ꯍꯥꯞꯆꯤꯟꯅ ꯃꯟꯖꯜꯂꯒ ꯍꯥꯏꯔꯤꯕꯅꯤ, ꯁꯣꯟꯒꯗ꯭ꯔꯥ ꯁꯣꯜꯍꯟꯗ꯭ꯔꯤꯕꯅꯤ꯫ ꯑꯗꯨ ꯉꯝꯃꯤ ꯑꯜꯂꯥꯍ꯫ ꯑꯗꯨꯅ ꯏꯆꯤꯜ ꯏꯅꯥꯎꯁꯤꯡ, ꯑꯩꯈꯣꯏꯕꯨꯁꯨ ꯆꯤꯜ ꯐꯩꯍꯟꯈ꯭ꯔꯕꯗꯤ, ꯑꯩꯈꯣꯏ ꯈ꯭ꯋꯥꯡ ꯌꯥꯈꯤꯗ꯭ꯔꯕꯗꯤ, ꯃꯤꯠ ꯎꯍꯟꯈꯤꯗ꯭ꯔꯕꯗꯤ, ꯀꯣꯛ ꯌꯥꯈꯤꯗ꯭ꯔꯕꯗꯤ ꯁꯣꯟꯗ꯭ꯔꯦꯗꯅ꯫ ꯍꯤꯐꯝꯗ ꯂꯐꯨ ꯃꯇꯨꯝ ꯇꯥꯡꯗꯣꯏꯅꯤ ꯏꯆꯤꯜ ꯏꯅꯥꯎꯁꯤꯡ꯫ ꯑꯗꯨꯏꯗꯤ ꯏꯄꯥ ꯏꯆꯥꯁꯤꯡ, ꯑꯍꯜ ꯂꯃꯟꯁꯤꯡ, ꯅꯈꯣꯏ ꯅꯈꯣꯡ ꯅꯈꯨꯠ ꯄꯥꯏꯗꯅ ꯍꯥꯏꯖꯔꯤꯃꯤ, ꯃꯇꯝ ꯂꯩꯇ꯭ꯔꯦ ꯍꯧꯖꯤꯛ꯫ ꯑꯩꯈꯣꯏꯒꯤ ꯄꯨꯟꯁꯤ ꯇꯪꯈꯥꯏ ꯑꯃ ꯍꯧꯈ꯭ꯔꯦ꯫ ꯃꯇꯝ ꯂꯩꯔꯤꯉꯩꯗ, ꯃꯇꯝ ꯈꯔ ꯑꯩꯈꯣꯏꯅ ꯍꯧꯖꯤꯛ ꯃꯤꯠ ꯄꯥꯡꯉꯤꯁꯦ ꯀꯔꯝꯕ ꯃꯇꯝꯗꯅꯣ? ꯑꯁꯔꯗꯒꯤ ꯃꯒ꯭ꯔꯤꯕꯅꯤ, ꯐꯖꯔꯗꯒꯤ ꯖꯣꯍꯣꯔ ꯍꯧꯈ꯭ꯔꯦ, ꯑꯁꯥꯡꯕ ꯃꯇꯝꯅꯤ꯫ ꯐꯖꯔꯗꯒꯤ ꯖꯣꯍꯣꯔꯁꯤ ꯑꯁꯥꯡꯕ ꯃꯇꯝꯅꯤ, ꯊꯕꯛ ꯇꯧꯕ ꯌꯥꯕ ꯃꯇꯝꯅꯤ꯫ ꯑꯗꯨꯅ ꯑꯩꯈꯣꯏ ꯒꯐꯂꯠꯇ ꯆꯠꯈ꯭ꯔꯦ꯫ ꯑꯃꯨꯛꯀ ꯖꯣꯍꯣꯔꯗ ꯑꯁꯔꯁꯤ ꯑꯗꯨꯗꯤ ꯈꯖꯤꯛꯇꯪ ꯋꯥꯠꯂꯤ, ꯑꯗꯨꯁꯨ ꯃꯇꯝ ꯍꯧꯈ꯭ꯔꯦ꯫ ꯍꯧꯖꯤꯛ ꯑꯩꯈꯣꯏꯅ ꯃꯤꯠ ꯄꯥꯡꯂꯤꯁꯦ ꯑꯁꯔꯗꯩ ꯃꯒ꯭ꯔꯤꯕ ꯀꯩꯁꯨ ꯇꯧꯕ ꯌꯥꯗꯕ꯫ ꯇꯕꯤ ꯑꯜꯍꯝꯗꯨꯂꯤꯜꯂꯥꯍ꯫ ꯑꯜꯂꯥꯍꯅ ꯀꯕꯔꯗ ꯆꯪꯉꯤꯗ ꯃꯤꯠ ꯄꯥꯡꯍꯜꯂꯤꯗꯅ꯫ ꯃꯥꯒꯤ ꯁꯨꯀ꯭ꯔꯤꯌꯥ, ꯀꯔꯣꯔꯣ ꯁꯨꯀ꯭ꯔꯤꯌꯥꯅꯤ꯫ ꯑꯜꯂꯥꯍꯅ ꯑꯁꯔꯗ ꯃꯒ꯭ꯔꯤꯕ ꯑꯣꯏꯔꯁꯨ ꯃꯇꯝ ꯂꯩꯒꯅꯤ ꯑꯩꯈꯣꯏ ꯃꯤꯠ ꯄꯥꯡꯉꯤꯁꯦ꯫ ꯑꯁꯤꯒꯤ ꯃꯤꯠꯁꯤ ꯑꯩꯈꯣꯏ ꯇꯨꯝꯍꯧꯗꯕ ꯏꯆꯤꯜ ꯏꯅꯥꯎꯁꯤꯡ꯫ ꯑꯜꯂꯥꯍꯒꯤ ꯔꯥꯖꯤꯁꯦ ꯑꯦꯛ ꯁꯦꯀꯦꯟ ꯑꯃ ꯃꯥꯅ ꯃꯥꯒꯤ ꯑꯩꯈꯣꯏꯒꯤ ꯑꯃꯜ ꯑꯕꯥꯕꯁꯦ ꯃꯥꯅ ꯁꯦꯀꯦꯟ ꯑꯃ ꯔꯥꯖꯤ ꯐꯪꯒꯅꯤ ꯏꯆꯤꯜ ꯏꯅꯥꯎꯁꯤꯡ, ꯀꯥꯃꯤꯌꯥꯕꯅꯤ ꯏꯆꯤꯜ ꯏꯅꯥꯎꯁꯤꯡ꯫ ꯑꯗꯨꯒꯤ ꯃꯦꯍꯅꯠꯇ ꯂꯩꯗꯕꯅꯤ꯫ ꯀꯔꯝꯕ ꯃꯇꯝꯗ ꯑꯜꯂꯥꯍꯅ ꯑꯩꯈꯣꯏꯒꯤ ꯑꯃꯜꯗ ꯔꯥꯖꯤ ꯍꯥꯏꯅ ꯗꯁꯇꯈꯠ ꯇꯧꯊꯣꯛꯑꯗꯤ ꯍꯤꯡꯂꯦꯗꯅ꯫ ꯏꯟꯁꯥꯜꯂꯥꯍ ꯇꯧꯔꯁꯤꯔꯥ ꯏꯟꯁꯥꯜꯂꯥꯍ? ꯈꯔ ꯀꯟꯅ ꯍꯥꯏꯔꯣ, ꯏꯟꯁꯥꯜꯂꯥꯍ꯫ ꯑꯩ ꯕꯕꯥꯁꯤꯡ ꯅꯣꯏ ꯐꯝꯃꯨ, ꯐꯝꯃꯨ, ꯐꯝꯃꯨ꯫ ꯃꯄꯥꯟꯗ ꯂꯩꯔꯤꯕ ꯁꯤꯗꯒꯤꯗꯤ ꯃꯄꯥꯟꯗ ꯍꯦꯜꯂꯤ꯫ ꯃꯦꯂꯥ ꯃꯥꯜꯂꯦ ꯇꯧꯔꯗꯨꯗꯨ꯫ ꯌꯦꯡꯉꯨ, ꯕꯗꯅꯥꯝ ꯑꯣꯏꯔꯦ ꯁꯤꯡꯒꯦꯔꯕꯣꯟꯒꯤ ꯖꯜꯁꯥꯁꯤ ꯃꯦꯂꯥꯅꯦ ꯍꯥꯏꯅ꯫ ꯀꯔꯤꯒꯤ ꯁꯤꯗ ꯐꯝꯃꯤꯁꯤꯗꯒꯤ ꯁꯔꯨꯛ ꯑꯅꯤ ꯃꯄꯥꯟꯗꯅꯤ꯫ ꯑꯗꯨꯑꯣꯏꯗꯤ ꯂꯥꯛꯄꯒꯤ ꯀꯩꯁꯨ ꯀꯥꯟꯅꯗꯦ꯫ ꯃꯈꯣꯏꯅ ꯑꯍꯤꯡ ꯅꯨꯡꯊꯤꯜ ꯃꯦꯍꯅꯠ ꯇꯧꯕꯒꯤ ꯀꯩꯁꯨ ꯀꯥꯟꯅꯗꯦ꯫ ꯅꯨꯄꯤ ꯃꯥꯏ ꯂꯣꯏꯅ ꯃꯥꯏ ꯄꯔꯗꯥꯗ ꯅꯤꯄꯥ ꯄꯥꯈꯪ ꯃꯆꯥ ꯒꯞ ꯇꯧꯕꯗꯨ ꯕꯣꯔꯥ ꯆꯥꯃꯜ ꯆꯥꯃꯜꯂꯦ꯫ ꯕꯣꯔꯥ ꯌꯥꯎꯕ ꯑꯃꯨꯛꯀ ꯁꯥꯎꯔꯛꯑꯅꯤ ꯑꯩꯉꯣꯟꯗ ꯑꯗꯨ ꯁꯥꯟꯅꯗꯨ ꯍꯥꯏꯔꯦ꯫ ꯁꯥꯎꯔꯦ, ꯁꯥꯎꯍꯧꯔꯣ꯫ ꯂꯣꯏꯅ ꯃꯅꯨꯡꯗ ꯐꯝꯃꯁꯤ ꯂꯥꯛꯂꯣ꯫ ꯃꯇꯝ ꯂꯩꯇ꯭ꯔꯦ, 1 ꯌꯧꯈ꯭ꯔꯦ ꯍꯧꯖꯤꯛ꯫ ꯑꯗꯨꯅ ꯃꯅꯨꯡꯗ ꯂꯣꯏ ꯆꯪꯂꯣ, ꯃꯄꯥꯟꯗ ꯆꯣꯡꯉꯤꯕ ꯄꯨꯝꯅꯃꯛ ꯂꯣꯏꯅ ꯃꯅꯨꯡ ꯆꯪꯂꯣꯏ꯫ ꯏꯆꯤꯟ ꯏꯅꯥꯎꯁꯤꯡ, ꯅꯨꯃꯤꯠ ꯀꯌꯥꯅꯤ ꯃꯦꯍꯅꯠ ꯇꯧꯔꯒ ꯅꯍꯥꯛꯁꯨ ꯏꯃꯥ ꯏꯄꯥꯗ ꯍꯥꯏꯔꯝꯗꯅ ꯃꯤ ꯖꯜꯁꯥ ꯌꯥꯎꯔꯨꯅꯤ ꯍꯥꯏꯅ ꯃꯄꯥꯟꯗ ꯃꯦꯂꯥ ꯆꯣꯡꯕꯩ ꯂꯥꯛꯏ ꯅꯠꯇꯦ, ꯕꯣꯔꯥ ꯑꯇ ꯆꯥꯕꯩ ꯅꯠꯇꯦ, ꯎꯔ ꯐꯦꯔ ꯇꯧꯕꯩ ꯅꯠꯇꯦ꯫ ꯑꯗꯨꯅ ꯃꯁꯖꯤꯗꯇ ꯆꯪꯉꯣ, ꯃꯁꯖꯤꯗꯁꯦ ꯑꯃꯨꯛꯇ ꯈꯜꯂꯁꯤ ꯑꯃꯨꯛ ꯊꯟꯗ꯭ꯔꯦ, ꯌꯥꯗ꯭ꯔꯦ, ꯁꯤ ꯑꯣꯏꯔꯗꯤ ꯊꯕꯛ ꯌꯥꯗ꯭ꯔꯦ꯫ ꯑꯜꯂꯥꯍ ꯅꯥꯔꯥꯖ ꯑꯣꯏꯍꯟꯅꯤ꯫ ꯂꯥꯛꯄꯅ ꯏꯃꯥ ꯏꯄꯥꯗ ꯀꯔꯤ ꯍꯥꯏꯗ ꯂꯥꯛꯏ? ꯋꯥꯖ ꯇꯥꯔꯨꯅꯤ ꯍꯥꯏꯅ꯫ ꯁꯤꯗ ꯂꯥꯛꯑꯒ ꯃꯄꯥꯟꯗ ꯎꯔ ꯆꯣꯡꯗ ꯂꯩꯔꯕꯗꯤ ꯃꯛꯁꯠ ꯍꯥꯁꯤꯜ ꯑꯣꯏꯗ꯭ꯔꯦ꯫ ꯖꯤꯁ ꯃꯛꯁꯠꯀꯤꯗꯃꯛꯇ ꯂꯥꯛꯑꯕꯗꯤ, ꯑꯜꯂꯥꯍꯕꯨ ꯙꯣꯀꯥ ꯇꯧꯔꯕꯗꯤ, ꯏꯃꯥ ꯏꯄꯥꯕꯨ ꯙꯣꯀꯥ ꯗꯦ, ꯏꯆꯤꯟ ꯏꯅꯥꯎꯁꯤꯡ꯫ ꯑꯜꯂꯥꯍ ꯔꯥꯖꯤ, ꯏꯃꯥ ꯏꯄꯥ ꯔꯥꯖꯤ, ꯑꯜꯂꯥꯍ ꯔꯥꯖꯤ꯫ ꯏꯃꯥ ꯏꯄꯥ ꯅꯥꯔꯥꯖ, ꯑꯜꯂꯥꯍ ꯅꯥꯔꯥꯖ꯫ ꯑꯣ, ꯌꯥꯗ꯭ꯔꯦ, ꯊꯨꯜꯂꯥꯎ, ꯊꯨꯜꯂꯥꯎ, ꯃꯅꯨꯡ ꯆꯪꯉꯨ ꯍꯥꯏꯕ ꯃꯛꯁꯠꯁꯤꯡꯁꯤꯅꯤ, ꯏꯆꯤꯟ ꯏꯅꯥꯎꯁꯤꯡ꯫ ꯀꯔꯤꯒꯨꯝꯕ ꯃꯦꯁꯥꯕ ꯑꯩꯅ ꯍꯥꯏꯔꯤꯁꯤ ꯑꯩꯈꯣꯏꯒꯤ ꯑꯃꯜꯗ ꯂꯥꯛꯇ꯭ꯔꯦ, ꯑꯜꯂꯥꯍꯒꯤ ꯁꯨꯀ꯭ꯔꯤꯌꯥ ꯇꯧꯔꯦ꯫ ꯀꯔꯤꯒꯨꯝꯕ ꯑꯩꯈꯣꯏꯒꯤ ꯑꯃꯜꯗ ꯂꯥꯛꯇ꯭ꯔꯦ, ꯉꯁꯤꯃꯛ, ꯍꯧꯖꯤꯛꯃꯛ, ꯃꯐꯝ ꯑꯁꯤꯗ ꯑꯜꯂꯥꯍꯗ ꯑꯩꯈꯣꯏ ꯏꯁꯇꯤꯒꯐꯥꯔ ꯇꯧꯕ, ꯏꯆꯤꯟ ꯏꯅꯥꯎꯁꯤꯡ꯫ ꯅꯕꯤ ꯔꯍꯃꯇꯨꯜ ꯂꯤꯜ ꯑꯥꯂꯃꯤꯟꯅ ꯅꯣꯡꯃꯗ 27ꯔꯛ, 27 ꯑꯜꯂꯥꯍꯗ ꯏꯁꯇꯤꯒꯐꯥꯔ ꯇꯧꯔꯝꯃꯤ, ꯇꯧꯕꯥ ꯇꯧꯔꯝꯃꯤ꯫ ꯃꯥꯏꯗꯃꯛꯇ ꯅꯠꯇꯦ, ꯎꯝꯃꯠꯀꯤꯗꯃꯛꯇ꯫ ꯃꯥꯗꯤ ꯃꯥꯒꯤ ꯅꯤꯡꯕ ꯒꯨꯅꯥ ꯃꯥꯐꯅꯤ꯫ ꯔꯍꯃꯇꯨꯜ ꯂꯤꯜ ꯑꯥꯂꯃꯤꯟꯅꯤ꯫ ꯏꯃꯥꯝ, ꯀꯔꯤ ꯄꯨꯝꯅꯃꯛꯀꯤ, ꯃꯨꯠꯇꯀꯤ ꯄꯨꯝꯅꯃꯛꯀꯤ ꯁꯔꯗꯥꯔꯅꯤ, ꯑꯝꯕꯤꯌꯥ ꯄꯨꯝꯅꯃꯛꯀꯤ ꯁꯔꯗꯥꯔꯅꯤ꯫ ꯃꯥꯏꯗꯃꯛꯇ ꯏꯁꯇꯤꯒꯐꯥꯔ ꯃꯊꯧ ꯇꯥꯗꯦ, ꯏꯆꯤꯟ ꯏꯅꯥꯎꯁꯤꯡ꯫ ꯀꯅꯥꯒꯤ? ꯎꯝꯃꯠꯀꯤꯗꯃꯛꯇ꯫ ꯃꯥꯅ ꯀꯞꯂꯝꯃꯤꯗꯨ ꯀꯅꯥꯒꯤꯅꯣ? ꯎꯝꯃꯠꯀꯤꯗꯃꯛꯇ꯫ ꯃꯥꯅ ꯑꯍꯤꯡ ꯑꯍꯤꯡ ꯂꯦꯞꯄꯝꯃꯤꯗꯨ ꯀꯅꯥ? ꯎꯝꯃꯠꯀꯤꯗꯃꯛꯇ꯫ ꯃꯊ꯭ꯋꯥꯏ ꯂꯧꯕ, ꯊꯋꯥꯏ ꯂꯧꯕ ꯂꯥꯛꯏ꯫ ꯍꯖꯔꯠ ꯖꯤꯕ꯭ꯔꯤꯜ, ꯑꯖꯔꯥꯏꯜ ꯑꯂꯩꯍꯤ ꯁꯂꯥꯝ ꯍꯪꯉꯤ, "ꯑꯖꯔꯥꯏꯜ ꯂꯦꯞꯄꯨ" ꯍꯥꯏꯅ꯫ "ꯅꯪꯅ ꯑꯩꯉꯣꯟꯗ ꯊꯋꯥꯏ ꯂꯧꯔꯤꯁꯦ ꯑꯁꯨꯝꯅ ꯑꯩꯒꯤ ꯎꯝꯃꯠꯇ ꯂꯧꯅꯤ" ꯀꯥꯏꯅ꯫ "ꯌꯥ ꯔꯁꯨꯂꯜꯂꯥꯍ, ꯁꯤꯗꯤ ꯍꯧꯕ ꯍꯧꯗ꯭ꯔꯤꯁꯤꯅꯦ꯫ ꯁꯤꯗꯤ ꯅꯤꯌꯣꯝꯒꯤ ꯂꯥꯛꯄꯅꯤ, ꯍꯧꯅꯩ꯫ ꯑꯦꯛ ꯅꯍꯥꯛꯁꯤ ꯀꯔꯤ ꯑꯃꯅꯤ ꯍꯥꯏꯅ ꯂꯥꯛꯄꯩ ꯋꯥꯅꯤ꯫ ꯅꯍꯥꯛꯉꯣꯟꯗ ꯀꯔꯤꯁꯨ ꯊꯋꯥꯏ ꯂꯧꯕꯒꯤ ꯑꯋꯥꯕꯗꯨ ꯌꯥꯎꯗ꯭ꯔꯤꯁꯤꯅꯦ꯫" ꯑꯜꯂꯥꯍꯁꯨ ꯑꯣ ꯊꯨꯝ ꯀꯞꯈ꯭ꯔꯦ, ꯖꯥꯔꯣ ꯀꯇꯥꯔ ꯀꯞꯈ꯭ꯔꯦ, ꯃꯈꯣꯏꯁꯤ ꯄꯨꯝꯆꯣꯠ ꯆꯣꯠꯈ꯭ꯔꯦ꯫ "ꯑꯖꯔꯥꯏꯜ, ꯅꯪ ꯍꯥꯏꯕꯗꯨ ꯀꯔꯤꯅꯣ? ꯂꯦꯞꯄꯨ" ꯍꯥꯏꯅ꯫ "ꯅꯪꯅ ꯑꯩꯉꯣꯟꯗ ꯄꯤꯔꯤꯕꯁꯦ ꯑꯩꯒꯤ ꯎꯝꯃꯠ ꯑꯁꯣꯟꯕꯅ ꯉꯝꯃꯣꯏ" ꯍꯥꯏꯅ ꯑꯣ ꯊꯨꯝ ꯀꯞꯈ꯭ꯔꯦ꯫ "ꯖꯣꯇꯣ ꯑꯋꯥꯕ ꯄꯨꯝꯅꯃꯛ ꯑꯩꯉꯣꯟꯗ ꯄꯤꯔꯣ, ꯑꯩꯒꯤ ꯎꯝꯃꯠꯇ ꯂꯥꯏꯍꯧꯅꯕ" ꯍꯥꯏꯅ꯫ ꯁꯨꯕꯍꯥꯅꯜꯂꯥꯍ꯫ ꯑꯗꯨꯒꯤ ꯅꯕꯤꯒꯤ ꯎꯝꯃꯠ ꯑꯣꯏꯔꯒ ꯑꯩꯈꯣꯏꯅ ꯅꯕꯤꯒꯤ ꯁꯨꯟꯅꯠꯇ ꯑꯃꯜ ꯇꯧꯁꯤ ꯍꯥꯏꯔꯒ ꯏꯄꯥ ꯏꯄꯨꯗ ꯇꯧꯔꯛꯇꯦ ꯍꯥꯏꯔꯤꯅꯕ, ꯄꯥꯝꯗꯦ ꯍꯥꯏꯔꯤꯅꯕ꯫ ꯅꯤꯀꯥ ꯁꯣꯜꯁꯤ ꯍꯥꯏꯔꯒ ꯈꯥꯏꯅꯒꯜꯂꯤ ꯍꯥꯏꯔꯤꯅꯕ, ꯅꯤꯀꯥ ꯁꯣꯜꯁꯤ ꯍꯥꯏꯔꯒ ꯁꯤꯒꯜꯂꯤ ꯍꯥꯏꯔꯤꯅꯕ꯫ ꯑꯗꯨꯛ ꯌꯥꯝꯅ ꯁꯤꯗꯩꯁꯤꯅ ꯑꯁꯤꯒꯤ ꯃꯥ ꯀꯅꯥꯅꯣ? ꯃꯁꯤꯗ ꯅꯃꯥꯖ, ꯅꯤꯀꯥ ꯁꯣꯟꯗꯕꯗ꯫ ꯑꯗꯨꯛ ꯌꯥꯝꯅ ꯈꯥꯏꯅꯒꯜꯂꯤꯁꯤꯅ ꯑꯁꯤꯒꯤ ꯃꯥ ꯀꯅꯥꯅꯣ? ꯏꯆꯤꯟ ꯏꯅꯥꯎꯁꯤꯡ, ꯑꯗꯨꯒꯤ ꯋꯥꯗꯨ ꯎꯂꯃꯥ ꯐꯥꯎ ꯍꯥꯏꯔꯤꯅꯤ꯫ ꯎꯂꯃꯥꯅ ꯐꯥꯎ ꯍꯥꯏꯔꯤꯅꯤ, ꯃꯁꯤꯗ ꯁꯣꯟꯕꯗꯤ ꯄꯥꯝꯗꯦ ꯍꯥꯏꯅ꯫ ꯅꯕꯤꯅ ꯍꯥꯏꯔꯤ ꯂꯣꯏꯅꯃꯛꯇꯤꯅ, ꯍꯥ, ꯍꯣꯇꯦꯜꯗ ꯁꯣꯜꯂꯁꯨ ꯌꯥꯏ, ꯂꯦꯞꯅ ꯂꯦꯞꯅ ꯁꯣꯜꯂꯁꯨ ꯌꯥꯏ, ꯐꯝꯅ ꯐꯝꯅ ꯁꯣꯜꯂꯁꯨ ꯌꯥꯏ, ꯁꯨꯃꯥꯡꯗ ꯁꯣꯜꯂꯁꯨ ꯌꯥꯏ, ꯖꯍꯥ ꯀꯍꯤ ꯚꯤ ꯁꯣꯜꯂꯁꯨ ꯌꯥꯏ, ꯂꯣꯏꯅꯃꯛꯇꯤ ꯐꯕꯁꯤ ꯀꯩꯅꯣ? ꯃꯁꯤꯗ ꯍꯥꯏꯅ ꯌꯥꯗꯦ꯫ ꯐꯔꯁ ꯍꯥꯏꯕ ꯅꯠꯇꯦ, ꯋꯥꯖꯤꯕ ꯍꯥꯏꯕ ꯅꯠꯇꯦ, ꯇꯧꯗ꯭ꯔꯗꯤ ꯒꯨꯅꯥ ꯄꯨꯏ ꯍꯥꯏꯕ ꯅꯠꯇꯦ, ꯇꯧꯗ꯭ꯔꯗꯤ ꯅꯤꯀꯥ ꯑꯣꯏꯔꯣꯏ ꯍꯥꯏꯕ ꯅꯠꯇꯦ꯫ ꯂꯣꯏꯅꯃꯛꯇꯤꯅ ꯑꯐꯖꯜꯗꯣ ꯑꯩꯈꯣꯏꯗ ꯁꯨꯕꯤꯙꯥ ꯂꯩ꯫ ꯑꯩꯈꯣꯏ ꯃꯥꯡꯗ ꯃꯁꯖꯤꯗꯅꯤ, ꯃꯁꯖꯤꯗ ꯅꯃꯥꯖ ꯁꯣꯜꯂꯦ, ꯀꯔꯝꯕ ꯀꯥꯏꯈ꯭ꯔꯦ? ꯀꯔꯝꯕ ꯃꯁꯖꯤꯗꯇ ꯅꯃꯥꯖ ꯁꯣꯜꯂꯦ, ꯀꯔꯤ ꯀꯥꯏꯈ꯭ꯔꯦ? ꯅꯤꯀꯥꯗꯣ ꯁꯣꯜꯕꯗ꯫ ꯍꯥ, ꯃꯁꯖꯤꯗ ꯂꯥꯞꯈ꯭ꯔꯦ, ꯑꯣ, ꯁꯨꯕꯤꯙꯥꯅꯤ, ꯑꯗꯨꯗꯤ ꯀꯅꯥꯝꯅ ꯖꯨꯔꯗꯕꯁꯤ ꯅꯠꯇꯦꯕ꯫ ꯃꯁꯖꯤꯗꯇ ꯁꯣꯟꯕ ꯃꯊꯧ ꯇꯥꯏ ꯍꯥꯏꯕ ꯅꯠꯇꯦꯕ꯫ ꯑꯐꯖꯜꯗꯨ ꯇꯧꯁꯤ꯫ 100ꯗ 100ꯇ 110 ꯐꯪꯒꯗ꯭ꯔꯦ ꯑꯩꯈꯣꯏꯅ ꯇꯥꯟꯅꯔꯤꯁꯦ꯫ ꯑꯗꯨ ꯇꯧꯕꯗꯤ ꯑꯩꯈꯣꯏ ꯀꯤꯔꯤꯅꯦ꯫ ꯃꯣꯜꯕꯤꯅ ꯋꯥꯂꯤꯃꯥ ꯇꯧꯁꯦ ꯌꯥꯗꯦ꯫ 12 ꯕꯣꯁꯣꯔ ꯁꯣꯜꯍꯧꯔꯒ ꯋꯥꯂꯤꯃꯥ ꯇꯧꯁꯦ ꯃꯣꯜꯕꯤ ꯌꯥꯗꯦ꯫ ꯏꯃꯨꯡ ꯃꯅꯨꯡꯅ ꯌꯥꯗꯦ, ꯈꯨꯜꯂꯛꯅ ꯌꯥꯗꯦꯅ꯫ ꯑꯦꯛ ꯅꯤꯄꯥ ꯑꯃꯅ 40 ꯗꯤꯟꯒ ꯃꯥꯅ ꯖꯃꯥꯠ ꯆꯠꯂꯒ ꯃꯥꯅ ꯍꯥꯏꯕ, ꯏꯃꯥ ꯏꯄꯥ ꯀꯔꯤꯅ ꯌꯥꯗ꯭ꯔꯁꯨ, ꯈꯨꯜꯅ ꯌꯥꯗ꯭ꯔꯁꯨ, ꯑꯩꯒꯤ ꯀꯔꯤꯅ ꯁꯥꯊꯤ ꯃꯩ ꯊꯣꯡꯒꯅꯤ ꯍꯥꯏꯕ꯫ ꯑꯩꯈꯣꯏꯅ 12 ꯕꯣꯁꯣꯔ ꯁꯣꯜꯍꯧꯔꯒ ꯋꯥꯂꯤꯃꯥ ꯇꯧꯁꯦ ꯍꯥꯏꯕ ꯌꯥꯗꯦ꯫ ꯑꯗꯩꯗꯤ ꯃꯣꯜꯕꯤꯗ ꯀꯅꯥꯅ ꯍꯦꯟꯈ꯭ꯔꯦ? ꯋꯥꯂꯤꯃꯥ ꯇꯧꯁꯦ ꯌꯥꯗꯕ꯫ ꯅꯕꯤꯅ ꯍꯥꯏꯕ ꯋꯥꯂꯤꯃꯥ ꯁꯨꯟꯅꯠꯅꯤ ꯍꯥꯏꯅ, ꯅꯕꯤꯒꯤ ꯇꯔꯤꯀꯥꯅꯤ ꯍꯥꯏꯔꯤꯕ, ꯅꯕꯤꯅ ꯇꯧꯅ ꯇꯥꯔꯝꯕ, ꯁꯍꯥꯕꯥꯅ ꯇꯧꯔꯝꯃꯕ, ꯑꯗꯨꯒꯤ ꯂꯝꯕꯤꯗ ꯑꯩꯈꯣꯏ ꯆꯠꯀꯗꯕꯁꯦ, ꯏꯆꯤꯟ ꯏꯅꯥꯎꯁꯤꯡ꯫ ꯑꯩꯈꯣꯏꯅ ꯆꯠꯀꯗꯕꯁꯦ, ꯑꯩꯈꯣꯏꯒꯤ ꯏꯄꯥ ꯏꯄꯨꯁꯦ ꯀꯅꯥꯅꯣ? ꯑꯜꯂꯥꯍꯒꯤ ꯔꯁꯨꯜꯒꯤ ꯅꯝꯊꯪ ꯀꯩꯅꯣ? ꯁꯍꯥꯕꯥꯏ ꯀꯦꯔꯥꯝ ꯅꯠꯇ꯭ꯔꯣ, ꯏꯆꯤꯟ ꯏꯅꯥꯎꯁꯤꯡ? ꯁꯍꯥꯕꯥꯁꯤ ꯑꯜꯂꯥꯍ ꯔꯕꯨꯜ ꯑꯥꯂꯃꯤꯟ ꯇꯣꯠꯇꯅ ꯁꯥꯔꯝꯃꯕꯅꯤ, ꯏꯆꯤꯟ ꯏꯅꯥꯎꯁꯤꯡ꯫ ꯇꯣꯠꯇꯅ ꯅꯩꯈꯥꯏꯗꯅ ꯑꯩꯈꯣꯏꯅ ꯇꯧꯗ꯭ꯔꯣ? ꯀꯔꯤ, ꯏꯔꯣꯏ ꯂꯝꯆꯥ ꯑꯍꯥꯟꯕ ꯂꯥꯛꯄ ꯃꯇꯝꯗ ꯀꯔꯤ, ꯅꯥꯔꯦꯡꯁꯨ ꯄꯨꯜꯕꯅꯤ, ꯃꯅꯤꯡꯗꯁꯨ ꯊꯧꯔꯤ ꯄꯨꯜꯕꯅꯤ, ꯑꯃꯛꯇꯁꯨ ꯄꯥꯏꯍꯟꯕꯅꯤ, ꯑꯅꯧꯕ ꯂꯥꯛꯄ ꯃꯇꯝꯗ꯫ ꯑꯗꯨꯃꯥꯏꯅ ꯁꯍꯥꯕꯥꯏ ꯀꯦꯔꯥꯝꯁꯤꯅ ꯁꯍꯥꯕꯥ ꯑꯣꯏꯗ꯭ꯔꯤꯉꯩꯗ, ꯏꯁꯂꯥꯝꯒꯤ ꯃꯆꯨ ꯆꯨꯗ꯭ꯔꯤꯉꯩꯗ, ꯑꯜꯂꯥꯍꯒꯤ ꯃꯣꯍꯕꯠꯀꯤ ꯃꯆꯨ ꯆꯨꯗ꯭ꯔꯤꯉꯩꯗ, ꯃꯈꯣꯏꯅ ꯉꯥꯎꯔꯝꯕꯁꯤ ꯍꯤꯡꯅ ꯍꯤꯡꯅ ꯃꯁꯥꯒꯤ ꯃꯆꯥꯅꯨꯄꯤ ꯐꯨꯝꯂꯝꯃꯤ, ꯍꯤꯡꯅ ꯍꯤꯡꯅ ꯇꯧꯅꯤꯡꯕ ꯇꯧꯔꯝꯃꯤ, ꯆꯥꯅꯤꯡꯕ ꯆꯥꯔꯝꯃꯤ, ꯁꯦꯠꯅꯤꯡꯕ ꯁꯦꯠꯂꯝꯃꯤ꯫ ꯑꯗꯨꯒꯤ ꯃꯐꯝꯗꯨꯗ ꯑꯜꯂꯥꯍ ꯔꯕꯨꯜ ꯑꯥꯂꯃꯤꯟ ꯅꯕꯤ ꯔꯍꯃতুꯜ ꯂꯤꯜ ꯑꯥꯂꯃꯤꯟ ꯂꯥꯛꯑꯒ ꯂꯣꯏꯅ ꯁꯝꯖꯥꯏꯔꯒ ꯑꯆꯨꯝꯕ ꯂꯝꯕꯤ ꯆꯠꯈꯤꯕ ꯏꯆꯤꯟ ꯏꯅꯥꯎꯁꯤꯡ꯫ ꯑꯗꯨꯅ ꯃꯨꯛꯈꯧꯕꯗꯨꯅꯤ ꯑꯕꯨ ꯂꯍꯕ ꯑꯣꯏꯔꯤꯁꯦ꯫ ꯑꯗꯨꯗ ꯂꯝ ꯍꯦꯜꯍꯧꯕꯗꯨꯅꯤ ꯑꯕꯨ ꯖꯍꯜ ꯑꯣꯏꯔꯤꯁꯦ꯫ ꯑꯗꯨꯗ ꯎꯁꯤꯠꯇꯕꯗꯨꯅꯤ ꯎꯠꯕꯥ ꯁꯩꯕꯥ ꯑꯣꯏꯍꯧꯔꯤꯁꯦ ꯏꯆꯤꯟ ꯏꯅꯥꯎꯁꯤꯡ꯫ ꯌꯥꯍꯧꯕꯗꯨꯅꯤ ꯕꯤꯂꯥꯜ ꯍꯕꯁꯤ ꯍꯥꯏꯔꯤꯗꯣ, ꯗꯨꯅꯤꯌꯥꯒꯤ ꯅꯦꯒ꯭ꯔꯨ ꯃꯆꯥ, ꯃꯀꯣꯛꯁꯤ ꯆꯕꯣꯠ ꯆꯕꯣꯠ ꯆꯥꯊꯣꯛꯏꯃꯤ, ꯃꯁꯝ ꯌꯥꯎꯗ꯭ꯔꯤꯃꯤ, ꯃꯨꯁꯨꯛ ꯃꯨꯔꯤꯃꯤ, ꯃꯄꯨꯟꯁꯤ ꯒꯨꯂꯥꯝꯇꯅꯤ꯫ ꯂꯦꯀꯤꯟ ꯑꯜꯂꯥꯍ ꯔꯕꯨꯜ ꯑꯥꯂꯃꯤꯟ ꯌꯦꯡꯉꯤꯗꯨ ꯏꯆꯤꯟ ꯏꯅꯥꯎꯁꯤꯡ, ꯁꯥꯒꯩ ꯌꯦꯡꯉꯤ ꯅꯠꯇꯦ, ꯏꯅꯥꯛ ꯈꯨꯟꯕ ꯌꯦꯡꯉꯤ ꯅꯠꯇꯦ, ꯂꯥꯏꯔꯕ ꯌꯦꯡꯉꯤ ꯅꯠꯇꯦ, ꯖꯥꯠ ꯆꯥꯎꯕ ꯌꯦꯡꯉꯤ ꯅꯠꯇꯦ, ꯖꯥꯠ ꯄꯤꯕ ꯌꯦꯡꯉꯤ ꯅꯠꯇꯦ, ꯑꯃꯤꯔ ꯌꯦꯡꯉꯤ ꯅꯠꯇꯦ, ꯒꯔꯤꯕ ꯌꯦꯡꯉꯤ ꯅꯠꯇꯦ꯫ ꯑꯜꯂꯥꯍ ꯔꯕꯨꯜ ꯑꯥꯂꯃꯤꯟ ꯌꯦꯡꯉꯤꯁꯤ ꯀꯩꯅꯣ? "ꯏꯟꯅ ꯑꯀ꯭ꯔꯃꯀꯨꯝ ꯏꯟꯗꯜꯂꯥꯍꯤ ꯑꯠꯀꯥꯀꯨꯝ"꯫ ꯑꯜꯂꯥꯍ ꯔꯕꯨꯜ ꯑꯥꯂꯃꯤꯟ, ꯑꯩꯒꯤ ꯕꯟꯗꯥꯁꯤꯗ ꯑꯜꯂꯥꯍ ꯑꯩꯒꯤ ꯑꯀꯤꯕ ꯌꯥꯎꯔꯤꯕ ꯌꯥꯎꯗꯕ꯭ꯔꯥ? ꯃꯉꯣꯟꯗ ꯑꯩꯒꯤ ꯑꯁꯦꯡꯕ ꯃꯨꯍꯕꯠ ꯌꯥꯎꯔꯤꯕ꯭ꯔꯥ? ꯕꯅꯥꯋꯇꯤꯔꯥ, ꯖꯨꯇꯤꯔꯥ, ꯊꯣꯛꯂꯥ, ꯑꯆꯨꯝꯕꯔꯥ? ꯑꯗꯨꯇꯅꯤ ꯑꯜꯂꯥꯍꯅ ꯌꯦꯡꯉꯤꯁꯦ ꯏꯅꯥꯎꯁꯤꯡ꯫ ꯆꯤꯟꯗ ꯑꯃ, ꯄꯨꯛꯅꯤꯡꯗ ꯑꯃ, ꯑꯗꯨ ꯅꯠꯇꯦ ꯑꯜꯂꯥꯍꯅ ꯌꯦꯡꯉꯤꯁꯦ꯫ ꯍꯥꯏꯔꯤꯕꯗꯨ ꯑꯆꯨꯝꯕꯔꯥ ꯍꯥꯏꯕ ꯏꯆꯤꯟ ꯏꯅꯥꯎꯁꯤꯡ꯫ ꯏꯟꯁꯥꯜꯂꯥꯍ ꯑꯩꯈꯣꯏ ꯇꯧꯔꯁꯤꯅ ꯏꯟꯁꯥꯜꯂꯥꯍ꯫ ꯀꯅꯥ ꯇꯧꯔꯁꯤꯗꯅ? ꯂꯨꯍꯣꯡꯕꯁꯤꯗꯤ ꯑꯩꯈꯣꯏ ꯌꯥꯝꯅ ꯕꯦꯍꯥꯂꯠ ꯑꯣꯏꯔꯦ꯫ ꯑꯩꯈꯣꯏꯒꯤ ꯄꯥꯡꯒꯜꯁꯤꯅ ꯂꯨꯍꯣꯡꯕꯁꯤꯅꯅꯦ, ꯑꯗꯨꯝ ꯇꯧꯔꯛ, ꯑꯗꯨꯝ ꯇꯧꯔꯛ, ꯑꯗꯨꯝ ꯇꯧꯔꯛ, ꯄꯦꯟ ꯂꯥꯟꯊꯣꯛꯈ꯭ꯔꯦ꯫ ꯑꯩꯈꯣꯏ ꯏꯆꯤꯟ ꯏꯅꯥꯎꯁꯤꯡ, ꯑꯟꯖꯨꯃꯟꯗꯤ ꯍꯥꯏꯕꯤꯅꯤ, ꯃꯦꯁꯥꯞꯇꯤ ꯁꯝꯖꯥꯏꯕꯤꯅꯤ꯫ ꯃꯦꯁꯥꯞꯅ ꯐꯥꯗꯅ ꯀꯅꯥꯕꯨ ꯌꯥꯍꯟꯕ ꯌꯥꯕ ꯍꯧꯅꯗꯦ꯫ ꯍꯥꯏꯔꯦ ꯌꯥꯗꯦ ꯑꯩꯅ, ꯌꯥꯗꯦ ꯐꯩꯁꯂꯥ ꯑꯜꯂꯥꯍ ꯇꯧꯈꯤꯗꯧꯔꯤꯅꯤ꯫ ꯀꯤꯁꯇ ꯀꯔꯤ ꯃꯨꯠꯇꯂꯤꯕꯀꯤ ꯃꯇꯝꯗ ꯑꯕ꯭ꯔꯥꯍꯥ ꯅꯤꯡꯊꯧꯅ ꯕꯩꯇꯨꯜꯂꯥ ꯊꯨꯒꯥꯏꯕ ꯂꯥꯛꯑꯦ꯫ ꯑꯔꯕꯀꯤ ꯈꯤꯇꯪ ꯃꯃꯥꯡꯗ ꯀꯩꯗꯧꯗꯅ ꯇꯝꯕꯨꯔ ꯈꯟꯗ ꯃꯣꯏ ꯃꯌꯥꯝ ꯂꯩꯈ꯭ꯔꯦ, ꯌꯃꯟꯗꯒꯤ ꯂꯥꯛꯑꯗꯅ ꯂꯣꯏꯅ ꯑꯔꯕꯀꯤ ꯍꯥꯃꯦꯡꯁꯤ ꯄꯨꯊꯣꯛ ꯄꯨꯊꯣꯛ ꯆꯥꯊꯣꯛꯏꯕ꯫ ꯑꯕꯗꯨꯜ ꯃꯨꯠꯇꯂꯤꯕꯇ ꯂꯥꯛꯇꯅ ꯍꯥꯏꯔꯦ, ꯑꯕꯗꯨꯜ ꯃꯨꯠꯇꯂꯤꯕꯁꯦ ꯀꯨꯔꯦꯁꯀꯤ ꯁꯔꯗꯥꯔꯅꯤ, ꯀꯨꯔꯦꯁꯀꯤ ꯅꯤꯡꯊꯧꯅꯤ, ꯑꯔꯕꯀꯤ ꯅꯤꯡꯊꯧꯅꯤ꯫ ꯌꯦꯡꯉꯣ, ꯃꯣꯏ ꯂꯥꯛꯏꯁꯤꯡꯁꯤꯅ ꯑꯩꯈꯣꯏꯒꯤ ꯍꯥꯃꯦꯡ ꯂꯣꯏ ꯆꯥꯊꯣꯛꯇ ꯂꯣꯏꯔꯦ, ꯎꯠ ꯂꯣꯏꯅ꯫ ꯉꯥꯛ ꯊꯤꯡꯉꯨ, ꯉꯥꯛ ꯑꯩꯈꯣꯏ ꯃꯄꯨꯅꯦ ꯍꯥꯏꯅ꯫ ꯆꯠꯈ꯭ꯔꯦ ꯑꯕꯗꯨꯜ ꯃꯨꯠꯇꯂꯤꯕ꯫ ꯑꯕꯗꯨꯜ ꯃꯨꯠꯇꯂꯤꯕ ꯆꯠꯂꯒ ꯃꯤ ꯅꯤꯡꯊꯧ ꯑꯃ ꯂꯥꯛꯏꯅꯦ ꯍꯥꯏꯅ ꯑꯕ꯭ꯔꯥꯍꯥꯅ ꯃꯥꯏ ꯃꯅꯥꯛꯇ ꯃꯥꯁꯨ ꯇꯈꯠ ꯑꯃ ꯁꯦꯝꯕꯗ ꯐꯝꯍꯜꯂꯤ, ꯏꯖꯠꯇ꯫ ꯃꯥꯅ ꯈꯜꯂꯤꯁꯤꯅ ꯃꯁꯖꯤꯗ ꯊꯨꯒꯥꯏꯕ ꯂꯥꯛꯏ, ꯊꯨꯒꯥꯏꯒꯅꯨ, ꯕꯩꯇꯨꯜꯂꯥ ꯊꯨꯒꯥꯏꯒꯅꯨ ꯍꯥꯏꯕ ꯂꯥꯛꯏꯅꯦꯅ ꯏꯖꯠ ꯇꯥꯡꯉꯤ꯫ ꯃꯔꯣꯜꯗꯤ ꯑꯃꯁꯤ ꯈꯪꯅꯗꯦ꯫ ꯇꯔꯖꯃꯥꯟ ꯇ꯭ꯔꯥꯟꯁꯂꯦꯇꯔ ꯊꯝꯂꯦ꯫ ꯍꯪꯂꯦ, "ꯀꯔꯤꯒꯤꯅꯣ ꯃꯥ ꯂꯩꯁꯥꯏ?" ꯃꯥꯅ ꯍꯥꯏ, "ꯑꯦꯉꯣ ꯅꯤꯡꯊꯧ, ꯅꯪꯒꯤ ꯀꯔꯤ ꯁꯤꯐꯥꯏꯃꯩꯅ ꯑꯩꯒꯤ ꯎꯝꯃꯠꯀꯤ, ꯑꯩꯒꯤ ꯄ꯭ꯔꯖꯥꯒꯤ ꯂꯣꯏꯅ ꯍꯥꯃꯦꯡ ꯆꯥꯊꯣꯛꯆꯔꯦ, ꯑꯁꯤ ꯊꯤꯡꯉꯨ ꯑꯃꯁꯨꯡ ꯆꯥꯔꯤ ꯄꯨꯝꯅꯃꯛꯇꯨ ꯑꯗꯨ ꯖꯔꯤꯃꯥꯅꯥ ꯄꯤꯌꯨ" ꯍꯥꯏ꯫ ꯑꯗꯨ ꯇꯥꯕꯗ ꯑꯕ꯭ꯔꯥꯍꯝ ꯅꯤꯡꯊꯧꯁꯤ ꯅꯣꯛꯈ꯭ꯔꯦ꯫ ꯍꯥꯏꯗꯤ ꯑꯩꯁꯦ ꯃꯖꯥꯛ ꯑꯣꯏꯅ ꯑꯃꯁꯦ ꯁꯥꯎꯈ꯭ꯔꯦ ꯑꯕꯗꯨꯜ ꯃꯇꯤꯟ꯫ ꯑꯩꯅ ꯑꯗꯨꯛ ꯌꯥꯝ ꯋꯥ ꯍꯥꯏꯔ ꯀꯔꯤꯅꯣ ꯃꯥꯅ ꯁꯥꯎ ꯅꯣꯛꯏꯁꯦ ꯍꯥꯏꯅ ꯍꯪꯅꯔꯦ ꯑꯃꯨꯛꯀ꯫ ꯑꯃꯗꯨꯅ ꯍꯥꯏꯗꯤ, "ꯑꯩꯅ ꯈꯜꯂꯤ ꯅꯪꯗꯤ ꯅꯪꯒꯤ ꯕꯩꯇꯨꯜꯂꯥ ꯊꯨꯒꯥꯏꯕ ꯂꯥꯛꯏꯁꯦ, ꯊꯨꯒꯥꯏꯒꯅꯨ ꯍꯥꯏꯕꯒꯤ ꯄ꯭ꯔꯣꯇꯦꯁ ꯇꯧꯕ ꯂꯥꯛꯏꯅꯦ ꯍꯥꯏꯅ ꯈꯟꯗꯅ ꯍꯥꯏꯕꯅꯤ, ꯅꯪꯗꯤ ꯍꯥꯃꯦꯡ ꯆꯥꯕ ꯂꯥꯛꯏꯕ꯭ꯔꯣ?" ꯍꯥꯏꯅ꯫ ꯑꯗꯨ ꯅꯤꯄꯥ ꯃꯆꯥꯗꯨ ꯍꯥꯏꯗꯣꯔꯤꯕ ꯌꯦꯡꯉꯣ, "ꯑꯁꯤꯒꯤ ꯍꯥꯃꯦꯡꯁꯤꯡꯁꯤꯒꯤ ꯃꯄꯨꯁꯤꯡꯗꯣ ꯑꯗꯨ ꯑꯩꯒꯤ ꯃꯥꯇꯍꯠꯇꯅꯤ, ꯑꯩꯒꯤ ꯈꯨꯗꯨꯝꯗꯅꯤ, ꯑꯩꯒꯤ ꯍꯨꯀꯨꯝꯗꯅꯤ, ꯃꯥꯒꯤ ꯄꯣꯠ ꯄꯨꯂꯞꯁꯦ ꯑꯩꯒꯤ ꯃꯗꯥꯅꯤ, ꯑꯩ ꯃꯥꯂꯤꯛꯅꯤ, ꯑꯗꯨꯅ ꯑꯁꯤꯒꯤꯁꯦ ꯑꯩꯅ ꯀꯜꯒꯗꯕꯅꯤ꯫ ꯑꯗꯨ ꯑꯃꯁꯦ ꯕꯩꯇꯨꯜꯂꯥꯍꯤ ꯃꯥꯂꯤꯛ ꯃꯊꯛꯇ ꯂꯩ, ꯃꯥꯏꯗꯨ ꯃꯥꯅ ꯀꯜꯂꯁꯅꯨ, ꯏꯟꯁꯥ ꯑꯜꯂꯥꯍ꯫" ꯑꯗꯨꯅ ꯏꯆꯤꯜ ꯏꯅꯥꯎꯁꯤꯡ, ꯑꯗꯨꯒꯤ ꯃꯇꯝꯗꯨ ꯂꯥꯛꯑꯅꯤ꯫ ꯌꯥꯗ꯭ꯔꯕꯗꯤ, ꯌꯥ ꯑꯜꯂꯥꯍ, ꯌꯥꯗꯦ, ꯎꯝꯃꯠ ꯍꯥꯏꯕꯁꯤ ꯎꯄꯥꯏ ꯂꯩꯕ꯭ꯔꯣ? ꯑꯗꯨ ꯅꯠꯇ꯭ꯔꯣ ꯍꯖꯔꯠ ꯅꯨꯍꯅ ꯍꯥꯏꯈ꯭ꯔꯗꯣ? ꯀꯧꯗꯅ ꯇꯧꯁꯤꯜꯂꯤ ꯌꯥꯗꯦ, ꯁꯥꯎꯏ ꯌꯥꯗꯦ, ꯀꯞꯄꯤ ꯌꯥꯗꯦ꯫ ꯍꯖꯔꯠ ꯅꯨꯍ ꯑꯂꯩꯍꯤꯁꯁꯂꯥꯝ ꯇꯥꯔꯒ ꯃꯥꯏ ꯃꯅꯥꯛꯇ ꯌꯥ ꯑꯜꯂꯥꯍ, ꯌꯩꯔꯣ ꯍꯥꯏꯅ ꯌꯩꯔꯤꯗꯣ꯫ ꯃꯥꯅꯦ ꯕꯕꯥ, ꯑꯜꯂꯥꯍꯒꯤ ꯍꯨꯀꯨꯝ ꯂꯥꯛꯑꯅꯤ, ꯑꯜꯂꯥꯍꯒꯤ ꯑꯖꯥꯕ ꯂꯥꯛꯑꯅꯤ, ꯁꯨꯗ꯭ꯔꯤꯔꯣ ꯍꯥꯏꯕ ꯃꯇꯝꯗ ꯃꯆꯥ ꯅꯤꯄꯥꯅ ꯍꯥꯏꯕ, "ꯑꯕꯥꯖꯥꯟ, ꯀꯔꯝꯕ ꯑꯖꯥꯕꯅꯣ?" ꯍꯥꯏ꯫ ꯃꯆꯥꯅ ꯍꯪꯉꯤꯕ, "ꯕꯕꯥ, ꯑꯜꯂꯥꯍꯒꯤ ꯍꯨꯀꯨꯝꯁꯤꯅꯗꯤ ꯍꯤ ꯁꯥꯎ ꯍꯥꯏꯔꯤ, ꯑꯗꯨꯅꯗꯤ ꯍꯨꯀꯨꯝꯁꯤ ꯏꯁꯤꯡ ꯆꯥꯎꯅ꯫ ꯑꯗꯨꯗꯤ ꯏꯄꯥ ꯑꯩ ꯆꯤꯡꯊꯛꯇ ꯀꯥꯔꯦ꯫ ꯑꯣ ꯕꯕꯥ, ꯆꯤꯡꯅ ꯌꯥꯔꯣꯏꯗ, ꯏꯄꯥ ꯆꯤꯡꯒꯤ ꯃꯊꯛꯇ ꯎꯄꯥꯝꯕꯤꯗꯨ ꯀꯥꯔꯦꯅ꯫ ꯕꯕꯥ, ꯑꯗꯨꯁꯨ ꯌꯥꯔꯣꯏ꯫ ꯑꯗꯨꯗꯤ ꯏꯄꯥ ꯌꯦꯡꯂꯁꯤ ꯇꯨꯡꯗ꯫ ꯗꯛ ꯗꯛ ꯂꯥꯏꯔꯤꯛꯇ ꯏꯔꯤꯕ ꯑꯁꯃꯥꯟꯗꯩ ꯅꯣꯡ, ꯃꯈꯥꯗꯒꯤ ꯏꯁꯤꯡ, ꯏꯐꯨꯠ ꯊꯣꯛꯑꯦ, ꯃꯊꯛꯇꯩ ꯅꯣꯡ, ꯑꯅꯤꯁꯤꯅ ꯁꯦꯀꯦꯟ ꯑꯃꯗ ꯄꯨꯔꯥ ꯗꯨꯅꯤꯌꯥ ꯂꯨꯞꯂꯦ, ꯃꯈꯥ ꯂꯨꯞꯂꯦ, ꯆꯤꯡ ꯂꯨꯞꯂꯦ, ꯆꯤꯡꯒꯤ ꯃꯊꯛꯀꯤ ꯎꯄꯥꯝꯕꯤ ꯂꯨꯞꯂꯦ, ꯂꯣꯏꯅ ꯂꯩꯔꯦ꯫ ꯃꯆꯥꯗꯨ ꯑꯥ ꯌꯧꯔꯦ꯫ ꯃꯆꯥꯅꯤꯅ ꯌꯣꯕꯤ ꯍꯣ꯫ ꯃꯆꯥꯒꯤ ꯍꯥꯂꯠꯇꯨ ꯎꯔꯒ ꯑꯜꯂꯥꯍ ꯍꯥꯏꯅ ꯍꯥꯏꯕ꯫ ꯑꯗꯨ ꯂꯣꯏ ꯌꯥꯎꯈ꯭ꯔꯦ꯫ ꯉꯁꯥꯏꯗꯣ ꯖꯨꯔꯥ ꯖꯨꯔꯥꯗꯣ ꯖꯨꯕꯥꯅꯦ ꯍꯥꯜ ꯑꯃꯁꯨꯡ ꯖꯨꯕꯥꯅꯦ ꯍꯥꯜ꯫ ꯆꯤꯟꯁꯤꯗ ꯑꯅꯤ ꯊꯣꯛꯏ꯫ ꯑꯃꯅ ꯆꯤꯟ ꯍꯥꯏꯗꯤ ꯂꯣꯟꯊꯣꯏꯁꯦ꯫ ꯑꯃꯅ ꯑꯩꯒꯤ ꯗꯤꯜꯅ ꯆꯥꯍꯤꯗꯣ, ꯑꯩꯒꯤ ꯊꯃꯣꯏꯒꯤ ꯃꯩꯆꯥꯛ ꯑꯗꯣ ꯅꯈꯣꯏꯅ ꯈꯪꯗꯦꯗꯣ꯫ ꯑꯩꯅ ꯀꯔꯤꯅꯣ ꯍꯥꯏꯅꯤꯡꯉꯤꯁꯦꯗꯣ, ꯑꯗꯨꯅ ꯃꯅꯨꯡꯒꯤ ꯋꯥꯅꯤꯗꯣ꯫ ꯑꯗꯨꯅꯤ ꯖꯨꯕꯥꯟꯁꯤꯁꯨ ꯃꯈꯜ ꯑꯅꯤ ꯊꯣꯛꯏ, ꯖꯨꯕꯥꯅꯦ ꯍꯥꯜ ꯍꯥꯏꯕ ꯑꯃ, ꯖꯨꯕꯥꯅꯦ ꯀꯣꯜ ꯍꯥꯏꯕ ꯑꯃ꯫ ꯉꯁꯥꯏꯒꯤ ꯖꯨꯕꯥꯅꯦ ꯍꯥꯜ ꯍꯥꯏꯕꯁꯦ, ꯃꯥꯅ "ꯑꯩ ꯑꯜꯂꯥꯍ, ꯑꯩ ꯏꯆꯥ ꯍꯤꯡꯍꯜꯂꯣꯏꯅ" ꯍꯥꯏꯗꯦ꯫ ꯂꯦꯀꯤꯟ ꯑꯜꯂꯥꯍ ꯍꯥꯏꯕꯗꯣ ꯑꯗꯨ ꯂꯣꯏꯅ ꯌꯥꯎꯈ꯭ꯔꯦ, A two Z ꯌꯥꯎꯈ꯭ꯔꯦ꯫ ꯌꯥ ꯑꯜꯂꯥꯍ, ꯑꯩꯒꯤ ꯏꯆꯥꯅꯤꯀꯣ, ꯁꯣꯏꯔꯁꯨ ꯑꯩꯒꯤ ꯖꯤꯒꯔꯗ ꯊꯣꯛꯈ꯭ꯔꯤꯃꯤ, ꯌꯥ ꯑꯜꯂꯥꯍ, ꯀꯟꯕꯤꯌꯨ ꯍꯥꯏꯔꯤꯃꯤ ꯃꯥꯒꯤ ꯃꯐꯝꯁꯦ꯫ ꯑꯜꯂꯥꯍꯅ, "ꯑꯗꯨꯛ ꯌꯥꯝ ꯅꯧꯊꯔꯤ ꯀꯔꯤꯅꯣ? ꯑꯁꯤ ꯅꯪ ꯅꯆꯥ ꯑꯣꯏꯕ ꯌꯥꯗꯦ, ꯑꯩꯒꯤ ꯕꯟꯗꯥ ꯑꯣꯏꯕ ꯌꯥꯗꯦ, ꯃꯥꯗꯤ ꯂꯨꯞꯀꯗꯕꯅꯤ", ꯃꯃꯥꯡꯗ ꯂꯨꯞꯍꯟꯕ ꯉꯝꯕ ꯑꯜꯂꯥꯍꯅꯤ ꯏꯆꯤꯟ-ꯏꯅꯥꯎꯁꯤꯡ꯫ ꯑꯗꯨꯝ ꯍꯥꯏꯅ ꯀꯔꯤꯒꯨꯝꯕ ꯑꯩꯈꯣꯏꯅ ꯃꯇꯝ ꯂꯩꯔꯤꯉꯩꯗ ꯑꯩꯈꯣꯏꯅ ꯑꯜꯂꯥꯍꯔꯣꯝꯗ ꯑꯣꯟꯁꯤꯜꯍꯧꯗ꯭ꯔꯗꯤ, ꯑꯃꯨꯛ ꯁꯥꯎꯒꯅꯨ, ꯑꯩꯈꯣꯏꯁꯨ ꯑꯣꯟꯁꯤꯟꯗ꯭ꯔꯕ, ꯑꯜꯍꯝꯗꯨꯂꯤꯜꯂꯥꯍ, ꯕꯣꯍꯣꯠ ꯑꯣꯟꯁꯤꯜꯂꯤ, ꯂꯦꯀꯤꯟ ꯀꯃꯥ ꯍꯛꯀꯨꯍꯨ, ꯑꯣꯏꯐꯝ ꯊꯣꯛꯄꯗꯨꯅ ꯑꯌꯥꯝꯕꯅ ꯑꯣꯏꯕ ꯉꯝꯗꯣꯏꯁꯦ꯫ ꯑꯜꯂꯥꯍꯒꯤ ꯕꯟꯗꯥ ꯂꯩ, ꯃꯁꯖꯤꯗꯁꯤꯗꯁꯨ ꯂꯩ, ꯃꯈꯥꯗꯁꯨ ꯂꯩ, ꯃꯊꯛꯇꯁꯨ ꯂꯩ, ꯁꯥꯏꯗꯇꯁꯨ ꯂꯩ, ꯑꯗꯨꯒꯨꯝꯕ ꯑꯜꯂꯥꯍꯒꯤ ꯕꯟꯗꯥ ꯂꯩ, ꯀꯃꯥ ꯍꯛꯀꯨꯍꯨ ꯇꯧꯕ꯫ ꯂꯦꯀꯤꯟ ꯑꯩꯈꯣꯏꯒꯨꯝꯕ ꯃꯌꯥꯝ ꯂꯩꯔꯤ, ꯁꯨꯕꯤꯗꯥꯕꯥꯗꯤ ꯃꯨꯁꯜꯃꯥꯟ꯫ ꯁꯨꯕꯤꯗꯥꯕꯥꯗꯤ ꯃꯇꯂꯕꯇ ꯇꯧꯅꯤꯡꯉꯦ ꯍꯦꯛ ꯇꯧ, ꯇꯧꯊꯣꯛꯅꯤꯡꯉꯦ ꯍꯦꯛ ꯇꯧꯊꯣꯛ, ꯑꯗꯨ ꯑꯩꯈꯣꯏ ꯆꯨꯝꯍꯧꯁꯦ ꯋꯥꯅꯤ ꯁꯥꯕ꯫ ꯑꯩꯈꯣꯏ ꯆꯨꯝꯍꯧꯁꯦ ꯋꯥꯅꯤ ꯁꯥꯕ꯫ ꯂꯦꯀꯤꯟ ꯑꯃꯨꯛ ꯑꯩꯁꯦ ꯃꯇꯝ ꯑꯃ ꯂꯥꯛꯀꯅꯤ, ꯏꯆꯤꯟ-ꯏꯅꯥꯎꯁꯤꯡ, ꯆꯨꯝꯅꯤꯡꯒꯅꯤ, ꯀꯔꯤꯕꯨ ꯆꯨꯝꯕ ꯉꯝꯃꯣꯏ꯫ ꯑꯗꯨꯒꯤꯅꯦ ꯑꯩꯅ ꯉꯁꯥꯏ ꯁꯣꯜꯂꯤꯕ ꯑꯥꯌꯥꯠꯇꯣ꯫ ꯑꯃ꯫ ꯑꯅꯤꯁꯨꯕꯅ, ꯀꯔꯤꯒꯨꯝꯕ ꯇꯧꯕ ꯇꯧꯁꯦ ꯍꯥꯏꯕꯗꯣ, ꯇꯧꯕ ꯇꯧꯗꯅ ꯁꯣꯝ ꯂꯥꯛꯈ꯭ꯔꯤꯁꯦ꯫ ꯀꯔꯤꯒꯨꯝꯕ ꯕꯟꯗꯥꯅ ꯄꯨꯛꯅꯤꯡ ꯆꯪꯅ, ꯅꯤꯌꯠ ꯆꯨꯝꯅ, ꯍꯧꯈ꯭ꯔꯕ ꯒꯨꯅꯥꯗ ꯅꯤꯡꯉꯝꯗꯕ ꯂꯥꯛꯑꯒ, ꯀꯔꯤꯒꯨꯝꯕ ꯍꯨꯀꯨꯀꯨꯜꯂꯥ ꯑꯣꯏꯔꯗꯤ, ꯍꯛ, ꯑꯩꯅ ꯖꯨꯔꯥ ꯍꯥꯏꯗꯣ, ꯍꯛ ꯑꯁꯤꯁꯨ ꯃꯈꯜ ꯑꯅꯤ ꯊꯣꯛꯏ꯫ ꯍꯛꯀꯨꯜꯂꯥ ꯍꯥꯏꯕ ꯑꯃ, ꯑꯃꯁꯨꯡ ꯍꯛꯀꯨꯜ ꯏꯕꯥꯗ ꯍꯥꯏꯕ ꯑꯃ꯫ ꯍꯛꯀꯨꯜꯂꯥ ꯍꯥꯏꯔꯤꯁꯤꯅ ꯑꯜꯂꯥꯍꯒ ꯑꯩꯒ ꯃꯔꯤ ꯂꯩꯅꯕ ꯁꯝꯄꯔꯀꯁꯦ꯫ ꯑꯁꯤꯗꯤ ꯑꯜꯂꯥꯍꯅ ꯖꯕ ꯆꯥꯍꯦ, ꯖꯤꯁ ꯋꯛꯇ ꯆꯥꯍꯦ, ꯑꯜꯂꯥꯍꯅ ꯃꯥꯐ ꯇꯧꯒꯅꯤ꯫ ꯑꯩꯅ ꯃꯦꯁꯥꯕꯀꯤ ꯄꯩꯁꯥ ꯃꯥꯔꯤꯔꯒ ꯌꯥꯔꯦ, ꯕꯩꯇꯨꯜꯂꯥꯗ ꯒꯤꯂꯥꯞꯇꯨ 57ꯔꯛ ꯄꯥꯏꯔꯁꯨ ꯀꯣꯛꯀꯅꯤ ꯁꯥꯔ꯫ ꯑꯩꯅ ꯃꯤꯒꯤ ꯂꯧꯔꯤ ꯏꯜꯂꯒ ꯕꯩꯇꯨꯜꯂꯥꯗ ꯀꯞꯁꯤꯜꯂꯒ ꯌꯥꯅꯤꯔꯣ? ꯑꯩꯅ ꯃꯤꯒꯤ ꯄꯩꯁꯥ ꯃꯥꯔꯤꯔꯒ, ꯄꯩꯁꯥ ꯃꯨꯜꯂꯒ, ꯄꯩꯁꯥ ꯍꯠꯂꯒ, ꯑꯩꯅ ꯕꯩꯇꯨꯜꯂꯥꯗ ꯀꯞꯄꯒ ꯌꯥꯅꯤꯔꯣ? ꯑꯣ, ꯄꯨꯟꯁꯤ ꯆꯨꯞꯄ ꯀꯞꯄꯁꯨ ꯌꯥꯔꯣꯏ꯫ ꯑꯗꯨꯅ ꯑꯩꯒꯤ ꯋꯥꯈꯜꯅꯤ, ꯅꯈꯣꯏꯗꯤ ꯈꯪꯗ꯭ꯔꯦ꯫ ꯍꯥꯃꯦꯁꯥ꯫ ꯑꯗꯨ ꯑꯣꯏꯗꯤ ꯁꯤꯗ ꯍꯛꯀꯨꯜ ꯏꯕꯥꯗꯇꯤ ꯕꯟꯗꯥꯒ ꯕꯟꯗꯥꯒ ꯂꯣꯏꯅꯗ꯭ꯔꯤ ꯐꯥꯎ ꯀꯨꯅꯣ ꯗꯤꯟ ꯀꯣꯛꯑꯣꯏ꯫ ꯑꯜꯂꯥꯍꯅ ꯍꯥꯏꯅꯤ, "ꯅꯣꯏ ꯆꯨꯝꯊꯣꯛꯇꯔꯣ? ꯑꯗꯨꯒꯤ ꯃꯇꯨꯡ ꯑꯩ ꯀꯣꯛꯀꯦ" ꯍꯥꯏꯅ꯫ ꯂꯦꯀꯤꯟ ꯍꯛꯀꯨꯜꯂꯥꯍꯗꯤ ꯑꯜꯂꯥꯍꯅ, ꯑꯜꯂꯥꯍꯒꯤ ꯃꯥꯡꯗ ꯑꯩꯈꯣꯏ ꯍꯊꯤꯌꯥꯔ ꯗꯥꯂꯤꯔꯦ, "ꯌꯥ ꯑꯜꯂꯥꯍ, ꯇꯧꯅꯤꯡꯕ ꯇꯧꯔꯨꯔꯦ" ꯈꯪꯗꯗꯅ, ꯁꯩꯇꯥꯟꯒꯤ ꯂꯝꯆꯠꯇ, ꯏꯃꯥꯟꯅꯕ ꯐꯠꯇꯗꯅ, ꯈꯪꯗꯗꯅ ꯅꯥꯗꯥꯅꯤꯗ, ꯌꯥ ꯑꯜꯂꯥꯍ, ꯆꯥꯅꯤꯡꯕ ꯆꯥꯔꯨꯔꯦ, ꯁꯦꯠꯅꯤꯡꯕ ꯁꯦꯠꯂꯨꯔꯦ, ꯆꯣꯡꯕ ꯆꯣꯡꯂꯨꯔꯦ, ꯌꯥ ꯑꯜꯂꯥꯍ, ꯂꯨꯍꯣꯡꯕ ꯂꯥꯛꯑꯗꯤ ꯃꯤ ꯀꯌꯥꯅꯣ ꯂꯨꯍꯣꯡꯂꯤꯕ ꯄꯥꯡꯒꯟꯗ? ꯃꯤ ꯑꯃ ꯂꯨꯍꯣꯡꯕꯗ ꯃꯤ ꯀꯌꯥꯅꯣ ꯍꯔꯥꯝꯗ ꯂꯨꯍꯣꯡꯍꯧꯔꯤꯕ, ꯊꯛꯈ꯭ꯔꯤꯕ, ꯆꯥꯈ꯭ꯔꯤꯕ, ꯆꯥꯛꯀꯧꯕ ꯆꯠꯂꯒ ꯀꯔꯤ ꯍꯥꯟꯅ ꯇꯧꯔꯤꯕ? ꯑꯦꯛꯁ ꯑꯩꯈꯣꯏꯒꯤ ꯄꯦꯔꯗꯒꯤ ꯂꯥꯟꯊꯣꯛꯈ꯭ꯔꯕ ꯏꯆꯤꯜ ꯀꯔꯤꯒꯨꯝꯕ ꯑꯗꯨ ꯃꯥꯅ ꯅꯤꯡꯉꯝꯗꯕ ꯂꯥꯟꯗ ꯇꯧꯔꯨꯔꯦ ꯏꯟꯁꯥꯟ꯫ ꯍꯥ, ꯗꯨꯅꯤꯌꯥꯁꯤ ꯏꯁꯪ ꯊꯥꯏ, ꯏꯁꯪ ꯊꯥꯡꯉꯤ ꯇꯨꯒꯅꯤ꯫ ꯑꯜꯂꯥꯍꯁꯨ ꯈꯪꯉꯤ, ꯗꯨꯅꯤꯌꯥꯁꯤ ꯏꯁꯪ ꯊꯥꯡꯉꯤ, ꯗꯨꯅꯤꯌꯥꯁꯤ ꯔꯪ ꯕ꯭ꯔꯪ ꯍꯥꯏꯅ꯫ ꯑꯗꯨꯅꯕꯨ ꯑꯜꯂꯥꯍꯅ ꯒꯐꯨꯔ ꯔꯍꯤꯝ ꯍꯥꯏꯅ ꯈꯣꯡꯖꯥꯎ ꯃꯆꯥ ꯑꯃ 50 ꯐꯥꯕꯅꯦ ꯑꯗꯨ ꯆꯦꯜꯍꯧꯕ ꯍꯥꯏꯅ꯫ ꯑꯜꯂꯥꯍ ꯔꯕꯨꯜ ꯑꯥꯂꯃꯤꯟ ꯃꯍꯥꯛꯀꯤ ꯃꯃꯤꯡ 100ꯗꯒꯤ ꯑꯃ ꯇꯥꯕꯁꯦ, ꯑꯁꯤꯗ ꯃꯃꯤꯡ ꯑꯃ ꯌꯥꯎꯔꯤꯌꯦ, ꯒꯐꯨꯔ ꯔꯍꯤꯝ, ꯒꯐꯥꯔ ꯖꯨꯅꯨꯕ꯫ ꯀꯣꯛꯄꯤ ꯍꯥꯏꯕ ꯃꯄꯨ ꯀꯣꯛꯊꯣꯛꯄ ꯑꯜꯂꯥꯍ ꯈꯪꯉꯤ꯫ ꯑꯩꯒꯤ ꯕꯟꯗꯥ ꯗꯨꯅꯤꯌꯥꯗ ꯆꯠꯂꯗꯤ ꯁꯣꯏꯔꯛꯀꯅꯤ꯫ ꯀꯥꯎꯗꯅ ꯑꯣꯏꯁꯅꯨ, ꯈꯪꯅ ꯈꯪꯅ ꯑꯣꯏꯁꯅꯨ, ꯖꯨꯋꯥꯕꯤ ꯍꯥꯂꯠꯇ ꯁꯣꯏꯔꯛꯀꯅꯤ꯫ ꯑꯗꯨꯒꯤ ꯑꯁꯣꯏꯕꯗꯨ ꯕꯟꯗꯥꯅ ꯃꯇꯝ ꯂꯩꯔꯤꯉꯩꯗ ꯆꯪꯁꯤꯜꯂꯕꯗꯤ ꯑꯩ ꯀꯣꯛꯀꯅꯤ ꯍꯥꯏꯅ ꯑꯜꯂꯥꯍꯒꯤ ꯃꯃꯤꯡ ꯑꯃ ꯀꯩꯅꯣ? ꯒꯐꯨꯔ ꯔꯍꯤꯝ꯫ ꯑꯜꯂꯥꯍꯅ ꯀꯨꯔꯥꯟꯗ ꯍꯥꯏꯔꯤ, "ꯂꯥ ꯇꯛꯅꯇꯨ ꯃꯤꯟ ꯔꯍꯃꯇꯤꯜꯂꯥꯍ"꯫ ꯑꯜꯂꯥꯍꯒꯤ ꯔꯍꯃꯠꯇꯒꯤ ꯅꯤꯔꯥꯁꯥ ꯑꯣꯏꯒꯅꯨ꯫ ꯄꯨꯔꯥ ꯌꯀꯤꯟ, ꯊꯥꯖꯕ, ꯕꯤꯁ꯭ꯋꯥꯁ ꯑꯜꯂꯥꯍꯗ ꯊꯝꯃꯨ꯫ ꯑꯜꯂꯥꯍꯅ ꯀꯣꯛꯀꯅꯤ ꯍꯥꯏꯁꯤ ꯏꯁꯂꯥꯝꯁꯤ꯫ ꯀꯔꯤꯒꯤ? "ꯏꯟꯅꯜꯂꯥꯍ ꯌꯒꯐꯤꯔꯨ ꯖꯨꯅꯨꯕ ꯖꯃꯤꯑꯥ, ꯏꯟꯅꯍꯨ ꯍꯨꯋꯜ ꯒꯐꯨꯔ ꯔꯍꯤꯝ"꯫ ꯇꯁꯦꯡꯅꯃꯛ ꯑꯜꯂꯥꯍ ꯔꯕꯨꯜ ꯑꯥꯂꯃꯤꯟꯁꯤ ꯒꯨꯅꯥꯍ ꯄꯨꯝꯅꯃꯛ ꯀꯣꯛꯄ ꯉꯝꯕ ꯃꯄꯨꯅꯤ꯫ ꯃꯥꯗꯤ ꯒꯐꯨꯔ ꯔꯍꯤꯝꯅꯤ꯫ ꯁꯨꯕꯍꯥꯅꯜꯂꯥꯍ꯫ ꯑꯗꯨ ꯑꯣꯏꯗꯤ ꯑꯜꯂꯥꯍꯅ ꯍꯥꯏꯔꯤꯉꯩꯗ, ꯑꯜꯂꯥꯍꯅ ꯕꯟꯗꯥꯗ ꯀꯧꯔꯛꯂꯣ ꯍꯥꯏꯔꯤ꯫ ꯗꯨꯅꯤꯌꯥꯒꯤ ꯄꯨꯝꯅꯃꯛꯀꯤ ꯊꯣꯡ ꯀꯌꯥ ꯎꯕ? ꯑꯩꯈꯣꯏ ꯃꯦꯁꯥꯕꯒꯤ ꯑꯃꯨꯛ ꯕꯤꯜꯗꯤꯡ ꯁꯥꯔꯤꯁꯦ, ꯒ꯭ꯔꯤꯜ ꯀꯌꯥꯗ ꯍꯥꯞꯀꯗꯕ? ꯀꯔꯤꯒꯤ? ꯄꯣꯠꯄꯨ ꯂꯩꯔꯝꯃꯤꯅ, ꯒ꯭ꯔꯤꯜ ꯍꯥꯏꯕꯗ, ꯃꯤꯌꯥꯖꯤꯗ ꯍꯧꯗ ꯍꯥꯏ ꯀꯩꯅꯣ ꯂꯥꯛꯂꯦ ꯍꯥꯏꯅ꯫ ꯂꯩꯇꯕ ꯑꯩꯈꯣꯏꯗꯤ ꯒ꯭ꯔꯤꯜ ꯊꯣꯡ ꯐꯥꯎ ꯂꯣꯟꯗꯦ꯫ ꯂꯩꯇꯕꯅꯤꯅ ꯀꯅꯥꯅ? ꯂꯩꯕꯗꯗꯤ ꯂꯥꯛꯀꯗꯧꯁꯦ꯫ ꯑꯗꯨꯝ ꯍꯥꯏꯅ ꯏꯆꯤꯟ ꯏꯅꯥꯎꯁꯤꯡ, ꯗꯨꯅꯤꯌꯥꯒꯤ ꯊꯣꯡ ꯄꯨꯝꯅꯃꯛ ꯂꯣꯏ ꯊꯤꯡꯈ꯭ꯔꯦ꯫ ꯂꯦꯀꯤꯟ ꯑꯜꯂꯥꯍ ꯔꯕꯨꯜ ꯑꯥꯂꯃꯤꯟꯒꯤ ꯊꯣꯡ ꯀꯨꯅꯣꯗꯤ ꯊꯤꯡꯗꯦ ꯏꯆꯤꯜ ꯏꯅꯥꯎꯁꯤꯡ꯫ ꯅ ꯅꯨꯡꯊꯤꯜ ꯂꯩꯕ꯭ꯔꯥ, ꯅ ꯅꯨꯃꯤꯗꯥꯡ ꯂꯩꯕ꯭ꯔꯥ, ꯅ ꯑꯍꯤꯡ ꯂꯩꯕ꯭ꯔꯥ, ꯅ ꯑꯌꯨꯛ ꯂꯩꯕ꯭ꯔꯥ, ꯅ ꯇꯨꯝꯕ ꯂꯩꯕ꯭ꯔꯥ, ꯅ ꯎꯏꯕ ꯂꯩꯕ꯭ꯔꯥ, ꯑꯜꯂꯥꯍ ꯔꯕꯨꯜ ꯑꯥꯂꯃꯤꯟ ꯆꯥꯔꯣ ꯇꯔꯐꯇ ꯑꯜꯂꯥꯍ, ꯑꯜꯂꯥꯍꯨ ꯍꯥꯖꯤꯔꯤ, ꯑꯜꯂꯥꯍꯨ ꯅꯥꯖꯤꯔꯤ, ꯑꯜꯂꯥꯍꯨ ꯁꯥꯍꯤꯗꯤ꯫ ꯑꯜꯂꯥꯍ ꯁꯥꯍꯤꯗꯅꯤ, ꯑꯜꯂꯥꯍ ꯅꯥꯖꯤꯔꯅꯤ, ꯑꯜꯂꯥꯍ ꯃꯧꯖꯨꯗꯅꯤ꯫ ꯏꯆꯤꯜ ꯏꯅꯥꯎꯁꯤꯡ, ꯕꯟꯗꯥꯅ ꯀꯔꯝꯕ ꯃꯇꯝꯗ ꯀꯧꯔꯛꯀꯅꯤ? ꯑꯜꯂꯥꯍ ꯃꯃꯤꯠꯁꯨ ꯌꯦꯡꯉ ꯂꯩ꯫ ꯑꯩ ꯕꯟꯗꯥ ꯀꯔꯝꯕ ꯃꯇꯝ ꯀꯧꯔꯛꯀꯅꯤ? ꯈꯨꯝꯂꯒꯦ ꯍꯥꯏ ꯀꯥꯟꯗ ꯑꯗꯨꯗꯤ ꯑꯜꯂꯥꯍꯅ ꯀꯨꯔꯥꯟꯗ, "ꯎꯗꯨꯎꯅꯤ", ꯑꯣ ꯕꯟꯗꯥ, ꯅꯪ ꯑꯩꯕꯨ ꯀꯧꯔꯛꯑꯣ, "ꯑꯁꯇꯖꯤꯕ ꯂꯀꯨꯝ", ꯑꯩ ꯈꯨꯝꯃꯒꯦ ꯁꯤꯅꯤ꯫ ꯁꯨꯕ꯭ꯍꯥꯅꯜꯂꯥꯍ꯫ ꯑꯜꯂꯥꯍꯅ ꯈꯨꯝꯂꯒꯦ ꯍꯥꯏꯔꯗꯤ ꯏꯆꯤꯜ ꯏꯅꯥꯎꯁꯤꯡ, ꯑꯩꯈꯣꯏ ꯈꯨꯝꯍꯧꯗ꯭ꯔꯗꯤ, ꯑꯜꯂꯥꯍꯅ ꯅꯤꯍꯧꯗ꯭ꯔꯗꯤ ꯏꯆꯤꯜ ꯏꯅꯥꯎꯁꯤꯡ, ꯑꯩꯁꯦ ꯃꯇꯝ ꯑꯃ ꯂꯥꯛꯀꯅꯤ ꯏꯆꯤꯜ ꯏꯅꯥꯎꯁꯤꯡ, ꯅꯤꯡꯅꯤꯡꯒꯅꯤ, ꯀꯔꯤꯝ ꯑꯣꯏꯕ ꯌꯥꯔꯣꯏ ꯏꯆꯤꯜ ꯏꯅꯥꯎꯁꯤꯡ꯫ ꯑꯗꯨꯅꯤ ꯏꯄꯥ ꯏꯆꯥꯁꯤꯡ, ꯑꯜꯂꯥꯍꯅ ꯀꯣꯛꯈ꯭ꯔꯦ ꯍꯥꯏꯕꯗꯣ, ꯑꯃꯅ ꯍꯥꯏꯗꯤ ꯍꯥꯏꯔꯦꯗꯅ, ꯍꯛꯁꯤ ꯃꯈꯜ ꯑꯅꯤ ꯊꯣꯛꯏ꯫ ꯍꯛꯀꯨꯜꯂꯥ ꯍꯥꯏꯕ ꯑꯃ, ꯍꯛꯀꯨꯜꯂꯥꯗꯤ ꯉꯁꯤ ꯑꯩꯈꯣꯏ ꯑꯜꯂꯥꯍꯗ ꯏꯁꯇꯤꯒꯐꯥꯔ ꯇꯧꯁꯤ, ꯃꯌꯥꯝ ꯄꯗ ꯑꯁꯇꯒꯐꯤꯔꯨꯜꯂꯥꯍ ꯍꯥꯏꯅ ꯊꯧꯔꯤ ꯄꯥꯏꯕ ꯅꯠꯇꯦ꯫ ꯑꯗꯨꯗꯤ ꯗꯦꯈꯥꯕ ꯁꯣꯅꯤ ꯏꯆꯤꯜ ꯏꯅꯥꯎꯁꯤꯡ꯫ ꯑꯔꯦ ꯁꯣꯅꯤ, ꯑꯗꯨꯗꯤ ꯃꯤ ꯎꯠꯄꯅꯤ, ꯃꯤ ꯔꯥꯖꯤ ꯇꯧꯕꯅꯤ꯫ ꯑꯜꯂꯥꯍꯅ ꯄꯥꯝꯃꯤ ꯃꯤ ꯔꯥꯖꯤ ꯇꯧꯕ ꯃꯈꯂꯨꯛ, ꯍꯣꯏ, ꯃꯈꯂꯨꯛ ꯅꯋꯥꯖ ꯅꯠꯇꯦ, ꯑꯜꯂꯥꯍ ꯅꯋꯥꯖ ꯑꯣꯏꯒꯗꯕꯅꯤ ꯏꯆꯤꯜ ꯏꯅꯥꯎꯁꯤꯡ꯫ ꯃꯈꯂꯨꯛ ꯄꯨꯟꯁꯤ ꯅꯠꯇꯦ꯫ ꯃꯈꯂꯨꯛ ꯄꯨꯟꯁꯤꯗ ꯀꯔꯤꯁꯨ ꯑꯣꯏꯔꯣꯏ ꯏꯆꯤꯜ ꯏꯅꯥꯎꯁꯤꯡ꯫ ꯃꯈꯂꯨꯛ ꯈꯨꯁ ꯇꯧꯔꯒꯁꯨ ꯑꯣꯏꯔꯣꯏ꯫ ꯑꯜꯂꯥꯍ ꯈꯨꯁ ꯇꯧꯔꯕ ꯁꯦꯀꯦꯟ ꯑꯃꯒꯤ ꯔꯦꯖꯥꯃꯟꯗꯤ ꯐꯪꯒꯅꯤ ꯏꯆꯤꯜ ꯏꯅꯥꯎꯁꯤꯡ꯫ ꯑꯩꯈꯣꯏꯒꯤꯗꯃꯛꯇ ꯃꯛꯁꯗ ꯍꯥꯁꯤꯜ ꯑꯣꯏꯍꯜꯂꯦ ꯏꯆꯤꯜ ꯏꯅꯥꯎꯁꯤꯡ꯫ ꯑꯗꯨꯅ ꯍꯛꯀꯨꯜꯂꯥꯗꯤ ꯉꯁꯤꯃꯛ ꯑꯩꯈꯣꯏ ꯄꯨꯝꯅꯃꯛ ꯗꯤꯜꯂꯤꯗ ꯏꯁꯇꯤꯒꯐꯥꯔ ꯇꯧꯁꯤ꯫ ꯏꯟꯁꯥꯜꯂꯥꯍ ꯖꯜꯁꯥꯒꯤ ꯑꯔꯣꯏꯕ ꯆꯠꯀꯗꯕꯅꯤ, ꯂꯣꯏꯕ ꯆꯠꯀꯗꯕꯅꯤ꯫ ꯑꯩꯈꯣꯏ ꯄꯨꯝꯅꯃꯛ ꯁꯔꯤꯛ ꯑꯣꯏꯁꯤ ꯏꯆꯤꯜ ꯏꯅꯥꯎꯁꯤꯡ, ꯌꯥꯎꯁꯤ꯫ ꯑꯩꯃꯛ ꯌꯥꯎꯕ ꯉꯝꯗ꯭ꯔꯁꯨ ꯏꯆꯤꯜ ꯏꯅꯥꯎꯁꯤꯡ, ꯂꯣꯏꯅꯃꯛ ꯁꯔꯤꯛ ꯑꯣꯏꯁꯤ꯫ ꯑꯗꯨꯒ ꯗꯨꯋꯥ ꯂꯧꯗꯣꯏ ꯏꯆꯤꯜ ꯏꯅꯥꯎ꯫ ꯀꯔꯤꯒꯤ? ꯗꯨꯋꯥꯁꯤ ꯑꯗꯨꯋꯥ ꯃꯨꯈꯨꯜ ꯏꯕꯥꯗ꯫ ꯗꯨꯋꯥꯁꯤ ꯏꯕꯥꯗꯠꯀꯤ ꯃꯒꯖ ꯊꯣꯞꯅꯤ ꯍꯥꯏ꯫ ꯖꯤꯁ ꯇꯔꯥ ꯑꯩꯈꯣꯏ ꯀꯣꯛꯇ ꯊꯣꯞ ꯌꯥꯎꯗ꯭ꯔꯗꯤ ꯃꯤ ꯑꯣꯏꯕ ꯉꯝꯗꯕꯗꯣ, ꯑꯗꯨꯝ ꯏꯕꯥꯗꯠ ꯑꯁꯤ, ꯗꯨꯋꯥꯁꯤ ꯏꯕꯥꯗꯠꯀꯤ ꯑꯃꯜꯒꯤ ꯃꯊꯣꯞꯅꯤ ꯁꯤꯅꯤ꯫ ꯊꯣꯞ ꯌꯥꯎꯗꯕ ꯑꯣꯏꯕ ꯌꯥꯗꯕ꯫ ꯑꯗꯨꯅ ꯏꯆꯤꯜ ꯏꯅꯥꯎꯁꯤꯡ, ꯑꯜꯂꯥꯍꯗ ꯒꯤꯔꯤꯌꯥ ꯖꯥꯔꯤ, ꯑꯜꯂꯥꯍꯗ ꯀꯞꯁꯤ, ꯌꯥ ꯑꯜꯂꯥꯍ, ꯍꯦꯛ ꯕꯥꯂꯤꯒ ꯐꯥꯔꯛꯄ ꯅꯨꯃꯤꯠꯇꯒꯤ ꯉꯁꯤ ꯐꯥꯎꯕꯗ ꯈꯪꯅ ꯈꯪꯅ ꯇꯧꯕ ꯒꯨꯅꯥ, ꯈꯪꯍꯧꯗꯗꯅ ꯇꯧꯕ ꯒꯨꯅꯥ, ꯑꯄꯤꯛꯄ ꯒꯨꯅꯥ, ꯑꯆꯧꯕ ꯒꯨꯅꯥ, ꯐꯣꯡꯅ ꯇꯧꯕ ꯒꯨꯅꯥ, ꯂꯣꯠꯅ ꯇꯧꯕ ꯒꯨꯅꯥ, ꯌꯥ ꯑꯜꯂꯥꯍ, ꯒꯨꯅꯥ ꯄꯨꯝꯅꯃꯛ ꯑꯩꯉꯣꯟꯗꯗꯤ ꯃꯌꯥꯝ ꯂꯩꯇ꯭ꯔꯦ꯫ ꯅꯍꯥꯛꯀꯤ ꯏꯂꯤꯝꯗꯗꯤ ꯂꯣꯏꯅ ꯂꯩꯔꯤꯃꯤ, ꯌꯥ ꯑꯜꯂꯥꯍ꯫ ꯇꯣꯛꯂꯣ ꯍꯥꯏꯔꯤꯕ꯭ꯔꯣ? ꯇꯣꯛꯂꯛꯑꯗꯤ ꯇꯣꯛꯂꯦ꯫ ꯑꯩꯒꯤꯗꯤ ꯏꯁꯩ ꯏꯝꯅꯤꯗꯣ, ꯍꯦꯛꯇ ꯇꯣꯛꯑꯗꯤ ꯇꯣꯛꯀꯗꯕꯅꯤ꯫ ꯑꯩꯒꯤ ꯄꯨꯝꯅꯃꯛ ꯃꯇꯝꯗꯗꯤ ꯇꯣꯛꯂꯣ, ꯇꯣꯛꯂꯦ, ꯇꯧ, ꯇꯧꯔꯦ꯫ ꯀꯔꯤ ꯍꯥꯏꯕꯗꯤ? ꯑꯜꯂꯥꯍꯗ ꯀꯞꯄꯗꯤ ꯑꯩꯈꯣꯏ ꯑꯜꯂꯥꯍꯗ ꯅꯤꯕ꯫ ꯅꯤꯕꯁꯤꯗꯤ ꯑꯩꯈꯣꯏ ꯍꯩꯇ꯭ꯔꯤꯁꯦ꯫ ꯃꯤꯅ ꯀꯞꯄꯦ, ꯑꯩꯈꯣꯏ ꯅꯣꯛꯅꯤꯡꯕ ꯇꯧꯕ ꯁꯥ ꯇꯣꯛ ꯀꯞꯍꯜꯂꯤꯁꯦ꯫ ꯀꯞꯄꯒꯤ ꯂꯥꯛꯑꯗꯤ ꯏꯆꯤꯟ ꯏꯅꯥꯎꯁꯤꯡ, ꯍꯖꯔꯠ ꯑꯂꯤ ꯔꯖꯤꯌꯜꯂꯥꯍꯨ ꯇꯥꯂꯥ ꯑꯟꯍꯨꯅ ꯍꯥꯏꯕ, ꯀꯞꯄ ꯃꯇꯝꯗ ꯀꯞꯄꯒꯤ ꯁꯨꯔꯠ ꯁꯦꯝꯃꯨ ꯍꯥꯏ ꯏꯆꯤꯟ ꯏꯅꯥꯎꯁꯤꯡ꯫ ꯀꯞꯄꯒꯤ ꯁꯨꯔꯠ ꯁꯦꯝꯃꯨ ꯁꯤꯅꯤ꯫ ꯅꯤꯕꯗ ꯈꯣꯡꯒ꯭ꯔꯥꯏ ꯁꯠꯂꯒ ꯅꯤꯕ ꯌꯥꯗꯦ꯫ ꯑꯩꯈꯣꯏꯒꯤ ꯃꯤ ꯑꯃꯗ ꯂꯨꯄꯥ 5 ꯅꯤꯕꯗ ꯀꯔꯤ ꯍꯥꯂꯠꯇ ꯆꯠꯂꯤ ꯏꯆꯤꯟ ꯏꯅꯥꯎꯁꯤꯡ? ꯑꯂꯤꯡꯕ ꯑꯣꯏꯔꯁꯨ ꯑꯃꯣꯠꯄ ꯁꯦꯠꯆꯜꯂꯒ, ꯃꯇꯤꯟ ꯃꯌꯥꯏꯁꯤ ꯇꯩꯁꯤꯜꯂꯒ, ꯐꯤ ꯁꯦꯒꯥꯏꯕꯤꯔꯒ, "ꯗꯦꯒꯣ" ꯍꯥꯏꯕꯅꯦ, ꯍꯩ ꯁꯥꯟꯅꯔꯒ ꯂꯨꯄꯥ 5 ꯄꯤꯔꯛꯏꯅꯦꯕ꯫ ꯃꯈꯂꯨꯛ ꯑꯃꯅ ꯃꯈꯂꯨꯛꯇ ꯂꯨꯄꯥ 5 ꯅꯤꯕꯒꯤꯗꯃꯛꯇ ꯑꯗꯨꯒꯤ ꯑꯃ ꯁꯨꯔꯠ ꯁꯦꯝꯃꯒ, ꯑꯍꯀꯃꯨꯜ ꯍꯥꯀꯤꯃꯤꯟꯗ ꯅꯤꯕ ꯃꯇꯝꯗꯅ ꯂꯦꯞꯆꯣꯡ ꯆꯣꯡꯒ ꯅꯤꯕ ꯌꯥꯕ꯭ꯔꯣ, ꯏꯆꯤꯟ ꯏꯅꯥꯎꯁꯤꯡ? ꯆꯨꯝꯅ ꯐꯖꯅ ꯑꯇꯤꯌꯥꯗꯨ ꯐꯝꯗ ꯐꯝꯂꯒ ꯑꯜꯂꯥꯍꯗ ꯊꯕꯥꯛꯀꯤ ꯃꯃꯥꯡꯗ ꯈꯨꯠꯁꯤ ꯊꯝꯗ ꯆꯠꯂꯤ꯫ ꯈꯨꯠ ꯅꯠꯇꯦ ꯑꯩꯈꯣꯏ ꯗꯨꯋꯥꯁꯦ, ꯊꯕꯥꯛꯀꯤ ꯃꯥꯡꯗ ꯈꯨꯠꯁꯤ ꯊꯝꯗ ꯊꯕꯥꯛꯇ꯫ ꯑꯗꯨꯒ ꯑꯜꯂꯥꯍꯗ ꯅꯤꯒꯅꯤ, "ꯌꯥ ꯑꯜꯂꯥꯍ", ꯑꯁꯇꯒꯐꯤꯔꯨꯜꯂꯥꯍ ꯁꯣꯜꯂꯒ, ꯗꯔꯨꯗ ꯁꯣꯜꯂꯒ, ꯑꯜꯂꯥꯍꯗ ꯄꯨꯛꯅꯤꯡ ꯆꯪꯅ, ꯅꯤꯌꯠ ꯆꯨꯝꯅ, ꯍꯧꯈ꯭ꯔꯕ ꯒꯨꯅꯥꯗ ꯅꯤꯡꯉꯝꯗꯕ ꯂꯥꯛꯑꯒ ꯑꯃꯨꯛ ꯍꯟꯅ ꯇꯧꯔꯣꯏꯅ ꯈꯜꯂꯒ ꯑꯜꯂꯥꯍꯗ ꯅꯤꯕ, "ꯌꯥ ꯑꯜꯂꯥꯍ, ꯑꯩꯗꯤ ꯃꯌꯥꯝ ꯀꯥꯎꯈ꯭ꯔꯦ, ꯑꯩꯅ ꯇꯧꯈꯤꯕ ꯒꯨꯅꯥꯗꯣ, ꯌꯥ ꯑꯜꯂꯥꯍ, ꯑꯩꯗꯤ ꯃꯌꯥꯝ ꯀꯥꯎꯈ꯭ꯔꯦ꯫ ꯈꯪꯅ ꯈꯪꯅ ꯑꯣꯏꯁꯅꯨ, ꯈꯪꯍꯧꯗꯅ ꯑꯣꯏꯁꯅꯨ, ꯑꯄꯤꯛꯄ ꯑꯣꯏꯁꯅꯨ, ꯑꯆꯧꯕ ꯑꯣꯏꯁꯅꯨ, ꯐꯣꯡꯅ ꯇꯧꯕ ꯑꯣꯏꯁꯅꯨ, ꯂꯣꯠꯇꯕ ꯌꯥ ꯑꯜꯂꯥꯍ, ꯑꯩꯗꯤ ꯃꯌꯥꯝ ꯀꯥꯎꯈ꯭ꯔꯦ꯫ ꯅꯍꯥꯛꯀꯤ ꯏꯂꯤꯝꯗꯗꯤ ꯂꯣꯏꯅ ꯂꯩꯔꯤꯕꯤ꯫ ꯌꯥ ꯑꯜꯂꯥꯍ, ꯉꯁꯤꯗꯤ ꯅꯤꯡꯉꯝꯗꯕ ꯂꯥꯛꯑꯦ, ꯌꯥ ꯑꯜꯂꯥꯍ꯫ ꯅꯨꯡꯉꯥꯏꯇꯕ ꯄꯣꯛꯑꯦ, ꯑꯜꯂꯥꯍ, ꯑꯐꯁꯨꯁ ꯂꯥꯛꯑꯦ, ꯌꯥ ꯑꯜꯂꯥꯍ, ꯑꯩꯕꯨ ꯃꯥꯐ ꯇꯧ" ꯍꯥꯏꯅ ꯍꯦꯛꯇ ꯄꯤ ꯑꯅꯤ ꯈꯛꯇ ꯇꯥꯕꯗ ꯑꯜꯂꯥꯍꯒꯤ ꯑꯔꯁꯤ ꯊꯛ ꯊꯛ ꯅꯤꯛꯈ꯭ꯔꯦ꯫ ꯁꯨꯕꯍꯥꯅꯜꯂꯥꯍ꯫ ꯑꯜꯂꯥꯍ ꯔꯕꯨꯜ ꯑꯥꯂꯃꯤꯟꯅ ꯍꯪꯒꯅꯥꯌꯦ, "ꯍꯩ, ꯀꯔꯤ ꯐꯔꯤꯁꯇꯥꯗ ꯑꯩꯒꯤ ꯑꯔꯁꯤ ꯅꯤꯛꯂꯤꯅ?" ꯐꯔꯤꯁꯇꯥꯅ, "ꯌꯥ ꯑꯜꯂꯥꯍ, ꯐꯔꯤꯌꯥꯗꯤ ꯕꯟꯗꯥ ꯑꯃꯅ, ꯐꯔꯤꯌꯥꯗꯤ ꯕꯟꯗꯤ ꯑꯃꯅ ꯃꯥꯅ ꯂꯪꯈꯤꯕ ꯒꯨꯅꯥꯗꯨ ꯅꯤꯡꯉꯝꯗꯕ ꯂꯥꯛꯑꯒ, ꯌꯥ ꯑꯜꯂꯥꯍ, ꯅꯍꯥꯛꯉꯣꯟꯗ ꯅꯤꯖꯔꯤꯃꯤꯅꯦ, ꯍꯥꯏꯖꯔꯤꯃꯤ, ꯀꯞꯆꯔꯤꯃꯤ꯫" ꯑꯜꯂꯥꯍ ꯔꯕꯨꯜ ꯑꯥꯂꯃꯤꯟ ꯍꯥꯏꯔꯦ, "ꯑꯦ ꯐꯔꯤꯁꯇꯥꯁꯤꯡ, ꯅꯣꯏ ꯁꯥꯈꯤ ꯂꯩꯍꯧꯔꯣ꯫ ꯑꯗꯨꯒꯨꯝꯕ ꯑꯩꯒꯤ ꯕꯟꯗꯥ, ꯑꯗꯨꯒꯨꯝꯕ ꯑꯩꯒꯤ ꯕꯟꯗꯤ, ꯑꯗꯨꯒꯨꯝꯕ ꯑꯍꯜ, ꯑꯗꯨꯒꯨꯝꯕ ꯅꯍꯥ, ꯑꯗꯨꯒꯨꯝꯕ ꯃꯧ, ꯑꯗꯨꯒꯨꯝꯕ ꯂꯩꯁꯥꯕꯤ, ꯑꯗꯨꯒꯨꯝꯕ ꯍꯅꯨꯕꯤ, ꯑꯗꯨꯒꯨꯝꯕ ꯍꯅꯨꯕ, ꯑꯗꯨ ꯍꯥꯏꯅ ꯀꯞꯂꯛꯏꯗꯣ, ꯅꯣꯏ ꯁꯥꯈꯤ ꯂꯩꯍꯧꯔꯣ, ꯃꯥꯒꯤ ꯃꯀꯣꯛꯇꯩ ꯃꯈꯣꯡꯐꯥꯎ ꯑꯩꯅ ꯒꯨꯅꯥ ꯄꯨꯝ ꯀꯣꯛꯊꯣꯛꯂꯛꯏꯅꯦ꯫" ꯁꯨꯕꯍꯥꯅꯜꯂꯥꯍ꯫ ꯑꯗꯩꯗꯤ ꯋꯥ ꯂꯩꯇ꯭ꯔꯦꯗꯅ, ꯋꯥ ꯂꯩꯇ꯭ꯔꯦꯕ꯫ ꯀꯣꯛꯀꯦ ꯍꯥꯏꯔꯕ, ꯁꯤꯅ ꯀꯣꯛꯍꯧꯗ꯭ꯔꯕꯗꯤ ꯀꯔꯝ ꯃꯇꯝ ꯀꯣꯛꯍꯧꯅꯤ? ꯁꯤꯔꯝꯗꯥꯏꯗ ꯏꯃꯥꯝ ꯃꯥꯏꯗ ꯂꯨꯄꯥ 50 ꯄꯤꯔꯒ ꯇꯧꯕꯥ ꯇꯧꯗꯣ, ꯑꯗꯨ ꯊꯣꯛꯈꯤ ꯇꯧꯕ ꯋꯥꯅꯤ꯫ ꯍꯨꯁ ꯌꯥꯎꯗ꯭ꯔꯦ꯫ ꯃꯁꯥ ꯇꯧꯕꯥ ꯇꯧꯕꯤꯌꯨ ꯍꯥꯏ꯫ ꯅ ꯃꯥꯅ ꯁꯣꯟꯕ ꯍꯩꯔꯤꯕ꯭ꯔꯥ? ꯑꯕ ꯏꯃꯥꯝ ꯃꯩ ꯁꯥꯎꯔꯛꯀꯅꯤ꯫ ꯑꯗꯨ ꯊꯤꯡꯖꯤꯜꯂꯕ ꯍꯥꯏ꯫ ꯊꯤꯡꯉꯤ ꯅꯠꯇꯦ꯫ ꯅꯈꯣꯏ ꯇꯧꯖꯧꯀꯣ꯫ ꯂꯦꯀꯤꯟ ꯑꯗꯨꯏ ꯇꯧꯕꯥꯗꯨ ꯑꯁꯜ ꯅꯠꯇꯦ꯫ ꯇꯧꯕꯥꯗꯤ ꯀꯜꯂꯤꯉꯩꯗ, ꯉꯝꯃꯤꯉꯩꯗ, ꯍꯨꯁ ꯂꯩꯔꯤꯉꯩꯗ, ꯑꯀꯜ ꯂꯩꯒ ꯇꯧꯕ ꯇꯧꯕꯥ ꯑꯗꯨ ꯍꯛ ꯑꯗꯨ ꯇꯨꯃꯤꯟꯅ ꯑꯜꯂꯥꯍꯗ ꯃꯁꯖꯤꯗꯀꯤ ꯀꯨꯅꯥꯗ ꯑꯣꯏꯁꯅꯨ, ꯌꯨꯝꯒꯤ ꯀꯨꯅꯥꯗ ꯑꯣꯏꯁꯅꯨ, ꯇꯨꯃꯤꯟꯅ ꯑꯜꯂꯥꯍꯗ ꯀꯞꯄꯗꯣ ꯑꯗꯨꯅꯤ ꯑꯁꯜ ꯇꯧꯕꯥ, ꯑꯗꯨꯅꯤ ꯇꯧꯕꯥ ꯅꯁꯨꯍꯥ ꯍꯥꯏꯁꯦ꯫ ꯃꯃꯥꯡꯗ ꯇꯧꯗ꯭ꯔꯤ ꯃꯌꯥꯝ ꯈꯨꯜꯕꯨ ꯀꯔꯤ ꯈꯨꯁ ꯇꯧꯕꯩꯗꯃꯛꯇ, ꯑꯩ ꯑꯃꯨꯛ ꯃꯤꯗꯨ ꯇꯧꯕꯥ ꯇꯧꯈ꯭ꯔꯦ ꯍꯥꯏꯕꯩꯗꯃꯛꯇ ꯌꯥꯗꯦ꯫ ꯗꯤꯜꯒꯤ ꯇꯧꯕꯥꯗꯣ, ꯑꯗꯨꯗꯤ ꯇꯧꯕꯥꯁꯨ ꯃꯈꯜ ꯑꯅꯤ ꯊꯣꯛꯑꯦ꯫ ꯍꯥꯔꯄꯣ ꯖꯨꯗꯥ ꯖꯨꯗꯥꯗꯣ, ꯑꯦꯛꯅ ꯖꯥꯍꯤꯔꯤ ꯇꯧꯕꯥ, ꯑꯦꯛꯅ ꯕꯥꯇꯤꯅꯤ ꯇꯧꯕꯥ, ꯇꯨ ꯗꯥꯏꯔꯦꯛ ꯍꯦꯗ ꯑꯣꯐꯤꯁꯀ ꯄꯨꯔꯥ ꯃꯔꯤ ꯂꯩꯅꯒ, ꯁꯤꯒꯤ ꯃꯔꯤꯁꯤ ꯌꯥꯝꯅ ꯅꯧꯔꯤ ꯆꯤꯔꯥꯛꯁꯦ꯫ ꯁꯤꯒꯤ ꯃꯔꯤꯁꯦ, ꯑꯜꯂꯥꯍꯒꯤ ꯃꯔꯤꯁꯤ ꯌꯥꯝꯅ ꯅꯧꯔ ꯄꯠ ꯍꯦꯛꯇ ꯅꯥꯟꯊꯣꯛꯏ꯫ ꯑꯗꯨꯅ ꯄꯣꯠꯇꯤ ꯃꯖꯕꯨꯠ, ꯂꯦꯀꯤꯟ ꯇꯥꯔꯗꯤ ꯀꯣꯔꯤꯒꯤ ꯇꯥꯔ ꯑꯄꯤꯛꯄꯗꯣ, ꯂꯦꯀꯤꯟ ꯃꯖꯕꯨꯠꯇꯤ ꯃꯖꯕꯨꯠ, ꯂꯦꯀꯤꯟ ꯑꯩꯅ ꯁꯝꯄꯣꯔꯛ ꯑꯁꯤ ꯃꯖꯕꯨꯠ ꯑꯣꯏꯍꯟꯕ ꯃꯊꯧ ꯇꯥꯏ ꯆꯤꯔꯥꯛꯁꯦ꯫ ꯁꯤ ꯇꯥꯂꯨꯛꯁꯦ, ꯁꯤ ꯃꯖꯕꯨꯠ ꯑꯣꯏꯕ ꯃꯊꯧ ꯇꯥꯏ꯫ ꯑꯣꯏꯕꯩꯗꯃꯛꯇ ꯆꯤꯔꯥꯛꯁꯤꯡ ꯕꯍꯨꯠ ꯀꯨꯆ ꯀꯔꯅꯥ ꯄꯔꯦꯒꯥ꯫ ꯇꯌꯥꯔ ꯍꯥꯏꯔꯣ? ꯇꯌꯥꯔ ꯍꯥꯏꯔꯣ? ꯀꯟꯅ ꯀꯟꯅ ꯍꯥꯏꯅꯔꯣ, ꯀꯤꯔꯦ꯫ ꯇꯁꯕꯤꯔ ꯀꯔꯤꯝ ꯄꯤꯔꯣꯏ꯫ ꯇꯌꯥꯔ ꯇꯧꯔꯁꯤ ꯌꯥꯎ, ꯏꯟꯁꯥꯜꯂꯥ꯫ ꯏꯂꯥꯏ ꯂꯥꯏ꯫ ꯑꯜꯂꯥꯍꯒꯤ ꯔꯁꯨꯜꯅ ꯍꯥꯏꯕ, "ꯑꯗꯗꯤꯅꯨ ꯑꯟꯅꯁꯤꯍꯥ" ꯍꯥꯏꯌꯦ꯫ ꯗꯤꯟ ꯏꯁꯂꯥꯝꯅ ꯂꯥꯏ, ꯗꯤꯟ ꯏꯁꯂꯥꯝꯁꯦ, ꯏꯁꯂꯥꯝ ꯙꯔꯃꯁꯤ ꯃꯀꯣꯛꯇꯩ ꯃꯈꯣꯡ ꯐꯥꯎꯕ ꯁꯔꯥꯄꯥ, ꯁꯔ ꯇꯥ ꯄꯥ, ꯅꯁꯤꯍꯠꯀꯤ ꯅꯁꯤꯍꯠ ꯈꯛꯇꯅꯤ꯫ ꯁꯨꯕꯍꯥꯅꯜꯂꯥꯍ꯫ ꯑꯗꯗꯤꯅꯨ ꯌꯨꯁꯔꯨꯟ, ꯗꯤꯟ ꯏꯁꯂꯥꯝꯁꯦ, ꯑꯩ ꯑꯗꯨꯗꯤ ꯂꯥꯏꯕ ꯗꯨꯅꯤꯌꯥ ꯄ꯭ꯔꯤꯊꯤꯕꯤꯗ ꯀꯅꯥꯝ ꯂꯩ, ꯀꯔꯤ ꯄꯣꯠ ꯑꯃ ꯂꯩꯇ꯭ꯔꯦ꯫ ꯑꯗꯨ ꯌꯥꯝ ꯂꯥꯏꯁꯤꯅꯤ꯫ ꯑꯗꯨ ꯌꯥꯝꯅ ꯂꯥꯏ꯫ ꯂꯦꯀꯤꯟ ꯇꯧꯕꯇꯕꯨ ꯃꯥꯒꯤ ꯇꯔꯤꯀꯥ ꯑꯃ ꯂꯩ ꯃꯊꯧ ꯇꯥꯏ꯫ ꯑꯗꯨꯗꯤ ꯇꯔꯤꯀꯥ ꯀꯩꯅꯣ? "ꯀꯨꯜ ꯏꯟ ꯀꯨꯟꯇꯨꯝ ꯇꯨꯍꯤꯕ꯭ꯕꯨꯅꯜꯂꯥꯍ ꯐꯠꯇꯕꯤꯎꯅꯤ ꯌꯨꯍꯤꯕꯕꯨꯀꯨꯃꯨꯜꯂꯥꯍ"꯫ ꯑꯜꯂꯥꯍꯅ ꯍꯥꯏꯕ, "ꯑꯦ ꯅꯕꯤ, ꯅꯪ ꯍꯥꯏꯌꯨ, ꯅꯪꯒꯤ ꯎꯝꯃꯠꯁꯤꯡꯕꯨ ꯇꯥꯍꯜꯂꯨ, ꯑꯩꯒꯤ ꯕꯟꯗꯥꯕꯨ ꯇꯥꯍꯜꯂꯨ, ꯑꯜꯂꯥꯍ ꯑꯩꯒꯤ ꯑꯁꯦꯡꯕ ꯕꯟꯗꯥ ꯌꯦꯡꯈꯠꯂꯕꯗꯤ, ꯑꯩꯒꯤ ꯑꯁꯦꯡꯕ ꯃꯔꯨꯞ ꯑꯣꯏꯅꯗꯤ ꯅꯪꯒꯤ ꯏꯠꯇꯤꯕꯥ ꯇꯧ ꯍꯥꯏꯌꯨ, ꯅꯪꯒꯤ ꯃꯇꯨꯡ ꯏꯜꯂꯨ ꯍꯥꯏꯌꯨ, ꯅꯪꯒꯤ ꯇꯔꯤꯀꯥ ꯆꯠꯂꯨ ꯍꯥꯏꯌꯨ, ꯑꯗꯨꯑꯣꯏꯗꯤ ꯑꯜꯂꯥꯍ ꯑꯩꯕꯨ ꯐꯪꯂꯦ"꯫ ꯁꯨꯕꯍꯥꯅꯜꯂꯥꯍ꯫ ꯏꯟꯁꯥꯜꯂꯥꯍ ꯇꯧꯔꯁꯤ, ꯏꯟꯁꯥꯜꯂꯥꯍ꯫ ꯑꯩꯈꯣꯏ ꯂꯣꯏꯅ ꯆꯥꯛ ꯆꯥꯔꯤ꯫ ꯆꯥꯗ꯭ꯔꯣ? ꯂꯣꯏ ꯆꯥꯏ꯫ ꯀꯔꯤꯒꯨꯝꯕ ꯆꯥꯕ ꯃꯇꯝꯗ ꯑꯜꯂꯥꯍꯒꯤ ꯔꯁꯨꯜꯒꯤ ꯇꯔꯤꯀꯥꯅꯤ ꯑꯗ ꯗꯁꯇꯔꯈꯥꯟ ꯊꯥꯔꯒ ꯃꯌꯥꯗꯒꯤ ꯍꯧꯗꯅ ꯆꯥꯔꯕ, ꯕꯤꯁꯃꯤꯜꯂꯥ ꯁꯣꯟꯗꯅ ꯆꯥꯔꯕ, ꯑꯗ ꯑꯩꯒꯤ ꯆꯥꯕꯗꯣ ꯆꯥꯛ ꯆꯥꯔꯤꯅ ꯄꯨꯛꯇꯃꯛꯇ ꯑꯩꯒꯤ ꯃꯇꯂꯕꯀꯤ ꯆꯥꯔꯤꯅꯕ, ꯂꯦꯀꯤꯟ ꯑꯜꯂꯥꯍꯅ ꯏꯕꯥꯗꯠꯇ ꯁꯨꯃꯥꯔ ꯇꯧꯕꯤꯅ, ꯁꯨꯕꯍꯥꯅꯜꯂꯥꯍ꯫ ꯑꯩꯒꯤ ꯅꯥꯃꯥꯏ ꯑꯃꯥꯜꯗ ꯑꯜꯂꯥꯍꯅ ꯏꯕꯤꯅ ꯑꯩꯒꯤ ꯕꯟꯗꯥꯁꯤ ꯏꯕꯥꯗꯠꯇ ꯇꯧ ꯂꯩꯌꯦ, ꯁꯨꯕꯍꯥꯅꯜꯂꯥꯍ꯫ ꯐꯤ ꯁꯦꯠꯂꯤ, ꯂꯣꯏꯅꯁꯨ ꯁꯦꯠꯂꯤ꯫ ꯑꯜꯂꯥꯍꯒꯤ ꯔꯁꯨꯜꯅ ꯐꯤ ꯁꯦꯠꯄꯗ ꯀꯔꯝꯅ ꯁꯦꯠꯂꯝꯃꯤ? ꯌꯦꯠꯇꯦ ꯍꯧꯒꯗꯕꯅꯤ ꯈꯜꯂꯕꯗ ꯑꯩꯒꯤ ꯐꯤ ꯁꯦꯠꯄꯗꯨ ꯏꯕꯥꯗꯠ ꯑꯣꯏꯔꯦ, ꯁꯨꯕꯍꯥꯅꯜꯂꯥꯍ꯫ ꯇꯨꯝꯕꯗꯨ ꯑꯜꯂꯥꯍꯒꯤ ꯔꯁꯨꯜꯅ ꯀꯔꯝꯅ ꯇꯨꯝꯕ ꯍꯥꯏ? ꯍꯦꯛꯇ ꯈꯜꯂꯒ ꯇꯨꯝꯕ ꯃꯇꯝꯗ ꯑꯩꯒꯤ ꯇꯨꯝꯕꯗꯨ ꯏꯕꯥꯗꯠ ꯑꯣꯏꯔꯦ꯫ ꯆꯥꯛ ꯊꯣꯡꯉꯤ, ꯌꯥ ꯑꯜꯂꯥꯍ, ꯕꯤꯁꯃꯤꯜꯂꯥꯍ ꯁꯣꯜꯂꯒ ꯕꯤꯕꯤ ꯐꯥꯇꯤꯃꯥꯅ ꯀꯔꯝꯅ ꯊꯣꯡꯂꯝꯃꯤ? ꯑꯗꯨ ꯈꯜꯂꯒ ꯑꯩꯅ ꯑꯜꯂꯥꯍꯒꯤ ꯃꯃꯤꯡ ꯑꯊꯣꯏꯕ ꯂꯧꯔꯒ ꯍꯦꯛꯇ ꯊꯣꯡꯕ ꯃꯇꯝꯗ ꯑꯩꯒꯤ ꯆꯥꯛ ꯊꯣꯡꯕ ꯏꯕꯥꯗꯠ, ꯑꯩꯒꯤ ꯏꯝ ꯁꯨꯠꯄ ꯏꯕꯥꯗꯠ, ꯑꯩꯒꯤ ꯍꯥꯔ ꯊꯕꯛ ꯏꯕꯥꯗꯠ꯫ ꯏꯟꯁꯥ ꯑꯜꯂꯥꯍ ꯇꯧꯔꯁꯅꯨ, ꯏꯟꯁꯥ ꯑꯜꯂꯥꯍ꯫ ꯍꯩꯇꯕꯩ ꯃꯔꯝꯗꯤ ꯑꯩꯈꯣꯏ ꯏꯕꯥꯗꯠ ꯅꯥꯊꯣꯏꯃꯤ꯫ ꯑꯗꯨꯗꯤ ꯌꯣꯠ ꯊꯕꯛ ꯄꯨꯝꯅꯃꯛꯇ ꯂꯣꯏꯅ ꯏꯕꯥꯗꯠ ꯌꯥꯎꯔꯤ ꯑꯃ꯫ ꯍꯛꯀꯨꯜ ꯏꯕꯥꯗꯠꯇꯤ ꯕꯟꯗꯥꯒ ꯕꯟꯗꯥꯒꯁꯦ ꯏꯆꯤꯜ ꯏꯅꯥꯎꯁꯤꯡ, ꯁꯤꯗꯤ ꯑꯜꯂꯥꯍꯅ ꯍꯥꯏꯅ ꯍꯥꯏꯌꯦ, ꯍꯌꯦꯡ ꯍꯁꯔꯒꯤ ꯃꯩꯗꯥꯟꯗꯁꯨ, "ꯑꯣ ꯑꯩꯒꯤ ꯕꯟꯗꯥ, ꯅꯪ ꯅꯣꯏ ꯑꯅꯤ ꯍꯥꯟꯅ ꯂꯣꯏꯊꯣꯛꯅꯔꯨ, ꯑꯗꯨꯒ ꯑꯩ ꯀꯣꯛꯀꯦ, ꯑꯩꯒꯤ ꯃꯥꯏꯀꯩꯗ ꯂꯣꯏꯅ ꯀꯣꯛꯑꯦ" ꯍꯥꯏꯅ ꯏꯆꯤꯜ ꯏꯅꯥꯎꯁꯤꯡ꯫ ꯑꯗꯨ ꯁꯤꯒꯤꯗꯃꯛꯇ ꯑꯩꯈꯣꯏ ꯐꯤꯀꯤꯔ ꯌꯥꯝꯅ, ꯁꯤꯗ ꯑꯩꯈꯣꯏ ꯌꯥꯝꯅ ꯕꯦꯐꯤꯀꯤꯔꯅꯤ꯫ ꯃꯤꯒꯤ ꯄꯩꯁꯥ ꯂꯧꯁꯤꯜꯂꯒ, ꯃꯤꯒꯤ ꯄꯩꯁꯥ ꯄꯤꯊꯣꯛꯇꯅ ꯋꯥꯗꯥ ꯇꯧꯕ, ꯃꯣꯝ ꯃꯣꯝꯒꯤ ꯋꯥꯗꯥ ꯇꯧꯗꯅ ꯂꯧꯁꯤꯟꯕ, ꯃꯣꯝ ꯑꯗꯨꯒꯩꯁꯨ ꯄꯤꯔꯁꯤ ꯏꯆꯤꯜ ꯏꯅꯥꯎꯁꯤꯡ꯫ ꯁꯤꯗꯤ ꯕꯩꯇꯨꯜꯂꯥꯗ 100 ꯃꯔꯛ ꯇꯋꯥꯐ ꯇꯧꯔꯁꯨ, ꯒꯤꯂꯥꯞ ꯄꯥꯔꯤ ꯂꯧꯔꯤ ꯏꯜꯂꯒ ꯒꯤꯂꯥꯞ ꯄꯥꯔꯤ ꯌꯥꯅꯤꯔꯣ? ꯃꯤꯒꯤ ꯄꯩꯁꯥ ꯃꯨꯜꯂꯒ, ꯃꯤꯕꯨ ꯖꯨꯂꯨꯝ ꯇꯧꯔꯒ, ꯃꯤꯗ ꯈꯨꯠ ꯊꯥꯡꯒꯠꯂꯒ ꯅꯥꯍꯛ ꯉꯝꯃꯤ ꯍꯥꯏꯅ ꯆꯩꯔꯒ, ꯉꯝꯃꯤ ꯍꯥꯏꯅ ꯐꯨꯔꯒ, ꯉꯝꯃꯤ ꯍꯥꯏꯅ ꯉꯥꯡꯂꯒ, ꯃꯪꯉꯤ ꯍꯥꯏꯅ ꯇꯧꯔꯒ ꯆꯥꯁꯤ꯫ ꯑꯩꯅ ꯀꯞ ꯁꯅ ꯌꯥꯁꯤꯔ ꯑꯗꯨꯒꯤ ꯀꯞꯄꯗꯣ ꯑꯜꯂꯥꯍ ꯔꯥꯎꯟ ꯐꯨꯠꯕꯣꯜ ꯊꯣꯡꯗꯣꯛꯄꯗꯣ ꯀꯤꯛ ꯊꯣꯡꯕ ꯊꯣꯡꯕꯗ ꯄꯨꯡꯆꯥꯏ ꯆꯥꯏꯅꯤ ꯆꯥꯁꯤ꯫ ꯑꯗꯨꯅꯤ ꯚꯥꯏ ꯆꯥꯁꯤ, ꯍꯧꯖꯤꯛ ꯃꯐꯝꯗ ꯂꯥꯛꯑꯁꯤ꯫ ꯑꯜꯂꯥꯍ ꯔꯕꯨꯜ ꯑꯥꯂꯃꯤꯟꯅ ꯃꯍꯥꯛꯀꯤ ꯀꯂꯥꯃꯦ ꯄꯥꯛꯇꯥꯔꯁꯦ, "ꯋꯥꯑꯇꯁꯤꯃꯨ ꯕꯤꯍꯕ꯭ꯂꯤꯜꯂꯥꯍꯤ ꯖꯃꯤꯑꯟ ꯋꯥꯂꯥ ꯇꯐꯔꯔꯀꯨ" ꯍꯥꯏ꯫ ꯑꯜꯂꯥꯍꯅ ꯀꯔꯤ ꯍꯥꯏꯔꯤ? ꯀꯌꯥꯝ ꯐꯖꯅ ꯍꯥꯏꯌꯣ꯫ ꯑꯣ ꯑꯩꯒꯤ ꯕꯟꯗꯥꯁꯤꯡ, ꯑꯣ ꯑꯩꯒꯤ ꯃꯔꯨꯞꯁꯤꯡ, ꯁꯤ ꯃꯃꯥꯡꯗ ꯋꯥ ꯑꯃ ꯍꯥꯏꯔꯝꯒꯦ꯫ ꯃꯣꯃꯤꯟ ꯄꯨꯝꯅꯃꯛꯁꯦ ꯑꯜꯂꯥꯍꯒꯤ ꯋꯥꯂꯤꯅꯦ, ꯁꯨꯕꯍꯥꯅꯜꯂꯥꯍ꯫ ꯀꯟꯅ ꯍꯥꯏꯔꯣ꯫ ꯃꯣꯃꯤꯟ ꯄꯨꯝꯅꯃꯛ ꯑꯧꯂꯤꯌꯥ ꯔꯍꯃꯥꯟ, ꯀꯨꯜꯂꯨꯍꯨꯝ ꯃꯣꯃꯤꯟ, ꯍꯔ ꯃꯣꯃꯤꯟ ꯄꯨꯝꯅꯃꯛꯁꯤ ꯑꯜꯂꯥꯍꯒꯤ ꯋꯥꯂꯤꯅꯤ ꯍꯥꯏꯌꯦ꯫ ꯑꯗꯩꯗꯤ ꯑꯜꯂꯥꯍꯒꯤ ꯋꯥꯂꯤ, ꯑꯜꯂꯥꯍꯒꯤ ꯋꯥꯂꯤ ꯃꯇꯝ ꯀꯩꯅꯣ? ꯑꯜꯂꯥꯍꯒꯤ ꯃꯔꯨꯞ ꯍꯥꯏꯕꯁꯦ꯫ ꯑꯩꯈꯣꯏ ꯂꯣꯏꯅꯃꯛ ꯑꯜꯂꯥꯍꯒꯤ ꯃꯔꯨꯞꯅꯤ꯫ ꯃꯔꯨꯞ ꯑꯣꯏꯔꯕꯗꯤ ꯃꯔꯨꯞꯅ ꯍꯥꯏꯕꯗꯤ ꯏꯟꯅ ꯆꯠꯐꯝ ꯊꯣꯛꯄ꯭ꯔꯥ ꯊꯣꯛꯇ꯭ꯔꯥ ꯍꯥꯏꯕ? ꯃꯔꯨꯞ ꯑꯣꯏꯔꯕꯗꯤ ꯃꯔꯨꯞꯅ ꯍꯥꯏꯕꯗꯤ ꯏꯜꯂꯁꯤꯔꯥ ꯏꯜꯂꯣꯏꯁꯤꯔꯥ? ꯑꯜꯂꯥꯍꯅ ꯍꯥꯏꯔꯤ, ꯃꯣꯃꯤꯟ ꯄꯨꯝꯅꯃꯛꯁꯦ ꯑꯩꯒꯤ ꯃꯔꯨꯞꯅꯤ ꯍꯥꯏꯅ꯫ ꯑꯩꯈꯣꯏꯅ ꯃꯔꯨꯞꯀꯤ ꯒꯗꯥꯔꯤ ꯇꯧꯗꯦ, ꯃꯔꯨꯞꯀꯤ ꯄꯨꯈꯝꯗ ꯆꯥꯔꯒ ꯄꯨꯈꯝ ꯑꯗꯨ ꯍꯣꯗꯣꯛꯑꯕꯗꯤ ꯑꯗꯨꯒ ꯅꯃꯛ ꯍꯔꯥꯝ ꯇꯧꯔꯅꯤ꯫ ꯑꯗꯨꯗꯤ ꯑꯩꯈꯣꯏ ꯅꯃꯛ ꯍꯔꯥꯝ ꯑꯣꯏꯔꯅꯤ ꯆꯤꯔꯥꯛꯁꯦ꯫ ꯑꯜꯂꯥꯍꯅ ꯍꯥꯏꯔꯤ, ꯃꯣꯃꯤꯟ ꯄꯨꯝꯅꯃꯛ ꯑꯩꯒꯤ ꯋꯥꯂꯤꯅꯤ ꯍꯥꯏꯅ꯫ ꯑꯗꯨꯒ ꯑꯩꯈꯣꯏꯅ ꯋꯥꯂꯤ ꯍꯥꯏꯔꯤ, ꯋꯥꯂꯤ ꯍꯥꯏꯗꯤ ꯃꯔꯨꯞ ꯍꯥꯏꯔꯤꯅꯤ꯫ ꯃꯔꯨꯞ ꯑꯁꯤ ꯃꯈꯜ ꯑꯅꯤ ꯊꯣꯛꯏ꯫ ꯋꯥꯂꯤ ꯈꯥꯁ, ꯋꯥꯂꯤ ꯑꯥꯝ꯫ ꯑꯃꯨꯛꯀ ꯑꯈꯁꯨꯜ ꯈꯋꯥꯁ, ꯑꯗꯨꯗꯤ ꯅꯕꯤ, ꯑꯝꯕꯤꯌꯥ, ꯔꯁꯨꯜ ꯑꯣꯏꯈ꯭ꯔꯦ꯫ ꯑꯗꯨꯒꯤ ꯃꯇꯨꯡꯗ ꯈꯥꯁ ꯑꯃ ꯂꯩꯔꯦ, ꯑꯜꯂꯥꯍꯒꯤ ꯋꯥꯂꯤꯁꯤꯡꯁꯤ꯫ ꯑꯗꯨꯒꯤ ꯃꯇꯨꯡꯗ ꯑꯩꯈꯣꯏꯁꯦ ꯀꯔꯤꯒꯨꯝꯕ ꯑꯩꯈꯣꯏꯒꯤ ꯑꯦꯈꯇꯤꯌꯥꯔ ꯂꯩ, ꯑꯩꯈꯣꯏꯅ ꯑꯜꯂꯥꯍꯒꯤ ꯍꯨꯀꯨꯝ ꯄꯨꯝꯅꯃꯛ ꯏꯟꯅꯖꯗꯤ ꯑꯩꯈꯣꯏꯗꯤ ꯋꯥꯂꯤ ꯈꯥꯁ ꯑꯣꯏꯗꯣꯏꯅꯤ꯫ ꯑꯗꯩ ꯋꯥꯂꯤ ꯑꯥꯝ ꯍꯥꯏꯅ ꯑꯗꯨꯝ ꯃꯈꯥ ꯅꯣꯔꯃꯦꯜꯗ ꯂꯩꯍꯧꯔꯅꯤ, ꯃꯊꯛꯇ ꯀꯥꯔꯣꯏ ꯆꯤꯔꯥꯛꯁꯤ꯫ ꯑꯗꯨꯅ ꯁꯤ ꯅꯤꯌꯠ ꯇꯧꯔꯁꯤ, ꯑꯜꯂꯥꯍꯒꯤ ꯍꯨꯀꯨꯝ ꯄꯨꯝꯅꯃꯛ, ꯅꯕꯤꯒꯤ ꯇꯔꯤꯀꯥ ꯄꯨꯝꯅꯃꯛ ꯉꯁꯤꯗꯒꯤ ꯑꯩꯈꯣꯏ ꯄꯛꯀꯥ ꯅꯤꯌꯠ ꯇꯧꯔꯁꯤ, ꯏꯟꯁꯥ ꯑꯜꯂꯥꯍ ꯇꯧꯔꯅꯤ, ꯏꯟꯁꯥ ꯑꯜꯂꯥꯍ꯫ ꯑꯜꯂꯥꯍ ꯔꯕꯨꯜ ꯑꯥꯂꯃꯤꯟ ꯀꯨꯔꯥꯟꯗ ꯍꯥꯏꯔꯤꯕ, ꯕꯟꯗꯥꯅ ꯄꯛꯀꯥ ꯏꯔꯥꯗꯥ ꯇꯧꯈ꯭ꯔꯕꯗꯤ ꯑꯜꯂꯥꯍ ꯑꯗꯨꯒꯤ ꯄꯣꯠꯇꯨ ꯕꯟꯗꯥ ꯇꯧꯍꯟꯒꯅꯤ ꯍꯥꯏ꯫ ꯁꯨꯕꯍꯥꯟ ꯑꯜꯂꯥꯍ꯫ ꯕꯟꯗꯥꯅ ꯇꯧꯅꯤ ꯈꯜꯂꯕ ꯑꯗꯨꯒꯤ ꯄꯣꯠꯇꯨ ꯑꯜꯂꯥꯍꯅ ꯇꯧꯍꯟꯒꯅꯤ ꯍꯥꯏ꯫ ꯑꯗꯨꯗꯤ ꯑꯩꯒꯤꯅꯤ, ꯑꯗꯨꯗꯤ ꯇꯗꯕꯤꯔ ꯇꯛꯗꯤꯔ ꯍꯥꯏꯗꯣ꯫ ꯑꯜꯂꯥꯍꯅ ꯈꯜꯂ ꯌꯥꯔꯣꯏ, ꯅꯪꯅ ꯇꯧꯋꯦ, ꯅꯪꯅ ꯎꯜꯇꯥ ꯇꯧꯖꯜꯂꯤ꯫ ꯑꯗꯨꯅꯤ ꯗꯨꯅꯤꯌꯥꯗ ꯑꯜꯂꯥꯍꯅ ꯕꯟꯗꯥꯗ ꯑꯦꯈꯇꯤꯌꯥꯔ ꯈꯔ ꯄꯤꯔꯤ꯫ ꯁꯤꯗꯤ ꯑꯃ ꯏꯈꯇꯤꯂꯥꯐ ꯂꯩ, ꯃꯨꯑꯇꯖꯤꯂꯥ, ꯑꯗꯨꯗꯤ ꯁꯤꯗ ꯃꯌꯥꯝ ꯇꯧꯕ ꯃꯇꯝꯗ ꯆꯤꯔꯥꯛꯁꯤꯡ, ꯑꯩꯈꯣꯏꯒꯤ ꯅꯖꯗꯤꯛꯇꯤ ꯑꯍꯂꯦ ꯁꯨꯟꯅ ꯋꯜ ꯖꯃꯥꯠꯀꯤ ꯑꯀꯤꯗꯥ ꯀꯩꯅꯣ? ꯑꯜꯂꯥꯍ ꯔꯕꯨꯜ ꯑꯥꯂꯃꯤꯟꯅ ꯕꯟꯗꯥꯗ ꯑꯦꯈꯇꯤꯌꯥꯔ ꯈꯔ ꯄꯤ, ꯑꯜꯂꯥꯍꯒꯤ ꯃꯥꯏꯀꯩꯗꯒꯤ꯫ ꯑꯩꯈꯣꯏꯒꯤ ꯑꯦꯈꯇꯤꯌꯥꯔ, ꯕꯟꯗꯥꯁꯤ, ꯑꯩꯈꯣꯏꯁꯤ ꯀꯩꯅꯣ? ꯀꯥꯗꯤꯔꯦ ꯃꯨꯠꯂꯛ ꯅꯠꯇꯦ, ꯑꯃꯁꯨꯡ ꯃꯖꯕꯨꯔꯦ ꯃꯍꯖꯁꯨ ꯅꯠꯇꯦ꯫ ꯀꯥꯗꯤꯔꯦ ꯃꯨꯠꯂꯛ ꯑꯩꯈꯣꯏ ꯂꯣꯏꯅ ꯉꯝꯃꯤ, ꯑꯗꯨ ꯑꯜꯂꯥꯍ ꯈꯛꯇꯅꯤ꯫ ꯑꯩꯈꯣꯏ ꯂꯣꯏꯅ ꯉꯝꯗꯦ, ꯑꯜꯂꯥꯍꯅ ꯉꯝꯍꯟꯕꯗꯨꯅ ꯉꯝꯒꯗꯧꯔꯤꯕꯅꯤ꯫ ꯑꯃꯨꯛꯀ ꯃꯖꯕꯨꯔꯦ ꯃꯍꯖ ꯍꯥꯏꯁꯤꯅ ꯑꯩꯈꯣꯏ ꯀꯩꯁꯨꯁꯨ ꯉꯝꯗꯦ, ꯑꯜꯂꯥꯍꯅ ꯄꯤꯕ ꯃꯌꯥꯝ ꯀꯥꯗꯤꯔ ꯑꯗꯨꯁꯨ ꯅꯠꯇꯦ꯫ ꯑꯜꯂꯥꯍꯅ ꯍꯥꯏꯔꯤ ꯁꯨ, ꯑꯜꯂꯥꯍꯅ ꯍꯥꯏꯔꯤ ꯆꯠꯂꯨ, ꯑꯜꯂꯥꯍꯅ ꯍꯥꯏꯔꯤ ꯍꯣꯠꯅꯧ, ꯄꯤꯕ ꯑꯩꯒꯤꯅꯤ, ꯕꯔꯀꯠ ꯑꯩꯒꯤꯅꯤ, ꯇꯗꯕꯤꯔ ꯇꯧ ꯑꯩꯒꯤꯅꯤ꯫ ꯂꯦꯀꯤꯟ ꯇꯗꯕꯤꯔ ꯑꯗꯨ ꯅꯠꯇ꯭ꯔꯣ ꯆꯤꯔꯥꯛꯁꯤ? ꯂꯦꯀꯤꯟ ꯇꯗꯕꯤꯔꯗ ꯏꯃꯥꯟ ꯄꯨꯔꯛꯑꯗꯤ ꯑꯃꯨꯛꯀ ꯌꯥꯔꯣꯏ꯫ ꯇꯗꯕꯤꯔ ꯇꯧꯒꯗꯕꯅꯤ꯫ ꯂꯦꯀꯤꯟ ꯍꯤꯗꯥꯛꯇ ꯏꯃꯥꯟ ꯄꯨꯔꯛꯑꯗꯤ ꯗꯥꯛꯇꯔꯅ ꯐꯍꯟ ꯉꯝꯕ꯭ꯔꯣ? ꯍꯥ? ꯋꯁꯤꯂꯥꯅꯤ꯫ ꯂꯦꯀꯤꯟ ꯍꯤꯗꯥꯛꯇ ꯐꯪꯗ꯭ꯔꯦ, ꯏꯃꯥꯟꯗ ꯂꯣꯏ ꯆꯠꯈ꯭ꯔꯦ, ꯆꯠꯈ꯭ꯔꯦ꯫ ꯀꯌꯥꯅꯣ ꯆꯠꯈ꯭ꯔꯤꯗꯣ? ꯅꯪꯅ ꯌꯥꯕ ꯍꯧꯗꯦ꯫ ꯍꯥ, ꯑꯜꯂꯥꯍ ꯔꯕꯨꯜ ꯑꯥꯂꯃꯤꯟ ꯍꯤꯗꯥꯛꯇ ꯑꯁꯔ ꯄꯤ, ꯃꯥꯒꯤ ꯏꯖꯥꯖꯠ ꯃꯇꯨꯡ ꯏꯟꯅ ꯑꯗꯨ ꯐꯔꯤꯕ ꯖꯥꯠꯇꯨꯅꯤ꯫ ꯇꯛꯗꯤꯔ ꯑꯃꯁꯨꯡ ꯇꯛꯗꯤꯔ ꯑꯁꯤꯗ꯫ ꯑꯗꯨ ꯏꯆꯤꯟ ꯏꯅꯥꯎꯁꯤꯡ, ꯑꯜꯂꯥꯍ ꯔꯕꯨꯜ ꯑꯥꯂꯃꯤꯟꯅ ꯍꯥꯏꯔꯤꯕ ꯃꯍꯥꯛꯀꯤ ꯀꯂꯥꯃꯦ ꯄꯥꯛꯇ, "ꯑꯣ ꯑꯩꯒꯤ ꯕꯟꯗꯥꯁꯤꯡ, ꯑꯜꯂꯥꯍ ꯑꯩꯒꯤ ꯊꯧꯔꯤꯁꯦ ꯆꯦꯠꯅ ꯄꯥꯏꯌꯨꯁꯦ, ꯑꯃꯠꯇ ꯑꯣꯏꯅ, ꯑꯦꯀꯣꯇꯥ, ꯋꯥꯑꯇꯁꯤꯃꯨ ꯕꯤꯍꯕ꯭ꯂꯤꯜꯂꯥꯍ, ꯅꯈꯣꯏ ꯆꯦꯠꯅ ꯄꯥꯏꯌꯨ, ꯃꯖꯕꯨꯇꯤ ꯁꯦ ꯄꯀੜꯣ, ꯑꯜꯂꯥꯍꯒꯤ ꯔꯁꯤ, ꯍꯕ꯭ꯂ ꯔꯁꯤ, ꯑꯜꯂꯥꯍꯒꯤ ꯊꯧꯔꯤ, ꯍꯥꯏꯗꯤ ꯑꯜꯂꯥꯍꯒꯤ ꯍꯨꯀꯨꯝ ꯑꯍꯀꯥꯝꯁꯦ, ꯗꯤꯟ ꯏꯁꯂꯥꯝꯁꯦ, ꯀꯨꯔꯥꯟ ꯑꯁꯦ, ꯍꯗꯤꯁ ꯑꯁꯦ, ꯁꯔꯤꯌꯠ ꯑꯁꯦ ꯆꯦꯠꯅ ꯄꯥꯏꯌꯨ ꯁꯤꯅꯤ꯫ ꯋꯥꯂꯥ ꯇꯐꯔꯔꯀꯨ, ꯅꯣꯏꯗ ꯇꯣꯈꯥꯏ ꯇꯥꯒꯅꯨ, ꯅꯣꯏꯗ ꯏꯈꯇꯤꯂꯥꯐ ꯑꯣꯏꯒꯅꯨ, ꯅꯣꯏꯗ ꯆꯥꯏꯊꯣꯛꯀꯅꯨ, ꯅꯣꯏ ꯑꯃꯠꯇ ꯑꯣꯏꯅ ꯑꯜꯂꯥꯍꯒꯤ ꯊꯧꯔꯤ ꯄꯥꯏꯌꯨ ꯁꯤꯅꯤ꯫ ꯀꯔꯤꯒꯤ? ꯑꯜꯂꯥꯍꯅ ꯃꯐꯝ ꯑꯃꯗ ꯍꯥꯏꯔꯤ ꯀꯔꯤꯅ, "ꯏꯟꯅꯃꯜ ꯃꯨꯑꯃꯤꯅꯨꯅ ꯏꯈ꯭ꯋꯥ, ꯐꯑꯁꯂꯤꯍꯨ ꯕꯩꯅ ꯑꯈꯋꯩꯀꯨꯝ"꯫ ꯍꯔ ꯃꯣꯃꯤꯟ ꯃꯨꯁꯜꯃꯥꯟ ꯄꯨꯝꯅꯃꯛ ꯂꯣꯏꯅ ꯃꯆꯤꯟ ꯃꯅꯥꯎꯅꯦ꯫ ꯁꯨꯕꯍꯥꯅꯜꯂꯥꯍ꯫ ꯆꯥꯍꯦ ꯕꯒꯥꯗ ꯂꯩꯔꯁꯨ, ꯑꯃꯦꯔꯤꯀꯥꯗ ꯂꯩꯔꯁꯨ, ꯃ꯭ꯌꯥꯟꯃꯥꯔꯗ ꯂꯩꯔꯁꯨ, ꯊꯧꯕꯥꯜꯗ ꯂꯩꯔꯁꯨ, ꯖꯍꯥ ꯀꯍꯤ ꯚꯤ ꯍꯣ, ꯍꯔ ꯃꯨꯁꯜꯃꯥꯟ ꯂꯣꯏꯅ ꯃꯆꯤꯟ ꯃꯅꯥꯎ ꯗꯤꯅꯤ ꯎꯈꯨꯋꯠ ꯚꯥꯏꯅꯦ꯫ ꯁꯨꯕꯍꯥꯅꯜꯂꯥꯍ꯫ ꯑꯜꯂꯥꯍꯅ ꯅꯣꯏꯒꯤ ꯃꯅꯨꯡꯗ ꯑꯁꯣꯏ ꯑꯉꯥꯝꯁꯤ ꯆꯨꯝꯊꯣꯛꯇꯨꯅ ꯂꯥꯛꯑꯣ ꯍꯥꯏ꯫ ꯑꯗꯨꯑꯣꯏꯗꯤ ꯑꯩꯗ ꯁꯣꯜꯂꯒ, ꯅꯍꯥꯛꯇ ꯁꯣꯜꯂꯒ, ꯑꯃꯨꯛꯇ ꯁꯣꯜꯂꯒ, ꯑꯃꯨꯛꯇ ꯁꯣꯟꯗ꯭ꯔꯒ ꯌꯥꯔꯣꯏ꯫ ꯂꯣꯏꯅ ꯃꯣꯃꯤꯟ ꯃꯨꯁꯜꯃꯥꯟ ꯄꯨꯝꯅꯃꯛꯁꯤ ꯏꯆꯤꯟ ꯂꯣꯏꯅ ꯚꯥꯏ ꯚꯥꯏꯅꯤ꯫ ꯑꯃꯒꯤ ꯃꯊꯛꯇ ꯑꯃꯒꯤ ꯍꯛꯅꯤ꯫ ꯑꯩꯅ ꯈꯪꯗꯕꯗꯨ ꯑꯈꯪꯕ ꯃꯤꯉꯣꯟꯗ ꯇꯥꯛꯄꯤꯒꯗꯕꯅꯤ꯫ ꯑꯩꯅ ꯈꯪꯕꯗꯨ ꯑꯈꯪꯕ ꯇꯥꯛꯄꯤꯒꯗꯕꯅꯤ꯫ ꯑꯗꯨꯁꯨ ꯑꯜꯂꯥꯍꯅ ꯀꯨꯔꯥꯟꯗ ꯍꯥꯏꯔꯤ, "ꯐꯁꯑꯂꯨ ꯑꯍꯂ ꯖꯤꯀ꯭ꯔꯤ ꯏꯟ ꯀꯨꯟꯇꯨꯝ ꯂꯥ ꯇഅꯂꯃꯨꯟ"꯫ ꯑꯈꯪꯕ ꯅꯈꯣꯏ ꯈꯪꯗꯕꯗ ꯇꯥꯛꯄꯤꯌꯨ ꯁꯤꯅꯤ ꯑꯜꯂꯥꯍꯅ ꯍꯥꯏꯔꯤꯕ꯫ ꯍꯣꯏ, ꯈꯪꯗꯕ ꯅꯈꯣꯏ ꯑꯈꯪꯕꯗ ꯍꯪꯉꯨꯁꯤ꯫ ꯐꯁꯑꯂꯨ, ꯁꯋꯥꯜ ꯀꯔꯣ, ꯍꯪꯉꯨ, ꯊꯤꯌꯨ, ꯏꯂꯤꯝ ꯇꯂꯕ ꯇꯧ ꯑꯈꯪꯕꯗ꯫ ꯁꯤꯅ ꯑꯜꯂꯥꯍꯒꯤ ꯍꯨꯀꯨꯝꯅꯤ꯫ ꯍꯨꯀꯨꯝꯅꯤ ꯍꯥꯏꯁꯦ, ꯐꯁꯑꯂꯨ, ꯍꯪꯉꯨ ꯅꯈꯣꯏ, ꯊꯤꯌꯨ, ꯃꯁꯂꯥ, ꯃꯁꯥꯏꯜ, ꯍꯔꯥꯝ, ꯍꯂꯥꯜ, ꯖꯥꯏꯖ, ꯅꯥꯖꯥꯏꯖ, ꯃꯀꯔꯨ, ꯃꯨꯕꯥꯍ, ꯐꯔꯖ, ꯋꯥꯖꯤꯕ, ꯁꯨꯟꯅꯠ, ꯃꯨꯕꯥꯍ, ꯃꯨꯁꯇꯍꯕ ꯁꯤ ꯍꯪꯉꯨ ꯁꯤꯅꯤ꯫ ꯑꯃꯠꯇ ꯑꯜꯂꯥꯍꯒꯤ ꯔꯁꯨꯜꯅ ꯍꯥꯏꯕ, "ꯕꯜꯂꯤꯒꯨ ꯑꯟꯅꯤ ꯋꯥꯂꯧ"꯫ ꯑꯦ ꯑꯈꯪꯕ ꯅꯍꯥꯈꯣꯏ, ꯑꯩꯒꯤ ꯃꯥꯏꯀꯩꯗꯒꯤ ꯀꯨꯔꯥꯟ ꯑꯣꯏꯁꯅꯨ, ꯍꯗꯤꯁ ꯑꯣꯏꯁꯅꯨ, ꯖꯣ ꯚꯤ ꯃꯁꯥꯏꯜ ꯑꯃꯁꯨ ꯑꯜꯂꯥꯍꯒꯤ ꯍꯨꯀꯨꯝ ꯑꯍꯀꯥꯝ ꯑꯗꯨ ꯑꯈꯪ ꯈꯪꯗꯕꯗ ꯇꯥꯛꯄꯤꯌꯨ ꯍꯥꯏꯁꯦ꯫ ꯑꯗꯨ ꯅꯥꯀꯜ ꯂꯣꯏꯗ ꯂꯥꯛꯏꯁꯦ꯫ ꯑꯜꯂꯥꯍꯅ ꯁꯣꯝꯗ ꯀꯨꯔꯥꯟꯗ ꯍꯥꯏꯔꯤ, ꯈꯪꯗꯕ ꯑꯩꯈꯣꯏꯕꯨ ꯑꯈꯪꯕ ꯃꯅꯥꯛꯇ ꯆꯪꯉꯨ ꯍꯥꯏꯅ꯫ ꯑꯃꯨꯛꯀ ꯑꯈꯪꯕ ꯃꯈꯣꯏꯕꯨ ꯍꯥꯏꯔꯤ, ꯈꯪꯗꯕ ꯇꯥꯛꯄꯤꯌꯨ ꯍꯥꯏꯅ꯫ ꯀꯔꯤꯒꯨꯝꯕ ꯑꯈꯪꯕꯅ ꯇꯥꯛꯇ꯭ꯔꯦ, ꯑꯣ, ꯁꯨꯔꯦ꯫ ꯀꯔꯤꯒꯨꯝꯕ ꯈꯪꯗꯕꯅ ꯍꯪꯗꯅ ꯂꯩꯔꯦ, ꯑꯣ, ꯑꯗꯨꯁꯨ ꯆꯥꯔꯦ꯫ ꯀꯔꯤꯒꯨꯝꯕ ꯑꯃꯛꯁꯤꯒꯤ ꯍꯛ ꯑꯁꯤ ꯄꯨꯔꯥ ꯇꯧꯕ ꯃꯊꯧ ꯇꯥꯏ, ꯑꯗꯨꯒ ꯆꯥꯝ ꯆꯥꯝ ꯑꯣꯏꯕꯁꯨ ꯌꯥꯎꯏ꯫ ꯑꯗꯨꯅ ꯏꯆꯤꯜ ꯏꯅꯥꯎꯁꯤꯡ, ꯑꯜꯂꯥꯍ ꯔꯕꯨꯜ ꯑꯥꯂꯃꯤꯟ ꯍꯥꯏꯔꯤꯁꯤ ꯀꯩꯅꯣ? ꯐꯁꯑꯂꯨ ꯀꯩꯅꯣ? ꯑꯜꯂꯥꯍꯒꯤ ꯊꯧꯔꯤꯁꯤ ꯑꯃꯠꯇ ꯑꯣꯏꯅ ꯄꯥꯏꯔꯤꯁꯤ꯫ ꯑꯃꯠꯇ ꯑꯣꯏꯅ ꯄꯥꯏꯔꯕꯗꯤ, ꯏꯈꯇꯤꯂꯥꯐ ꯇꯧꯗꯕꯗꯤ ꯀꯔꯤꯒꯤ? ꯃꯣꯃꯤꯟ ꯃꯣꯃꯤꯟ ꯚꯥꯏ ꯚꯥꯏꯅꯤ ꯍꯥꯏꯔꯦ꯫ ꯑꯃꯨꯛꯀ ꯍꯗꯤꯁꯇ ꯀꯔꯤ ꯍꯥꯏꯔꯦ? ꯌꯗꯨꯜꯂꯥꯍꯤ ꯑꯂꯜ ꯖꯃꯥꯑꯠ ꯑꯧ ꯃꯑꯜ ꯖꯃꯥꯑꯠ꯫ ꯑꯜꯂꯥꯍꯒꯤ ꯃꯈꯨꯠ ꯍꯥꯏꯕꯗꯤ, ꯑꯃꯨꯛꯀ ꯃꯈꯨꯠ ꯍꯥꯏꯕ ꯋꯥ ꯑꯃ ꯍꯥꯏꯗꯣꯛ ꯑꯜꯂꯥꯍꯒꯤ ꯈꯨꯠ ꯄꯥꯟꯕ꯫ ꯑꯜꯂꯥꯍꯒꯤ ꯄꯥꯜꯂꯤ ꯀꯨꯗ꯭ꯔꯇꯤ ꯂꯩꯁꯤꯟ ꯂꯩꯁ ꯀꯃꯤꯁꯂꯤꯍꯤ ꯁꯩꯎꯟ꯫ ꯑꯣ ꯕꯟꯗꯥ, ꯅꯪꯒꯤ ꯅꯈꯨꯠ ꯇꯧꯕ ꯅꯠꯇꯦ꯫ ꯋꯥ ꯀꯛꯈ꯭ꯔꯗ꯫ ꯑꯜꯂꯥꯍꯒꯤ ꯂꯣꯏꯅ ꯄꯥꯜꯂꯤ, ꯂꯦꯀꯤꯟ ꯕꯟꯗꯥꯒꯨꯝꯅ ꯅꯠꯇꯦ꯫ ꯑꯜꯂꯥꯍꯅ ꯀꯨꯔꯥꯟꯗ ꯍꯥꯏꯔꯤ, "ꯂꯩꯁ ꯀꯃꯤꯁꯂꯤꯍꯤ ꯁꯩꯎꯟ", ꯅꯪꯒꯨꯝꯅ, ꯅꯪꯒꯤ ꯅꯈꯨꯠꯀꯨꯝꯅ, ꯃꯈꯨꯠꯀꯤ ꯃꯈꯨꯠꯀꯨꯝ ꯅꯠꯇꯦ, ꯃꯈꯨꯠꯀꯤ ꯃꯤꯠꯀꯨꯝ ꯅꯠꯇꯦ, ꯃꯈꯨꯠꯀꯤ ꯀꯣꯛ ꯅꯠꯇꯦ, ꯂꯦꯀꯤꯟ ꯑꯜꯂꯥꯍꯒꯤ ꯁꯥꯟ ꯃꯨꯇꯥꯕꯤꯛ ꯑꯜꯂꯥꯍ ꯔꯕꯨꯜ ꯑꯥꯂꯃꯤꯟꯒꯤ ꯂꯣꯏꯅ ꯄꯥꯜꯂꯤ꯫ ꯑꯜꯂꯥꯍꯒꯤ ꯀꯨꯗ꯭ꯔꯠꯀꯤ ꯃꯇꯨꯡ ꯏꯟꯅ ꯔꯍꯃꯇꯦ ꯈꯨꯗꯥꯋꯟꯗꯤ ꯍꯥꯏꯔꯤ꯫ ꯑꯜꯂꯥꯍꯒꯤ ꯔꯍꯃꯠ, ꯑꯜꯂꯥꯍꯒꯤ ꯅꯨꯡꯁꯤꯕꯤꯌꯟꯁꯤ, ꯏꯑꯇꯥꯏ ꯈꯨꯗꯥꯋꯟꯗꯤ, ꯔꯍꯃꯇꯦ ꯈꯨꯗꯥꯋꯟꯗꯤ, ꯐꯖꯂꯦ ꯈꯨꯗꯥꯋꯟꯗꯤ, ꯅꯨꯁꯔꯇꯦ ꯈꯨꯗꯥꯋꯟꯗꯤ, ꯇꯖꯜꯂꯤꯌꯦ ꯈꯨꯗꯥꯋꯟꯗꯤ, ꯑꯜꯂꯥꯍꯒꯤ ꯑꯁꯤ ꯄꯨꯝꯅꯃꯛ ꯏꯆꯤꯜ ꯏꯅꯥꯎꯁꯤꯡ, ꯑꯦꯀꯣꯇꯥꯗ, ꯑꯦꯛ ꯃꯣꯠ ꯑꯣꯏꯕꯗ, ꯑꯃꯠꯇ ꯑꯣꯏꯕꯗ, ꯃꯨꯍꯕꯠꯇ ꯂꯩꯕꯗ, ꯑꯗꯨ ꯑꯜꯂꯥꯍꯒꯤ ꯔꯍꯃꯠ ꯂꯥꯛꯀꯅꯤ꯫ ꯁꯨꯕꯍꯥꯅꯜꯂꯥꯍ꯫ ꯑꯗꯨꯅ ꯏꯆꯤꯜ ꯏꯅꯥꯎꯁꯤꯡ, ꯑꯩꯈꯣꯏ ꯑꯃꯠꯇ ꯑꯣꯏꯁꯤ, ꯑꯣꯏꯁꯤ ꯄꯨꯝꯅꯃꯛ ꯊꯥꯗꯣꯛꯑꯁꯤ, ꯄꯨꯛꯅꯤꯡ ꯂꯩꯕ ꯂꯣꯏ ꯊꯥꯗꯣꯛꯑꯁꯤ, ꯏꯈꯇꯤꯂꯥꯐ, ꯖꯤꯗ, ꯍꯤꯡꯁꯥ, ꯕꯨꯒ, ꯗꯨꯁꯃꯅꯤ, ꯁꯤ ꯏꯁꯂꯥꯝꯒꯤ ꯇꯔꯤꯀꯥ ꯅꯠꯇꯦ꯫ ꯏꯁꯂꯥꯝꯒꯤ ꯇꯔꯤꯀꯥꯗꯤ ꯃꯨꯍꯕꯠ, ꯎꯜꯐꯠ, ꯚꯥꯏꯆꯥꯔꯥꯒꯤ ꯑꯃꯠꯇ ꯑꯣꯏꯕ ꯃꯁꯤꯅꯤ ꯏꯆꯤꯜ ꯏꯅꯥꯎꯁꯤꯡ꯫ ꯑꯗꯨꯅ ꯑꯩꯈꯣꯏ ꯄꯨꯝꯅꯃꯛ ꯃꯤ ꯃꯆꯥ ꯐꯠꯇꯕꯅꯤ ꯏꯆꯤꯜ ꯏꯅꯥꯎꯁꯤꯡ꯫ ꯏꯃꯥꯟꯒꯤ ꯃꯈꯜ ꯑꯍꯨꯝꯅꯤꯗꯣ꯫ ꯑꯦꯛ ꯅꯝꯕꯔ ꯏꯃꯥꯟ, ꯏꯃꯥꯟ꯫ 1 ꯅꯝꯕꯔ ꯏꯃꯥꯟ ꯀꯩꯅꯣ? ꯀꯅꯥꯒꯨꯝꯕꯅ ꯀꯨꯔꯥꯟ ꯈꯤꯂꯥꯐ ꯇꯧꯔꯦ ꯍꯥꯏ ꯍꯥꯏꯅ ꯃꯈꯨꯠꯀ ꯊꯤꯡꯂꯝꯕ꯫ ꯑꯗꯨ ꯁꯛꯇ ꯌꯩꯕꯒ ꯐꯨꯕꯒ ꯅꯠꯇꯦ, ꯐꯖꯅ ꯃꯥꯕꯨ ꯃꯈꯨꯠꯁꯤ ꯄꯥꯏ, "ꯕꯕꯥ, ꯅꯪ ꯇꯧꯁꯤ ꯌꯥꯗꯦꯅ"꯫ ꯌꯥꯗ꯭ꯔꯦ, ꯆꯤꯟꯅ ꯍꯥꯏꯕ ꯌꯥꯗ꯭ꯔꯦ, ꯗꯤꯜꯅ ꯃꯥꯟꯅꯗꯕ, ꯑꯗꯨꯒꯤꯗ ꯃꯥꯒ ꯃꯥꯒ ꯇꯣꯉꯥꯜꯂꯤꯕ꯫ ꯈꯪꯅ ꯈꯪꯅ ꯃꯥꯒ ꯃꯥꯒ ꯑꯝꯇ ꯆꯠꯃꯤꯟꯅꯗꯤ, ꯍꯌꯦꯡ ꯍꯥꯁꯤꯡꯗ ꯃꯥꯒ ꯃꯥꯒ ꯄꯨꯄꯨ ꯂꯥꯛꯇꯅ ꯍꯥꯏ꯫ ꯈꯪꯉꯤꯕ, ꯃꯥ ꯆꯠꯂꯤꯁꯤ ꯌꯥꯗꯦ, ꯃꯥꯕꯨ ꯑꯩꯅ ꯈꯨꯠꯅꯁꯨ ꯁꯝꯖꯥꯏꯔꯦ, ꯆꯤꯟꯅꯁꯨ ꯁꯝꯖꯥꯏꯔꯦ, ꯗꯤꯜꯅꯁꯨ ꯇꯨꯀꯠꯆꯔꯦ꯫ ꯑꯗꯨꯏ ꯃꯇꯨꯡ ꯑꯩꯒ ꯑꯝꯇ ꯃꯥꯒ ꯆꯥꯃꯤꯟꯅꯔꯕ, ꯃꯥꯒ ꯊꯛꯃꯤꯟꯅꯔꯕ, ꯃꯥꯒ ꯂꯩꯃꯤꯟꯅꯔꯕ, ꯑꯗꯨ ꯑꯣꯏꯗꯤ ꯍꯌꯦꯡ ꯍꯥꯁꯔꯒꯤ ꯃꯣꯏꯗꯥꯟꯗ ꯅꯍꯥꯛꯀ ꯃꯍꯥꯛꯀ ꯄꯨꯄꯨ ꯂꯥꯛꯇꯅ ꯍꯥꯏ꯫ ꯑꯗꯨ ꯀꯥꯏ ꯆꯠꯈ꯭ꯔꯦ ꯆꯥꯎꯁꯦ? ꯑꯗꯨ ꯑꯣꯏꯗꯤ ꯀꯝꯁꯦ ꯀꯝ ꯑꯍꯥꯟꯕꯗꯤ ꯈꯨꯠꯅ ꯃꯥ ꯁꯝꯖꯥꯏꯒꯗꯕꯅꯤ, ꯈꯨꯠꯅ ꯊꯤꯡꯒꯗꯕꯅꯤ, ꯕꯕꯥ ꯁꯅꯥ ꯌꯥꯏ ꯍꯥꯏꯗꯅ, ꯑꯗꯨ ꯃꯇꯨꯡ ꯆꯤꯟꯅ, ꯑꯗꯨ ꯃꯇꯨꯡ ꯗꯤꯟꯅ ꯃꯥꯕꯨ ꯇꯨꯀꯠꯆꯒꯗꯕꯅꯤ꯫ ꯅꯪꯅ ꯇꯧꯔꯤꯁꯦ ꯑꯜꯂꯥꯍ ꯑꯃꯁꯨꯡ ꯔꯁꯨꯜꯅ ꯌꯥꯗꯕꯅꯦ꯫ ꯑꯗꯨꯒꯤ ꯃꯇꯨꯡꯗ ꯃꯥꯒ ꯇꯣꯉꯥꯟꯅ ꯁꯤꯐꯥꯔ ꯊꯝꯂꯣꯏꯁꯤ꯫ ꯀꯔꯤ ꯄꯨꯟꯁꯤꯟꯅꯔꯗꯤ ꯍꯌꯦꯡ ꯑꯩꯁꯨ ꯍꯌꯦꯡ ꯅꯍꯥꯛꯁꯨ ꯃꯥꯒ ꯑꯣꯏꯒꯗꯧꯔꯤꯕꯅꯤ ꯏꯆꯤꯟ-ꯏꯅꯥꯎꯁꯤꯡ꯫ ꯑꯗꯨꯅ ꯏꯆꯤꯟ-ꯏꯅꯥꯎꯁꯤꯡ, ꯑꯩꯈꯣꯏ ꯑꯃꯠꯇ ꯑꯣꯏꯁꯤ꯫ ꯑꯗꯨꯅ ꯀꯥꯃꯤꯌꯥꯕꯤ ꯑꯜꯂꯥꯍꯒꯤ ꯋꯥꯗꯥꯅꯤ ꯍꯧꯖꯤꯛ ꯍꯥꯏꯔꯤꯗꯨꯅꯤ ꯏꯆꯤꯟ-ꯏꯅꯥꯎꯁꯤꯡ꯫ ꯑꯜꯂꯥꯍꯒꯤ ꯔꯍꯃꯠ ꯅꯨꯁꯔꯠ ꯈꯨꯗꯥꯋꯟꯁꯤ ꯃꯌꯥꯝ ꯑꯃꯠꯇ ꯑꯣꯏꯕ ꯏꯟꯁꯥ ꯑꯜꯂꯥꯍ꯫ ꯉꯁꯤ ꯑꯃꯨꯛ ꯑꯗꯨꯒꯤ ꯗꯂꯤꯜꯁꯤꯅꯤ ꯏꯆꯤꯟ-ꯏꯅꯥꯎꯁꯤꯡ꯫ ꯏꯁꯂꯥꯝꯒꯤ ꯑꯦꯛ ꯄꯣꯠ ꯌꯦꯡꯉꯨ꯫ ꯅꯃꯥꯖ ꯌꯦꯡꯉꯨ, ꯅꯃꯥꯖꯇ ꯆꯞ ꯃꯥꯟꯅ ꯂꯦꯞꯍꯜꯂꯤꯃꯤ꯫ ꯏꯅꯥꯛ ꯈꯨꯟꯕꯒꯤ ꯇꯣꯉꯥꯟ ꯂꯩꯕ꯭ꯔꯣ? ꯃꯟꯇ꯭ꯔꯤꯒꯤ ꯇꯣꯉꯥꯟꯂꯣ? ꯑꯃꯤꯔꯒꯤ ꯇꯣꯉꯥꯟꯂꯣ? ꯃꯣꯜꯕꯤꯒꯤ ꯇꯣꯉꯥꯟꯂꯣ? ꯃꯨꯐꯇꯤꯒꯤ ꯇꯣꯉꯥꯟꯂꯣ? ꯄ꯭ꯔꯣꯐꯦꯁꯔꯒꯤ ꯇꯣꯉꯥꯟꯂꯣ? ꯍꯥꯖꯤꯒꯤ ꯇꯣꯉꯥꯟꯂꯣ? ꯇꯤꯖꯥꯔꯠꯀꯤ ꯇꯣꯉꯥꯟꯂꯣ? ꯅꯠꯇꯦ, ꯏꯆꯤꯟ-ꯏꯅꯥꯎꯁꯤꯡ, ꯅꯃꯥꯖꯇ ꯄꯨꯔꯥ ꯆꯞ ꯃꯥꯟꯅꯩ꯫ ꯑꯦꯀꯣꯇꯥ ꯇꯥꯈ꯭ꯔꯕ? ꯔꯣꯖꯥꯗ ꯌꯦꯡꯉꯨ, ꯏꯐꯇꯥꯔꯗ ꯌꯦꯡꯉꯨ, ꯐꯤꯇ꯭ꯔꯥ ꯄꯤꯍꯜꯂꯤ, ꯔꯣꯖꯥ ꯏꯐꯇꯥꯔ ꯐꯝꯍꯜꯂꯤ, ꯐꯤꯇ꯭ꯔꯥ ꯌꯦꯡꯉꯨ, ꯂꯥꯏꯔꯕꯗꯩ ꯏꯅꯥꯛ ꯈꯨꯟꯕꯗ ꯂꯧꯊꯣꯛꯑꯒ ꯂꯥꯏꯔꯕꯗ ꯄꯤꯊꯣꯛꯑꯒ ꯃꯥꯟꯅꯍꯜꯂꯤ꯫ ꯖꯀꯥꯠ ꯌꯦꯡꯉꯨ, ꯏꯅꯥꯛ ꯈꯨꯟꯕꯗ ꯂꯧꯊꯣꯛꯑꯒ ꯂꯧꯊꯣꯛꯍꯜꯂꯤ꯫ ꯍꯖ ꯌꯦꯡꯉꯨ, ꯑꯗ ꯍꯔ ꯄꯣꯠ ꯏꯆꯤꯟ-ꯏꯅꯥꯎꯁꯤꯡ, ꯑꯗꯨꯅꯤ ꯑꯜꯂꯥꯍꯅ ꯀꯨꯔꯥꯟꯗ ꯃꯐꯝ ꯃꯐꯝꯗ "فاعتبروا يا أولي الأبصار"꯫ ꯑꯦ ꯑꯀꯜꯃꯟꯁꯤꯡ, ꯗꯤꯃꯥꯛ ꯂꯒꯥꯌꯨ, ꯑꯩꯒꯤ ꯀꯥꯏꯅꯥꯠꯇ ꯑꯜꯂꯥꯍ ꯑꯩꯕꯨ ꯐꯪꯉꯣꯏꯗꯕꯅꯤ ꯁꯤꯅꯤ꯫ "فاعتبروا يا أولي الألباب"꯫ ꯑꯦ ꯑꯀꯜꯃꯟꯁꯤꯡ, ꯑꯦ ꯗꯤꯃꯥꯛ ꯋꯥꯂꯥꯁꯤꯡ, ꯑꯩꯒꯤ ꯀꯥꯏꯅꯥꯠ ꯌꯦꯡꯉꯨ, ꯑꯜꯂꯥꯍ ꯑꯩꯕꯨ ꯑꯣꯏꯗꯕꯅꯤ꯫ ꯏꯆꯤꯟ-ꯏꯅꯥꯎꯁꯤꯡ, ꯑꯜꯂꯥꯍ ꯑꯩꯈꯣꯏꯒ ꯂꯣꯏꯅ ꯂꯩ, ꯑꯩꯈꯣꯏꯅ ꯈꯪꯗꯗꯅꯤ꯫ ꯑꯜꯂꯥꯍꯅ ꯀꯨꯔꯥꯟꯗ ꯍꯥꯏꯔꯤ, "وهو معكم أينما كنتم"꯫ ꯑꯣ ꯕꯟꯗꯥ, ꯅꯪ ꯀꯍꯥ ꯀꯍꯤ ꯚꯤ ꯍꯣ, ꯑꯜꯂꯥꯍ ꯑꯩ ꯅꯪꯒ ꯂꯣꯏꯅ, ꯁꯨꯕꯍꯥꯟ ꯑꯜꯂꯥꯍ꯫ ꯑꯜꯂꯥꯍꯅ ꯀꯨꯔꯥꯟꯗ ꯍꯥꯏꯔꯤ, "وفي أنفسكم أفلا تبصرون"꯫ ꯅꯪ ꯅꯣꯟꯊꯧ, ꯑꯜꯂꯥꯍ ꯑꯩꯕꯨ ꯎꯔꯗꯕꯅꯤ ꯁꯤꯅꯦ꯫ ꯑꯃꯠꯇ ꯅꯣꯟꯊꯧ꯫ ꯑꯃꯛꯇꯪ ꯈꯟꯊꯧ꯫ ꯑꯩ ꯍꯥꯏꯕ ꯃꯨꯊꯠꯂꯨ, ꯑꯜꯂꯥꯍ ꯑꯩꯕꯨ ꯐꯪꯂꯛꯇꯕꯅꯤ꯫ ꯑꯜꯂꯥꯍꯅ ꯀꯨꯔꯥꯟꯗ ꯍꯥꯏꯔꯤ, "نحن أقرب إليه من حبل الوريد"꯫ ꯑꯣ ꯕꯟꯗꯥ, ꯅꯪꯒꯤ ꯉꯛꯁꯝꯒꯤ ꯁꯤꯡꯂꯤ ꯁꯤꯡꯖꯥꯎꯗꯣ, ꯑꯗꯨꯗ ꯍꯦꯟꯅ ꯑꯜꯂꯥꯍ ꯑꯩ ꯅꯛꯁꯤꯜꯂꯛꯂꯦ ꯏꯆꯤꯟ-ꯏꯅꯥꯎꯁꯤꯡ꯫ ꯑꯗꯨꯗꯤ ꯑꯜꯂꯥꯍ ꯑꯩꯈꯣꯏꯒꯅꯤ ꯏꯆꯤꯟ-ꯏꯅꯥꯎꯁꯤꯡ, ꯑꯜꯂꯥꯍ ꯑꯩꯈꯣꯏ ꯃꯅꯥꯛꯇꯅꯤ꯫ ꯃꯇꯝ ꯑꯩꯈꯣꯏ ꯆꯠꯂꯤꯕ, ꯆꯥꯔꯤꯕ, ꯌꯦꯡꯕ, ꯀꯤꯔꯥꯃꯟ ꯀꯥꯇꯤꯕꯤꯟ ꯐꯝꯃꯤ ꯏꯆꯤꯟ-ꯏꯅꯥꯎꯁꯤꯡ꯫ ꯃꯍꯥꯛꯄꯨꯁꯨ ꯃꯒꯐꯤꯔꯠ ꯇꯧꯕ, ꯂꯣꯏꯅ ꯃꯍꯥꯛꯈꯣꯏꯒꯤ ꯑꯧꯂꯥꯗꯅꯤ꯫ ꯃꯣꯏꯅ ꯈꯤꯇꯪ ꯃꯦꯍꯅꯠ ꯇꯧꯕꯤꯔꯝꯕꯅ ꯉꯁꯤ ꯁꯤꯗꯤ ꯑꯩꯈꯣꯏ ꯐꯝꯕ ꯉꯝꯕꯅꯤ ꯏꯆꯤꯟ-ꯏꯅꯥꯎꯁꯤꯡ꯫ ꯃꯣꯏꯅ ꯈꯤꯇꯪ ꯃꯦꯍꯅꯠ ꯇꯧꯕꯤꯔꯝꯕꯅ ꯉꯁꯤ ꯑꯩꯈꯣꯏ ꯈꯗꯥꯡꯗ ꯀꯣꯏ ꯍꯥꯞꯄ ꯉꯝꯕꯅꯤ꯫ ꯑꯜꯂꯥꯍꯁꯨ ꯃꯣꯏꯗꯃꯛꯇ ꯗꯨꯋꯥ ꯇꯧꯁꯤ꯫ ꯑꯍꯜ ꯂꯃꯟ ꯑꯅꯥ ꯑꯌꯦꯛ ꯃꯌꯥꯝ ꯂꯩ, ꯑꯗꯨꯒꯤꯗꯃꯛꯇ ꯗꯨꯋꯥ ꯇꯧꯁꯤ꯫ ꯎꯝꯃꯠꯀꯤꯗꯃꯛꯇ ꯇꯧꯁꯤ, ꯑꯗꯨ ꯄꯨꯔꯥ ꯗꯨꯅꯤꯌꯥꯒꯤꯗꯃꯛꯇ ꯇꯧꯁꯤ, ꯑꯗꯨꯒ ꯄꯨꯔꯥ ꯗꯦꯁꯀꯤꯗꯃꯛꯇ, ꯄꯨꯔꯥ ꯁ꯭ꯇꯦꯠꯀꯤꯗꯃꯛꯇ, ꯄꯨꯔꯥ ꯗꯤꯁꯇ꯭ꯔꯤꯛꯇꯗ ꯑꯩꯈꯣꯏ ꯄꯨꯝꯅꯃꯛ ꯑꯃꯠꯇ ꯑꯣꯏꯅ ꯏꯁꯂꯥꯝꯒꯤ ꯑꯐꯕ ꯐꯖꯕꯗꯣ, ꯁꯥꯟꯇꯤ, ꯃꯨꯍꯕꯕꯠꯇꯨ ꯍꯥꯏꯔꯤꯕ ꯃꯤꯑꯣꯏꯕꯗ ꯎꯠꯁꯤ ꯏꯆꯤꯟ-ꯏꯅꯥꯎꯁꯤꯡ꯫ ꯑꯗꯨ ꯏꯟꯁꯥ ꯑꯜꯂꯥꯍ ꯂꯣꯏꯅ ꯁꯥꯟꯇꯤ ꯑꯣꯏꯗꯣꯏꯅꯤ꯫ ꯑꯜꯂꯥꯍ ꯔꯕꯨꯜ ꯑꯥꯂꯃꯤꯟꯅ ꯈꯪꯗꯕ ꯑꯩꯅ ꯖꯣꯏ ꯏꯄꯥ ꯏꯆꯥ ꯑꯍꯜ ꯂꯃꯟ ꯄꯨꯝꯅꯃꯛꯇ ꯍꯥꯏꯖꯔꯁꯤ꯫ ꯑꯩ ꯈꯪꯉꯦ ꯅꯠꯇꯦ ꯏꯆꯤꯟ-ꯏꯅꯥꯎꯁꯤꯡ, ꯑꯩ ꯑꯃꯜ ꯇꯧ ꯌꯥꯗꯦ, ꯇꯧꯃꯤꯟꯅꯁꯦ ꯍꯥꯏꯅ ꯍꯥꯏꯔꯤꯕ ꯄꯨꯝꯅꯃꯛꯇ ꯑꯜꯂꯥꯍ ꯔꯕꯨꯜ ꯑꯩꯕꯨ ꯍꯥꯟꯅ ꯑꯃꯜ ꯇꯧꯕꯒꯤ ꯇꯧꯐꯤꯛ ꯄꯤꯔꯁꯅꯨ꯫ ꯑꯗꯨꯒꯤ ꯃꯇꯨꯡ ꯏꯆꯤꯟ-ꯏꯅꯥꯎ ꯄꯨꯝꯅꯃꯛꯄꯨꯁꯨ ꯑꯁꯤꯗ ꯑꯃꯜ ꯇꯧꯕ ꯑꯜꯂꯥꯍ ꯇꯧꯐꯤꯛ ꯄꯤꯔꯁꯅꯨ꯫ وآخر دعوانا الحمد لله رب۔ اللهم صل على سيدنا محمد وعلى آل سيدنا ومولانا محمد. اللهم صل على سيدنا ومولانا محمد وعلى آل سيدنا ومولانا محمد. أستغفر الله۔ ꯀꯟꯅ ꯍꯥꯏꯌꯨ꯫ أستغفر الله ربي من كل ذنب وأتوب إليه. أستغفر الله ربي من كل ذنب وأتوب إليه. أستغفر الله ربي من كل ذنب وأتوب إليه. كلمة لا إله إلا الله محمد رسول الله. أشهد أن لا إله إلا الله وأشهد أن محمدا عبده ورسوله. الحمد لله. السلام عليكم.